ꯍꯖꯔꯠ ꯎꯃꯔ ꯕꯤꯟ ꯈꯠꯇꯥꯕ ꯔꯖꯤꯌꯜꯂꯥꯍꯨ ꯇꯥꯂꯥ ꯑꯟꯍꯨꯒꯤ ꯈ꯭ꯋꯥꯏꯗꯒꯤ ꯆꯥꯎꯕ ꯄꯥꯟꯗꯝ ꯑꯃꯅ ꯀꯔꯤꯅꯣ ꯍꯥꯏꯕ ꯃꯇꯝꯗ, ꯃꯤꯁꯔ ꯍꯥꯏꯔꯤꯕ ꯂꯝ ꯑꯁꯤ ꯐꯇꯥ ꯇꯧꯕꯁꯤ ꯈ꯭ꯋꯥꯏꯗꯒꯤ ꯑꯆꯧꯕ ꯃꯥꯒꯤ ꯃꯤꯁꯟ ꯑꯃ ꯑꯣꯏꯔꯝꯃꯦ꯫ ꯑꯗꯨꯒꯤ ꯁꯤꯗꯒꯤ ꯆꯍꯤ 3ꯃꯨꯛꯀꯤ ꯃꯃꯥꯡꯗ ꯍꯖꯔꯠ ꯎꯃꯔ ꯕꯤꯟ ꯈꯠꯇꯥꯕ ꯔꯖꯤꯌꯜꯂꯥꯍꯨ ꯇꯥꯂꯥ ꯑꯟꯍꯨꯅ ꯍꯖꯔꯠ ꯈꯥꯂꯤꯗ ꯕꯤꯟ ꯋꯂꯤꯗ ꯁꯩꯐꯨꯜꯂꯥ ꯑꯜꯂꯥꯍꯒꯤ ꯊꯥꯡ ꯍꯥꯏꯔꯤꯕ ꯁꯍꯥꯕꯥ ꯑꯁꯤ ꯑꯥꯔꯃꯤꯒꯤ ꯐꯣꯔꯁꯇꯒꯤ, ꯍꯥꯏꯕꯗꯤ ꯂꯥꯟꯃꯤꯒꯤ ꯐꯣꯔꯁꯇꯒꯤ ꯂꯧꯊꯣꯛꯑꯒ ꯃꯍꯥꯛ ꯑꯗꯨ ꯄꯣꯊꯥꯍꯜꯂꯝꯃꯤ꯫ ꯃꯗꯨꯗ ꯍꯖꯔꯠ ꯈꯥꯂꯤꯗ ꯕꯤꯟ ꯋꯂꯤꯗ ꯔꯖꯤꯌꯜꯂꯥꯍꯨ ꯇꯥꯂꯥ ꯑꯟꯍꯨ ꯑꯆꯧꯕ ꯁꯍꯥꯕꯥ ꯑꯃꯅꯤ꯫ ꯃꯍꯥꯛ ꯑꯁꯤꯅ ꯃꯍꯥꯛꯀꯤ ꯂꯝ, ꯃꯍꯥꯛꯀꯤ ꯑꯗꯨꯒꯨꯝꯂꯕ ꯃꯐꯝ ꯑꯁꯤ ꯂꯧꯊꯣꯛꯑꯕꯒꯤ ꯃꯇꯨꯡꯗ ꯃꯍꯥꯛꯅ ꯃꯥꯒꯤ ꯃꯌꯨꯝ ꯆꯠꯂꯒ ꯆꯍꯤ ꯃꯇꯝ ꯃꯥꯡꯍꯜꯂꯝꯗꯦ꯫ ꯃꯥꯅ ꯀꯨꯔꯥꯟꯒꯤ ꯇꯐꯁꯤꯔ ꯑꯃꯁꯨꯡ ꯀꯨꯔꯥꯟꯒꯤ ꯁꯃꯖꯇꯨ ꯐꯖꯅ ꯍꯣꯠꯅꯔꯝꯃꯤ꯫ ꯑꯗꯨꯕꯨ ꯃꯥꯒꯤ ꯃꯌꯨꯝ ꯑꯗꯨꯗ ꯅꯥꯕ ꯑꯗꯨꯃꯛ ꯍꯦꯟꯒꯠꯂꯝꯃꯤ꯫ ꯀꯔꯤꯒꯨꯝꯕ ꯑꯅꯥꯕ ꯑꯃ ꯁꯟꯗꯣꯛꯄꯒꯤ ꯃꯔꯝꯗꯒꯤ ꯑꯗꯨꯒꯤ ꯑꯅꯥꯕꯗꯨꯅ ꯃꯥꯒꯤ ꯍꯛꯆꯥꯡꯒꯤ ꯄꯥꯔꯠ ꯈꯨꯗꯤꯡꯃꯛꯁꯤꯡ, ꯌꯥ ꯇꯛꯀꯤ ꯃꯥꯒꯤ ꯑꯧꯂꯥꯗ ꯑꯄꯨꯝꯕ ꯂꯣꯏꯅ ꯁꯤꯔꯝꯃꯤ꯫ ꯁꯤꯋꯥꯏ ꯃꯆꯥꯅꯨꯄꯥ ꯑꯍꯨꯝꯗꯒꯤ ꯍꯦꯟꯅ ꯍꯤꯡꯂꯝꯗꯦ꯫ ꯂꯣꯏꯅ ꯇꯨꯝꯅ ꯁꯤꯈꯤꯔꯝꯃꯤ꯫ ꯑꯗꯨꯒꯤ ꯃꯇꯨꯡꯗ ꯈꯥꯂꯤꯗ ꯕꯤꯟ ꯋꯂꯤꯗ ꯔꯖꯤꯌꯜꯂꯥꯍꯨ ꯇꯥꯂꯥ ꯑꯟꯍꯨ ꯃꯐꯝ ꯑꯗꯨꯗ ꯃꯍꯥꯛ ꯑꯅꯥꯕ ꯑꯃꯒ ꯂꯣꯏꯅꯔꯒ, ꯑꯅꯥꯕ ꯃꯁꯥꯒꯤ ꯍꯛꯆꯥꯡꯒꯤ ꯄꯥꯔꯠꯁꯤꯡ ꯑꯁꯤ ꯈꯖꯤꯛ ꯑꯃꯐꯥꯎꯕ ꯍꯥꯡꯉꯝꯗꯦ꯫ ꯊꯥꯡꯒꯤ ꯑꯃꯁꯨꯡ ꯅꯦꯖꯥꯒꯤ ꯄꯥꯔꯠ ꯑꯁꯤ ꯖꯪ ꯆꯠꯄ ꯃꯇꯝꯗ, ꯂꯥꯟ ꯆꯠꯄ ꯃꯇꯝꯗ ꯊꯦꯡꯈꯤꯗꯕ ꯑꯃꯁꯨꯡ ꯁꯣꯛꯈꯤꯗꯕ ꯃꯐꯝ ꯑꯃꯠꯇ ꯌꯥꯎꯔꯝꯗꯦ꯫ ꯃꯍꯥꯛꯀꯤꯅ ꯃꯧꯠꯀꯤ ꯑꯅꯥꯕ ꯑꯗꯨꯒꯨꯝꯂꯕ ꯂꯩꯔꯝ ꯗꯨꯅꯤꯌꯥꯗꯒꯤ ꯍꯜꯂꯝꯗꯥꯏꯒꯤ ꯃꯤꯀꯨꯞꯀꯤ ꯑꯅꯥꯕꯗꯨ ꯑꯣꯏꯔꯛꯄ ꯃꯇꯝꯗ ꯃꯛꯀꯥꯒꯤ ꯃꯤꯑꯣꯏ ꯄꯨꯝꯅꯃꯛ, ꯃꯗꯤꯅꯥꯒꯤ ꯃꯤꯑꯣꯏ ꯄꯨꯝꯅꯃꯛ ꯃꯍꯥꯛꯄꯨ ꯃꯨꯂꯥꯀꯥꯠ ꯇꯧꯕ, ꯃꯍꯥꯛꯀ ꯎꯅꯕ, ꯖꯤꯌꯥꯔꯠ ꯇꯧꯕ ꯂꯥꯛꯂꯝꯃꯤ꯫ ꯃꯤꯑꯣꯏ ꯄꯨꯝꯅꯃꯛꯁꯤꯡ ꯑꯗꯨ ꯃꯅꯨꯡꯗꯒꯤ ꯃꯤ ꯑꯃ ꯌꯥꯎꯔꯝꯃꯤ, ꯃꯤ ꯑꯃ ꯃꯥꯒꯤ ꯌꯥꯝ ꯀ꯭ꯂꯣꯁ ꯐ꯭ꯔꯦꯟ ꯑꯣꯏꯕ ꯃꯔꯨꯞ ꯑꯃ ꯌꯥꯎꯔꯝꯃꯤ꯫ ꯃꯍꯥꯛ ꯑꯗꯨꯗ ꯃꯥꯅ ꯍꯖꯔꯠ ꯈꯥꯂꯤꯗ ꯕꯤꯟ ꯋꯂꯤꯗꯅ ꯍꯥꯏꯔꯝꯃꯤ, ꯀꯔꯤ ꯍꯥꯏꯅ, "ꯗꯣꯁ, ꯌꯦꯡꯉꯨ ꯃꯔꯨꯞ, ꯑꯩꯒꯤ ꯍꯛꯆꯥꯡꯒꯤ ꯖꯤꯁꯝ ꯑꯁꯦ ꯂꯣꯏꯅꯃꯛ ꯌꯦꯡꯕꯤꯌꯨ, ꯄꯥꯔꯠ ꯈꯨꯗꯤꯡꯃꯛꯁꯤꯡꯁꯤ ꯑꯗꯨꯒꯨꯝꯂꯕ ꯂꯥꯟꯗ ꯆꯠꯄꯒꯤ ꯂꯥꯟꯒꯤ ꯊꯥꯡꯒꯤ ꯃꯃꯤ ꯑꯃꯁꯨꯡ ꯌꯣꯠ ꯑꯗꯨ ꯂꯦꯡꯉꯛꯄꯒꯤ ꯃꯃꯤ ꯇꯥꯗꯕ ꯂꯩꯕ꯭ꯔꯥ ꯌꯦꯡꯉꯨ꯫ ꯑꯩꯅ ꯂꯥꯟꯕꯨꯡ ꯈꯨꯗꯤꯡꯃꯛꯇ ꯑꯜꯂꯥꯍꯗ ꯗꯨꯋꯥ ꯇꯧꯕꯅꯤ, ꯌꯥ ꯑꯜꯂꯥꯍ, ꯑꯩꯕꯨ ꯃꯐꯝ ꯑꯗꯨꯗ ꯁꯍꯤꯗ ꯑꯣꯏꯍꯟꯕꯤꯌꯨ, ꯑꯩꯕꯨ ꯑꯣꯏꯍꯟꯕꯤꯌꯨ ꯍꯥꯏꯅ, ꯂꯦꯀꯤꯟ ꯑꯩ ꯁꯍꯤꯗ ꯑꯣꯏꯕ ꯉꯝꯈꯤꯗꯦ꯫ ꯑꯗꯨꯕꯨ ꯉꯁꯤꯗꯤ ꯏꯀꯥꯏ ꯃꯐꯝ ꯑꯁꯤꯗ ꯁꯤꯔꯒ ꯑꯗꯨꯝ ꯇꯥꯔꯒ ꯂꯩꯔꯗꯕ꯭ꯔꯥ?" ꯍꯥꯏꯅ ꯃꯥꯒꯤ ꯊꯃꯣꯏꯗ ꯈꯜꯂꯒ ꯍꯥꯏꯔꯝꯃꯤ꯫ ꯃꯇꯝ ꯑꯗꯨꯗ ꯃꯥꯒꯤ ꯃꯔꯨꯞ ꯑꯃꯁꯨꯡ ꯃꯥꯒꯤ ꯚꯥꯏ ꯑꯗꯨꯅ ꯃꯉꯣꯟꯗ ꯍꯥꯏꯔꯛꯏ ꯀꯔꯤ ꯍꯥꯏꯅ, "ꯑꯦ ꯈꯥꯂꯤꯗ ꯕꯤꯟ ꯋꯂꯤꯗ, ꯅꯪ ꯀꯔꯤꯒꯤꯅꯣ ꯀꯥꯎꯊꯣꯛꯂꯤꯕ? ꯅꯍꯥꯛꯀꯤ ꯅꯃꯤꯡꯁꯤ ꯀꯅꯥꯅ ꯄꯤꯕꯅꯣ? ꯑꯩꯈꯣꯏꯒꯤ ꯑꯆꯥꯟꯕ ꯍꯕꯤꯕ ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯅꯍꯥꯛꯀꯤ ꯅꯃꯤꯡꯁꯤ ꯁꯩꯐꯨꯜꯂꯥ, ꯑꯜꯂꯥꯍꯒꯤ ꯊꯥꯡ ꯍꯥꯏꯅ ꯅꯪꯒꯤ ꯅꯃꯤꯡ ꯂꯀꯕ ꯄꯤꯔꯤꯕꯅꯤ꯫ ꯑꯜꯂꯥꯍꯒꯤ ꯊꯥꯡ ꯍꯥꯏꯅ ꯍꯥꯏꯅ ꯅꯪꯒꯤ ꯃꯨꯍꯝꯃꯗꯅ ꯂꯀꯕ ꯄꯤꯔꯕꯒꯤ ꯃꯇꯨꯡꯗ ꯅꯍꯥꯛ ꯁꯍꯤꯗ ꯑꯣꯏꯕ ꯑꯃꯁꯨꯡ ꯖꯪꯒꯤ ꯃꯐꯝꯗ ꯂꯥꯟꯕꯨꯡ ꯃꯅꯨꯡ ꯆꯪꯕ ꯃꯇꯝꯗ ꯀꯅꯥꯒꯨꯝꯕ ꯃꯤ ꯑꯃꯐꯥꯎꯅ ꯅꯪꯕꯨ ꯍꯥꯠꯄ ꯑꯃꯁꯨꯡ ꯀꯇꯜ ꯇꯧꯕ ꯉꯝꯃꯣꯏ, ꯁꯍꯤꯗ ꯑꯣꯏꯍꯟꯕ ꯉꯝꯃꯣꯏ ꯍꯥꯏꯕꯁꯦ ꯃꯐꯝꯗꯨꯃꯛꯇꯗ ꯀꯟꯐꯥꯔꯝ ꯑꯣꯏꯈ꯭ꯔꯕꯅꯤ ꯍꯥꯏꯅ ꯃꯥꯅ ꯍꯥꯏꯕ ꯃꯇꯝꯗ ꯈꯥꯂꯤꯗ ꯕꯤꯟ ꯋꯂꯤꯗ ꯑꯁꯤ ꯃꯐꯝ ꯑꯗꯨ ꯃꯥ ꯊꯃꯣꯏꯗꯨ ꯈꯤꯇꯪ ꯇꯁꯜꯂꯤ ꯑꯣꯏꯔꯝꯃꯤ꯫ ꯑꯁꯨꯝ ꯇꯧꯗꯅ ꯈꯥꯂꯤꯗ ꯕꯤꯟ ꯋꯂꯤꯗ ꯔꯖꯤꯌꯜꯂꯥꯍꯨ ꯇꯥꯂꯥ ꯑꯟꯍꯨ ꯃꯇꯝ ꯈꯔꯒꯤ ꯃꯇꯨꯡꯗ ꯃꯥ ꯂꯩꯈꯤꯔꯝꯗꯦ꯫ ꯃꯍꯥꯛꯅ ꯂꯩꯈꯤꯗꯕ ꯃꯇꯝꯗ ꯃꯍꯥꯛꯀꯤ ꯃꯥꯜꯁꯤꯡ ꯑꯗꯨꯒꯤ ꯃꯅꯨꯡꯗꯒꯤ ꯁꯨꯞꯅꯒꯤ ꯄꯣꯠꯂꯝ ꯈꯔ ꯈꯛꯇꯪ ꯊꯥꯗꯣꯛꯑꯝꯃꯤ꯫ ꯃꯥꯒꯤ ꯁꯒꯣꯜ ꯑꯃ ꯑꯃꯁꯨꯡ ꯃꯍꯥꯛꯀꯤ ꯊꯥꯡ ꯑꯃ, ꯑꯗꯨꯒ ꯄꯣꯠꯂꯝ ꯈꯔ ꯈꯖꯤꯛꯇꯪ꯫ ꯃꯗꯨꯒꯤꯗꯨ ꯃꯥꯅ ꯋꯥꯁꯤꯌꯠ ꯇꯧꯔꯒ ꯏꯔꯝꯃꯤ ꯀꯔꯤꯅ, "ꯑꯩꯒꯤ ꯃꯥꯜ ꯈꯨꯗꯤꯡꯃꯛꯁꯤꯡ ꯑꯁꯤ ꯑꯗꯨꯒꯨꯝꯂꯕ ꯑꯩꯈꯣꯏꯒꯤ ꯈꯂꯤꯐꯥ ꯎꯃꯔ ꯕꯤꯟ ꯈꯠꯇꯥꯕ ꯔꯖꯤꯌꯜꯂꯥꯍꯨ ꯇꯥꯂꯥ ꯑꯟꯍꯨꯗ ꯄꯤꯒꯗꯕꯅꯤ, ꯑꯗꯨꯒ ꯃꯍꯥꯛꯅ ꯏꯟꯁꯥꯐꯀꯤ ꯁꯥꯠꯇ ꯑꯩꯒꯤ ꯑꯧꯂꯥꯗ ꯈꯨꯗꯤꯡꯃꯛ ꯇꯦꯟꯊꯣꯛꯍꯟꯒꯗꯕꯅꯤ" ꯍꯥꯏꯅ ꯃꯍꯥꯛꯅ ꯃꯥ ꯏꯔꯝꯃꯒ ꯊꯝꯃꯝꯃꯤ꯫ ꯇꯣ ꯃꯍꯥꯛ ꯂꯩꯈꯤꯗ꯭ꯔꯕ ꯃꯇꯨꯡꯗ ꯃꯗꯤꯅꯥꯒꯤ ꯃꯤꯑꯣꯏ ꯄꯨꯝꯅꯃꯛꯁꯤꯡ ꯑꯁꯤꯅ ꯄꯥꯎ ꯇꯥꯕ ꯃꯇꯝꯗ ꯑꯣꯛ ꯈꯣꯡꯅ ꯀꯞꯂꯝꯃꯤ꯫ ꯃꯛꯀꯥ ꯋꯥꯂꯥꯒꯤ ꯃꯤꯑꯣꯏ ꯄꯨꯝꯅꯃꯛꯅ ꯀꯞꯄ ꯃꯇꯝꯗ ꯍꯖꯔꯠ ꯎꯃꯔ ꯕꯤꯟ ꯈꯠꯇꯥꯕ ꯔꯖꯤꯌꯜꯂꯥꯍꯨ ꯇꯥꯂꯥ ꯑꯟꯍꯨ ꯑꯗꯨꯅ ꯃꯗꯨ ꯃꯌꯨꯝꯗꯒꯤ ꯊꯣꯛꯂꯛꯄ ꯃꯇꯝꯗ ꯃꯛꯀꯥ ꯃꯗꯤꯅꯥ ꯋꯥꯂꯥꯁꯤꯡ ꯑꯁꯤꯅ ꯃꯈꯣꯟ ꯍꯧꯔ ꯍꯧꯔꯒ ꯀꯟꯅ ꯀꯞꯂꯤꯕ ꯑꯁꯤ ꯀꯔꯤꯒꯤꯅꯣ ꯍꯥꯏꯅ ꯍꯖꯔꯠ ꯎꯃꯔ ꯕꯤꯟ ꯈꯠꯇꯥꯕ ꯑꯗꯨꯅ ꯍꯪꯕ ꯃꯇꯝꯗ ꯃꯍꯥꯛꯅ ꯍꯥꯏꯔꯛꯏ ꯀꯔꯤꯅꯣ, ꯃꯌꯥꯝꯁꯤꯡ ꯑꯗꯨꯅ ꯑꯩꯈꯣꯏꯒꯤ ꯑꯆꯧꯕ ꯀꯃꯥꯟꯗꯔ, ꯑꯆꯧꯕ ꯈꯥꯂꯤꯗ ꯕꯤꯟ ꯋꯂꯤꯗ ꯑꯗꯣ ꯑꯩꯈꯣꯏꯒꯤ ꯏꯔꯛꯇꯒꯤ ꯉꯁꯤ ꯂꯩꯇ꯭ꯔꯦ, ꯃꯍꯥꯛ ꯑꯜꯂꯥꯍꯒꯤ ꯃꯅꯥꯛꯇ ꯍꯟꯈ꯭ꯔꯦ ꯍꯥꯏꯅ ꯍꯥꯏꯕ ꯃꯇꯝꯗ, ꯃꯇꯝ ꯑꯗꯨꯗ ꯎꯃꯔ ꯕꯤꯟ ꯈꯠꯇꯥꯕꯅ ꯃꯌꯥꯝ ꯄꯨꯝꯅꯃꯛꯇ ꯑꯦꯂꯥꯟ ꯇꯧꯊꯣꯛꯑꯒ ꯃꯥꯅ ꯍꯨꯀꯨꯝ ꯖꯥꯔꯤ ꯇꯧꯔꯤꯕꯅꯤ, ꯑꯩꯈꯣꯏꯒꯤ ꯃꯗꯤꯅꯥꯒꯤ ꯃꯅꯨꯡꯗꯒꯤ ꯀꯅꯥꯒꯨꯝꯕ ꯃꯤ ꯑꯃ ꯁꯤꯕ ꯃꯇꯝꯗ ꯀꯅꯥꯒꯨꯝꯕ ꯃꯤ ꯑꯃꯐꯥꯎꯕ ꯃꯈꯣꯟ ꯊꯣꯛꯅ ꯂꯥꯎꯔꯒ ꯀꯞꯄ ꯌꯥꯔꯣꯏ ꯍꯥꯏꯅ ꯃꯥꯅ ꯍꯨꯀꯨꯝ ꯖꯥꯔꯤ ꯇꯧꯔꯤꯕꯅꯤ, ꯑꯊꯤꯡꯕ ꯊꯝꯃꯤꯕꯅꯤ꯫ ꯂꯦꯀꯤꯟ ꯍꯖꯔꯠ ꯈꯥꯂꯤꯗ ꯕꯤꯟ ꯋꯂꯤꯗ ꯂꯩꯈꯤꯗꯕ ꯃꯇꯝꯗ ꯃꯌꯥꯝ ꯃꯛꯀꯥ ꯃꯗꯤꯅꯥ ꯋꯥꯂꯥꯁꯤꯡ ꯑꯗꯨꯅ ꯀꯟꯅ ꯃꯄꯤ ꯇꯥꯔꯒ ꯃꯈꯣꯟ ꯊꯣꯛꯅ ꯀꯞꯄ ꯃꯇꯝꯗ ꯍꯖꯔꯠ ꯎꯃꯔ ꯕꯤꯟ ꯈꯠꯇꯥꯕꯅ ꯃꯍꯥꯛꯀꯤ ꯍꯨꯀꯨꯝ ꯑꯗꯨꯒꯤ ꯏꯈꯇꯤꯂꯥꯞꯇ ꯃꯍꯥꯛꯅ ꯍꯥꯏꯔꯝꯃꯤ, "ꯎꯃꯔ, ꯍꯖꯔꯠ ꯈꯥꯂꯤꯗ ꯂꯩꯈꯤꯗꯕꯒꯤ ꯀꯞꯄ ꯑꯁꯦ ꯅꯈꯣꯏ ꯊꯤꯡꯒꯅꯨ, ꯀꯞꯁꯅꯨ" ꯍꯥꯏꯅ ꯍꯥꯏꯔꯒ ꯃꯥꯒꯤ ꯍꯨꯀꯨꯝ ꯑꯗꯨꯒꯤ ꯏꯈꯇꯤꯂꯥꯞꯇ ꯃꯍꯥꯛꯅ ꯃꯤ ꯈꯨꯗꯤꯡꯃꯛꯇ ꯑꯊꯤꯡꯕ ꯂꯩꯔꯝꯗꯦ꯫ ꯃꯍꯥꯛꯁꯨ ꯑꯗꯨꯛꯀꯤ ꯃꯇꯤꯛ ꯃꯩꯆꯥꯛ ꯑꯣꯏꯔꯝꯃꯤ꯫ ꯌꯍꯥ ꯇꯛ ꯀꯤ ꯃꯍꯥꯛꯁꯨ ꯑꯗꯨꯛꯀꯤ ꯃꯥꯒꯤ ꯄꯨꯟꯁꯤꯗ ꯑꯃꯨꯛ ꯐꯥꯎꯕ ꯍꯖꯔꯠ ꯈꯥꯂꯤꯗ ꯕꯤꯟ ꯋꯂꯤꯗ ꯀꯥꯎꯈꯤꯕ ꯂꯩꯇꯦ꯫ ꯍꯖꯔꯠ ꯈꯥꯂꯤꯗ ꯕꯤꯟ ꯋꯂꯤꯗ ꯔꯖꯤꯌꯜꯂꯥꯍꯨ ꯇꯥꯂꯥ ꯑꯟꯍꯨ ꯑꯆꯧꯕ ꯁꯍꯥꯕꯥ ꯑꯃꯅꯤ꯫ ꯏꯁꯂꯥꯝꯒꯤꯗꯃꯛꯇ ꯂꯥꯟꯕꯨꯡꯗ ꯃꯍꯥꯛ ꯌꯥꯎꯈꯤꯕ ꯃꯇꯝꯗ ꯑꯗꯨꯛꯀꯤ ꯃꯇꯤꯛ ꯃꯥꯏ ꯄꯥꯛꯄ, ꯃꯍꯥꯛ ꯌꯥꯎꯕꯗ ꯉꯝꯗꯕ ꯂꯥꯟꯕꯨꯡ ꯑꯃꯐꯥꯎ ꯌꯥꯎꯈꯤꯗꯕ ꯑꯆꯧꯕ ꯁꯍꯥꯕꯥ ꯑꯃꯅꯤ꯫ ꯕꯍꯔꯍꯥꯜ, ꯅꯣꯡꯃ ꯃꯛꯀꯥꯒꯤ ꯃꯤꯑꯣꯏ ꯄꯨꯝꯅꯃꯛꯁꯤꯡ ꯃꯗꯤꯅꯥꯗ ꯑꯗꯨꯝ ꯑꯆꯧꯕ ꯐꯪꯁꯟ ꯑꯃ ꯍꯖꯔꯠ ꯎꯃꯔ ꯕꯤꯟ ꯈꯠꯇꯥꯕꯅ ꯁꯤꯟꯕ ꯃꯇꯝꯗ ꯃꯗꯤꯅꯥꯒꯤ ꯑꯆꯧꯕ ꯑꯁꯥꯔ ꯀꯥꯡꯕꯨ, ꯁꯦꯔ ꯇꯧꯕ ꯑꯁꯥꯔ ꯇꯧꯕ ꯅꯨꯄꯥ ꯑꯃ ꯂꯥꯛꯏ꯫ ꯃꯇꯝ ꯑꯗꯨꯗ ꯍꯖꯔꯠ ꯎꯃꯔꯅ ꯍꯥꯏꯈꯤ, "ꯅꯪ ꯀꯔꯤꯒꯨꯝꯕ ꯑꯃ ꯐꯥꯎꯕ ꯍꯥꯏꯒꯅꯨ, ꯑꯩꯒꯤ ꯖꯦꯅꯔꯦꯜ ꯑꯗꯨꯒꯨꯝꯂꯕ ꯀꯃꯥꯟꯗꯔ ꯍꯖꯔꯠ ꯈꯥꯂꯤꯗ ꯕꯤꯟ ꯋꯥꯂꯤꯗꯀꯤ ꯃꯇꯥꯡꯗ ꯈꯛꯇ ꯅꯪ ꯐꯖꯕ ꯋꯥꯍꯩ ꯍꯥꯏꯌꯨ" ꯍꯥꯏꯅ ꯃꯍꯥꯛꯅ ꯃꯗꯨꯒꯤ ꯗꯤꯃꯥꯟꯗꯨꯈꯛ ꯇꯧꯔꯒ ꯃꯍꯥꯛꯅ ꯍꯖꯔꯠ ꯈꯥꯂꯤꯗ ꯕꯤꯟ ꯋꯥꯂꯤꯗꯀꯤ ꯃꯇꯥꯡꯗ ꯐꯖꯕ ꯋꯥꯍꯩ ꯈꯔ ꯑꯁꯥꯔ ꯑꯣꯏꯅ ꯄꯥꯔꯒ ꯁꯣꯜꯂꯒ ꯇꯥꯍꯟꯕ ꯃꯇꯝꯗ ꯍꯖꯔꯠ ꯎꯃꯔꯅ ꯍꯥꯏꯈꯤ, "ꯅꯪꯅ ꯁꯣꯜꯂꯤꯕ ꯑꯗꯨꯗꯤ ꯈꯔ ꯈꯖꯤꯛ ꯈꯛꯇꯅꯤ, ꯑꯩꯒꯤ ꯀꯃꯥꯟꯗꯔ ꯏꯁꯂꯥꯝꯒꯤ ꯁꯩꯐꯨꯜꯂꯥ ꯑꯗꯨꯒꯤ ꯃꯥꯒꯤ ꯑꯗꯨꯒꯤ ꯃꯒꯨꯟ ꯑꯗꯨ ꯌꯧꯅ ꯅꯪ ꯍꯥꯏꯕ ꯉꯝꯗꯦ" ꯍꯥꯏꯅ ꯃꯥꯅ ꯍꯥꯏꯈꯤ꯫ ꯍꯖꯔꯠ ꯎꯃꯔ ꯔꯖꯤꯌꯜꯂꯥꯍꯨ ꯇꯥꯂꯥ ꯑꯟꯍꯨꯅ ꯑꯗꯨꯒꯨꯝꯂꯕ ꯑꯁꯥꯔ ꯁꯣꯜꯂꯤꯕ ꯁꯍꯥꯕꯥ ꯅꯨꯄꯥ ꯑꯗꯨꯗ ꯑꯁꯨꯝꯅ ꯍꯥꯏꯈꯤ, "ꯅꯪꯅ ꯉꯁꯤ ꯇꯥꯔꯤꯐ ꯃꯇꯤꯛ ꯃꯒꯨꯟ ꯊꯥꯒꯠꯂꯤꯕ ꯑꯁꯦ ꯀꯃꯥꯟꯗꯔ ꯑꯗꯨꯒꯤ ꯃꯇꯤꯛ ꯃꯒꯨꯟ ꯈꯖꯤꯛ ꯐꯥꯎꯕ ꯑꯣꯏꯗꯦ" ꯍꯥꯏꯅ ꯍꯥꯏꯔꯝꯃꯤ꯫ ꯍꯖꯔꯠ ꯎꯃꯔꯅ ꯃꯄꯨꯟꯁꯤꯗ ꯍꯖꯔꯠ ꯈꯥꯂꯤꯗ ꯕꯤꯟ ꯋꯥꯂꯤꯗꯄꯨ ꯀꯥꯎꯈꯤꯕ ꯂꯩꯇꯦ꯫ ꯆꯂꯣ ꯆꯜꯇꯦ ꯁꯨꯔꯨ ꯀꯔꯇꯦ ꯈꯥꯂꯤꯗ ꯕꯤꯟ ꯋꯥꯂꯤꯗꯀꯤ ꯑꯗꯨꯒꯨꯝꯂꯕ ꯋꯥꯔꯤꯗꯣ꯫ ꯈꯥꯂꯤꯗ ꯕꯤꯟ ꯋꯥꯂꯤꯗꯀꯤ ꯉꯁꯤ ꯗꯨꯅꯤꯌꯥꯗ ꯃꯍꯥꯛꯄꯨ ꯑꯆꯧꯕ ꯀꯃꯥꯟꯗꯔ ꯑꯃꯒꯨꯝ, ꯑꯗꯨꯒꯨꯝꯕ ꯂꯨꯆꯤꯡꯕ ꯑꯃꯒꯨꯝ, ꯃꯀꯣꯛ ꯑꯃꯒꯨꯝ ꯃꯍꯥꯛꯀꯤ ꯃꯃꯤꯡ ꯂꯧꯅꯔꯤꯕ, ꯃꯍꯥꯛꯄꯨ ꯑꯗꯨꯒꯨꯝꯂꯕ ꯏꯁꯂꯥꯝꯒꯤ ꯑꯆꯧꯕ ꯂꯨꯆꯤꯡꯕ ꯑꯃꯅꯤ ꯍꯥꯏꯅ ꯐꯥꯎꯅꯔꯤꯕ ꯑꯁꯤꯒꯨꯝꯂꯕ ꯀꯔꯤꯒꯤꯗꯃꯛꯇꯅꯣ? ꯃꯍꯥꯛ ꯑꯁꯤ, ꯍꯂꯥꯡꯀꯤ ꯃꯍꯥꯛ ꯑꯁꯤ ꯃꯛꯀꯥꯗ ꯄꯣꯛꯄꯅꯤ꯫ ꯃꯛꯀꯥꯒꯤ ꯑꯗꯨꯒꯨꯝꯂꯕ ꯑꯆꯧꯕ ꯕꯅꯨ ꯃꯈꯖꯨꯝ ꯍꯥꯏꯔꯤꯕ ꯈꯥꯟꯗꯥꯟ ꯑꯁꯤꯒꯤ ꯑꯆꯧꯕ ꯑꯗꯨꯒꯨꯝꯂꯕ ꯃꯆꯥꯅꯤ꯫ ꯀꯔꯝꯕ ꯌꯍꯥ ꯇꯛꯀꯤ ꯅꯤꯡꯊꯧꯒꯤ ꯃꯍꯜꯗ ꯄꯣꯛꯄ ꯑꯗꯨꯒꯨꯝꯂꯕ ꯄꯩꯁꯥ ꯄꯥꯏꯕ, ꯃꯛꯀꯥꯒꯤ ꯈ꯭ꯋꯥꯏꯗꯒꯤ ꯄꯩꯁꯥ ꯄꯥꯏꯕ ꯑꯧꯂꯥꯗ ꯑꯃꯁꯨꯡ ꯃꯥꯒꯤ ꯈꯥꯟꯗꯥꯟꯒꯤ ꯃꯅꯨꯡꯗ ꯄꯣꯛꯄꯅꯤ꯫ ꯃꯍꯥꯛꯉꯣꯟꯗ ꯐꯖꯕ ꯒꯨꯜ ꯑꯃꯈꯛꯇꯪ, ꯐꯖꯕ ꯂꯝꯆꯠ ꯑꯃ, ꯐꯖꯕ ꯍꯨꯅꯔ ꯑꯃꯈꯛ ꯌꯥꯎꯏ꯫ ꯃꯗꯨꯒꯤꯗꯨꯒꯤ ꯖꯔꯤꯌꯥꯗꯒꯤ ꯃꯍꯥꯛ ꯇꯨꯡ ꯆꯠꯂꯒ ꯏꯁꯂꯥꯝꯒꯤ ꯑꯆꯧꯕ ꯂꯨꯆꯤꯡꯕ ꯑꯃ ꯑꯣꯏꯕ ꯃꯇꯝꯗ ꯃꯥꯏ ꯄꯥꯛꯈꯤꯕꯅꯤ꯫ ꯑꯗꯨ ꯃꯗꯨ ꯀꯔꯤꯅꯣ ꯍꯥꯏꯕ ꯃꯇꯝꯗ, ꯃꯛꯀꯥꯗ ꯑꯗꯨꯒꯨꯝꯂꯕ ꯔꯤꯂꯤꯖꯟ ꯃꯈꯜ ꯑꯍꯨꯝ ꯊꯣꯛꯂꯝꯃꯤ꯫ ꯑꯃꯅ ꯀꯔꯤ? ꯕꯅꯨ ꯍꯥꯁꯤꯝ ꯍꯥꯏꯕ ꯑꯃ꯫ ꯕꯅꯨ ꯍꯥꯁꯤꯝꯒꯤ ꯃꯊꯧꯅ ꯀꯔꯤꯅꯣ ꯍꯥꯏꯕ ꯃꯇꯝꯗ, ꯃꯛꯀꯥꯒꯤ ꯔꯤꯂꯤꯖꯟ ꯑꯁꯤꯕꯨ ꯉꯥꯛ ꯁꯦꯟꯕ ꯊꯝꯕ꯫ ꯑꯗꯨꯒ ꯕꯅꯨ ꯎꯃꯩꯌꯥ ꯍꯥꯏꯕ ꯑꯃꯒ, ꯕꯅꯨ ꯎꯃꯩꯌꯥꯒꯤ ꯃꯊꯧꯅ ꯀꯔꯤꯅꯣ ꯍꯥꯏꯕ ꯃꯇꯝꯗ, ꯃꯛꯀꯥꯗ ꯄꯩꯁꯥꯒꯤ ꯗꯔꯀꯥꯔ ꯑꯣꯏꯕ ꯈꯨꯗꯤꯡꯃꯛꯁꯤꯡ ꯑꯁꯤ ꯃꯈꯣꯏꯅ ꯂꯣꯏꯅ ꯀꯟꯇ꯭ꯔꯣꯜ ꯇꯧꯔꯝꯃꯦꯕ꯫ ꯑꯗꯨꯒ ꯕꯅꯨ ꯃꯈꯖꯨꯝ ꯍꯥꯏꯕ ꯑꯃꯒ, ꯕꯅꯨ ꯃꯈꯖꯨꯝꯒꯤ ꯄꯥꯁ ꯃꯅꯥꯛꯇꯅ ꯀꯩꯅꯣ ꯍꯥꯏꯕ ꯃꯇꯝꯗ, ꯃꯍꯥꯛ ꯑꯗꯨꯅ ꯃꯛꯀꯥ ꯑꯁꯤꯒꯤ ꯁꯦꯟꯅꯕꯒꯤ, ꯁꯣꯏꯈꯤꯗ꯭ꯔꯤꯉꯥꯏ ꯉꯥꯝꯈꯤꯗ꯭ꯔꯤꯉꯥꯏꯒꯤ ꯁꯦꯟꯅꯕꯒꯤ ꯊꯕꯛ ꯇꯧꯔꯝꯃꯤ꯫ ꯕꯅꯨ ꯃꯈꯖꯨꯝ ꯍꯥꯏꯔꯤꯕꯒꯤ ꯈꯥꯟꯗꯥꯟ ꯑꯗꯨꯒꯤ ꯃꯅꯨꯡꯗꯒꯤꯅꯤ ꯈꯥꯂꯤꯗ ꯕꯤꯟ ꯋꯥꯂꯤꯗ ꯄꯣꯛꯂꯤꯕ ꯑꯁꯤ꯫ ꯃꯈꯣꯏꯒꯤ ꯈꯥꯂꯤꯗ ꯕꯤꯟ ꯋꯥꯂꯤꯗ ꯄꯩꯁꯥ ꯌꯥꯝꯅ ꯄꯥꯏꯕ, ꯌꯍꯥ ꯇꯛꯀꯤ ꯃꯛꯀꯥꯒꯤ ꯑꯗꯨꯒꯨꯝꯂꯕ ꯄꯩꯁꯥꯒꯤ ꯈꯥꯏꯕꯒꯤ ꯗꯔꯀꯥꯔ ꯑꯃ ꯂꯥꯛꯄ ꯃꯇꯝꯗ, ꯄꯨꯔꯥ ꯃꯛꯀꯥ ꯋꯥꯂꯥꯅ ꯄꯤꯕ ꯄꯩꯁꯥꯁꯤꯡ ꯑꯗꯨ, ꯑꯗꯨꯗꯒꯤ ꯍꯦꯟꯅ ꯈꯥꯂꯤꯗ ꯕꯤꯟ ꯋꯥꯂꯤꯗꯀꯤ ꯃꯄꯥ ꯃꯇꯣꯝꯇꯅ ꯄꯤꯕ ꯉꯝꯕ ꯑꯗꯨꯒꯨꯝꯂꯕ ꯈꯥꯟꯗꯥꯟ ꯑꯃꯒꯤ ꯄꯩꯁꯥ ꯈ꯭ꯋꯥꯏꯗꯒꯤ ꯄꯥꯏꯕ ꯏꯃꯨꯡ ꯑꯃꯒꯤ ꯃꯆꯥꯅꯦꯕ ꯈꯥꯂꯤꯗ ꯕꯤꯟ ꯋꯥꯂꯤꯗ ꯍꯥꯏꯔꯤꯁꯤ꯫ ꯑꯗꯨ ꯃꯛꯀꯥꯒꯤ ꯁꯦꯟꯅꯕꯒꯤ ꯍꯨꯅꯔ ꯑꯁꯤ ꯃꯈꯣꯏꯗ ꯁꯧꯔꯝꯃꯤ꯫ ꯃꯈꯣꯏ ꯁꯒꯣꯜ ꯊꯧꯕꯒꯤ, ꯊꯥꯡ ꯇꯥ ꯂꯦꯡꯕꯒꯤ ꯁꯤꯒꯨꯝꯕ ꯍꯨꯅꯔꯁꯤ ꯃꯈꯣꯏ ꯑꯗꯨꯛꯀꯤ ꯃꯇꯤꯛ ꯇꯝꯃꯝꯃꯤ꯫ ꯑꯗꯣ ꯑꯁꯨꯝ ꯇꯧꯗꯅ ꯃꯈꯣꯏ ꯑꯁꯤ ꯍꯖꯔꯠ ꯈꯥꯂꯤꯗ ꯕꯤꯟ ꯋꯂꯤꯗ ꯔꯖꯤꯌꯜꯂꯥꯍꯨ ꯇꯥꯂꯥ ꯑꯟꯍꯨ ꯑꯁꯤ ꯏꯁꯂꯥꯝ, ꯑꯜꯂꯥꯍꯒꯤ ꯅꯕꯤꯅ ꯏꯁꯂꯥꯝ ꯁꯟꯗꯣꯔꯛꯇ꯭ꯔꯤꯉꯩꯒꯤ ꯃꯇꯝꯗ ꯃꯈꯣꯏꯁꯤ ꯕꯤꯖꯤꯅꯦꯁꯃꯦꯟ ꯃꯇꯝꯗꯨꯒꯤ ꯑꯐꯥꯎꯕ ꯑꯃꯅꯤ꯫ ꯃꯍꯥꯛ ꯑꯁꯤ ꯑꯗꯨꯒꯨꯝꯂꯕ ꯌꯃꯟꯗ ꯑꯃꯁꯨꯡ ꯔꯣꯝ ꯑꯝꯄꯥꯌꯔꯒꯨꯝꯕꯗ, ꯏꯔꯥꯛꯇ, ꯌꯃꯟꯗ ꯂꯣꯏ ꯃꯐꯝ ꯀꯌꯥ ꯀꯌꯥꯗ ꯕꯤꯖꯤꯅꯦꯁ ꯇꯧꯕꯒꯤ ꯃꯣꯏꯁꯤ ꯆꯠꯂꯝꯃꯤ꯫ ꯃꯇꯝ ꯑꯗꯨꯗ ꯍꯖꯔꯠ ꯈꯥꯂꯤꯗ ꯕꯤꯟ ꯋꯂꯤꯗ ꯔꯖꯤꯌꯜꯂꯥꯍꯨ ꯇꯥꯂꯥ ꯑꯟꯍꯨꯅ ꯑꯗꯨꯒꯨꯝꯂꯕ ꯀꯔꯤꯒꯨꯝꯕ ꯃꯐꯝ ꯑꯃꯗ ꯃꯥꯅ ꯕꯤꯖꯤꯅꯦꯁ ꯇꯧꯅꯤꯡꯉꯥꯏ ꯂꯂꯣꯟ ꯏꯇꯤꯛꯀꯤꯗꯃꯛꯇ ꯆꯠꯄ ꯃꯇꯝꯗ, ꯃꯐꯝ ꯑꯗꯨꯒꯤ ꯔꯣꯝ ꯍꯥꯏꯔꯤꯕ ꯃꯐꯝ ꯑꯗꯨꯗ ꯆꯠꯂꯒ ꯃꯥꯅ ꯕꯤꯖꯤꯅꯦꯁ ꯇꯧꯕ ꯃꯇꯝꯗ, ꯃꯐꯝ ꯑꯗꯨꯒꯤ ꯑꯆꯧ ꯑꯆꯧꯕ ꯕꯤꯜꯗꯤꯡ, ꯑꯆꯧ ꯑꯆꯧꯕ ꯄꯩꯁꯥ ꯄꯥꯏꯕ ꯑꯃꯁꯨꯡ ꯃꯇꯝ ꯑꯗꯨꯒꯤ ꯑꯆꯧꯕ ꯁꯨꯄꯔ ꯄꯥꯋꯔꯅꯦ ꯔꯣꯝ ꯑꯝꯄꯥꯌꯔ ꯍꯥꯏꯔꯤꯁꯤ꯫ ꯃꯐꯝ ꯑꯗꯨꯗ ꯃꯥꯅ ꯕꯤꯖꯤꯅꯦꯁ ꯇꯧꯅꯤ ꯆꯠꯄ ꯃꯇꯝꯗ ꯈꯥꯂꯤꯗ ꯕꯤꯟ ꯋꯂꯤꯗꯅ ꯃꯇꯝ ꯑꯗꯨꯗ ꯈꯜꯂꯤ, "ꯏꯁ, ꯀꯌꯥꯝ ꯐꯖꯈ꯭ꯔꯕ, ꯀꯌꯥꯝ ꯆꯥꯎꯈ꯭ꯔꯕ" ꯍꯥꯏꯅ꯫ ꯂꯦꯀꯤꯟ ꯑꯜꯂꯥꯍꯅ ꯇꯕꯥꯔꯛ ꯇꯥꯂꯥꯅ ꯃꯥꯒꯤ ꯃꯈꯨꯠꯇ ꯑꯗꯨꯒꯨꯝꯂꯕ ꯔꯣꯝ ꯑꯝꯄꯥꯌꯔ ꯃꯥꯅ ꯉꯁꯤ ꯕꯤꯖꯤꯅꯦꯁ ꯇꯧꯕ ꯆꯠꯂꯤꯕ ꯃꯐꯝ ꯑꯗꯣ ꯃꯥꯒꯤ ꯃꯈꯨꯠꯇ ꯑꯜꯂꯥꯍꯅ ꯐꯇꯥ ꯑꯣꯏꯍꯜꯂꯒ ꯑꯜꯂꯥꯍꯅ ꯃꯥꯒꯤ ꯀꯕꯖꯥꯗ ꯑꯃꯨꯛꯀ ꯃꯥꯒꯤ ꯃꯈꯨꯠꯇ ꯄꯤꯔꯛꯀꯗꯧꯕꯅꯤ ꯍꯥꯏꯕꯁꯤ ꯑꯗꯨꯒꯨꯝꯕ ꯈꯥꯂꯤꯗ ꯕꯤꯟ ꯋꯂꯤꯗꯅꯗꯤ ꯈꯪꯕ ꯅꯠꯇꯦꯕ꯫ ꯑꯁꯨꯝ ꯇꯧꯔꯒ ꯆꯠꯂꯦ, ꯃꯗꯨꯗ ꯆꯠꯈ꯭ꯔꯦ꯫ ꯑꯗꯨꯒ ꯃꯥꯅ ꯀꯔꯤꯒꯨꯝꯕ ꯗꯔꯀꯥꯔ ꯑꯃꯒꯤꯗꯃꯛꯇ ꯃꯥꯅ ꯕꯤꯖꯤꯅꯦꯁ ꯇꯧꯕ ꯆꯠꯈ꯭ꯔꯤꯉꯩꯒꯤ ꯃꯇꯝ ꯑꯗꯨꯗ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯃꯛꯀꯥꯗ ꯗꯤꯟꯒꯤ ꯑꯦꯂꯥꯟ ꯇꯧꯔꯛꯄ ꯃꯇꯝꯗ, ꯑꯜꯂꯥꯍꯒꯤ ꯅꯕꯤꯅ ꯀꯨꯔꯥꯟ ꯀꯔꯤꯝ ꯁꯣꯜꯂꯒ ꯇꯥꯕ ꯑꯃꯁꯨꯡ ꯗꯤꯟꯒꯤ ꯗꯥꯋꯠ ꯇꯧꯕ ꯃꯇꯝꯗ, ꯈꯥꯂꯤꯗ ꯕꯤꯟ ꯋꯂꯤꯗꯀꯤ ꯃꯄꯥ ꯋꯥꯂꯤꯗ ꯕꯤꯟ ꯃꯨꯒꯩꯔꯥ ꯑꯁꯤ ꯃꯇꯝ ꯑꯗꯨꯗ ꯌꯥꯝ ꯏꯟꯁꯄꯥꯌꯔ ꯑꯣꯏꯔꯒ, ꯍꯥꯏꯕꯗꯤ ꯌꯥꯝꯅ ꯃꯥꯒꯤ ꯊꯃꯣꯏꯗ ꯄꯥꯝꯕ ꯑꯃ ꯄꯣꯛꯂꯒ, ꯇꯨꯃꯤꯟ ꯇꯨꯃꯤꯟꯅ ꯆꯠꯂꯒ ꯑꯜꯂꯥꯍꯒꯤ ꯅꯕꯤꯅ ꯗꯤꯟꯒꯤ ꯗꯥꯋꯠ ꯇꯧꯕ, ꯀꯨꯔꯥꯟ ꯁꯣꯟꯕꯁꯤ ꯃꯥꯅ ꯇꯥꯔꯝꯃꯤ꯫ ꯃꯗꯨꯒꯤ ꯃꯑꯣꯡ ꯃꯇꯧ ꯑꯗꯨ ꯃꯛꯀꯥꯒꯤ ꯃꯤꯑꯣꯏꯁꯤꯡ ꯑꯗꯨꯅ ꯄꯥꯎ ꯇꯥꯕ ꯃꯇꯝꯗ, ꯃꯌꯥꯝꯁꯤꯡ ꯑꯗꯨꯅ ꯄꯥꯎ ꯁꯟꯗꯣꯛꯑꯦ, ꯋꯥꯂꯤꯗ ꯕꯤꯟ ꯃꯨꯒꯩꯔꯥ ꯑꯁꯤ ꯏꯁꯂꯥꯝꯗ ꯑꯦꯇ꯭ꯔꯦꯛ ꯑꯣꯏꯔꯦ ꯑꯃꯁꯨꯡ ꯏꯁꯂꯥꯝ ꯄꯨꯔꯛꯈ꯭ꯔꯦ, ꯏꯁꯂꯥꯝ ꯄꯨꯔꯛꯑꯅꯤ ꯍꯥꯏꯕ ꯅꯕꯤꯒꯤ ꯃꯇꯨꯡ ꯏꯟꯈ꯭ꯔꯕ ꯃꯥꯜꯂꯦ ꯍꯥꯏꯅ ꯍꯥꯏꯔꯒ ꯃꯌꯥꯝ ꯄꯨꯝꯅꯃꯛꯅ ꯄꯥꯎ ꯁꯟꯗꯣꯛꯄ ꯃꯇꯝꯗ, ꯑꯗꯨꯒꯨꯝꯂꯕ ꯈꯥꯂꯤꯗ ꯕꯤꯟ ꯃꯨꯒꯩꯔꯥ ꯑꯁꯤꯅ, ꯋꯥꯂꯤꯗ ꯕꯤꯟ ꯃꯨꯒꯩꯔꯥ, ꯈꯥꯂꯤꯗ ꯕꯤꯟ ꯋꯥꯂꯤꯗꯀꯤ ꯃꯄꯥꯅꯨꯄꯥ, ꯃꯄꯥ ꯋꯥꯂꯤꯗ ꯕꯤꯟ ꯃꯨꯒꯩꯔꯥ ꯑꯁꯤꯅ ꯃꯌꯥꯝꯁꯤꯡ ꯑꯗꯨꯒꯤ ꯑꯀꯤꯕ ꯑꯃꯁꯨꯡ ꯃꯗꯨꯒꯤ ꯃꯔꯝꯗꯒꯤ, ꯏꯖꯠ ꯑꯗꯨꯒꯤ ꯃꯔꯝꯗꯒꯤ ꯃꯍꯥꯛꯅ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯗ "ꯑꯩ ꯗꯤꯟ ꯏꯁꯂꯥꯝ ꯄꯨꯔꯛꯄ ꯅꯠꯇꯦ", ꯍꯟꯗꯛꯀꯤ ꯃꯥꯅ ꯁꯨꯃꯥꯏꯅ ꯕꯗꯅꯥꯝ ꯄꯤ꯫ ꯀꯌꯥꯝ ꯃꯥꯅ ꯑꯩꯈꯣꯏꯒꯤ ꯅꯕꯤ ꯃꯨꯍꯝꯃꯗꯅꯦ ꯍꯥꯏꯅ ꯗꯥꯋꯥ ꯇꯧꯔꯤꯕ ꯑꯁꯦ ꯊꯥꯏꯅꯒꯤ ꯃꯇꯝꯗ ꯖꯥꯗꯨ ꯇꯧꯕ ꯂꯩꯕ ꯃꯤꯑꯣꯏꯁꯤꯡ ꯑꯗꯣ ꯃꯗꯨꯒꯨꯝꯅ ꯖꯥꯗꯨ ꯇꯧꯕ ꯃꯤꯑꯣꯏꯅꯤ ꯍꯥꯏꯅ ꯃꯍꯥꯛ ꯑꯗꯨꯅ ꯃꯌꯥꯝ ꯄꯨꯝꯅꯃꯛꯇ ꯁꯟꯗꯣꯛꯂꯝꯃꯤ꯫ ꯃꯗꯨꯒꯤ ꯋꯥꯐꯝ ꯑꯗꯨꯅ ꯑꯜꯂꯥꯍꯒꯤ ꯅꯕꯤꯒꯤ ꯗꯤꯟ ꯑꯃꯁꯨꯡ ꯏꯁꯂꯥꯝꯗ ꯑꯗꯨꯛꯀꯤ ꯃꯇꯤꯛ ꯑꯋꯥꯕ ꯑꯃꯁꯨꯡ ꯌꯥꯝꯅ ꯑꯃꯥꯡꯕ ꯑꯣꯏꯔꯝꯃꯤ꯫ ꯌꯍꯥ ꯇꯛ ꯀꯤ ꯈꯨꯗ ꯑꯜꯂꯥꯍ ꯇꯕꯥꯔꯛ ꯇꯥꯂꯥꯅ ꯃꯗꯨꯒꯤ ꯃꯇꯥꯡꯗ ꯀꯨꯔꯥꯟ ꯃꯖꯤꯗꯇ ꯊꯥꯔꯛꯂꯤꯕꯅꯦꯕ꯫ ꯑꯕꯨ ꯖꯍꯤꯜ ꯑꯗꯨꯅ, ꯍꯥꯏꯕꯗꯤ ꯋꯥꯂꯤꯗ ꯕꯤꯟ ꯃꯨꯒꯩꯔꯥ ꯑꯗꯨꯅ ꯍꯥꯏꯔꯤꯕ ꯃꯨꯍꯝꯃꯗ ꯑꯁꯤꯕꯨ ꯖꯥꯗꯨꯒꯔꯅꯤ ꯍꯥꯏꯔꯤꯕ ꯑꯁꯦ ꯃꯍꯥꯛ ꯁꯣꯏ ꯁꯣꯏꯗꯅ ꯖꯍꯅꯝꯒꯤ ꯊꯤꯀꯥꯅ ꯑꯜꯂꯥꯍꯅ ꯄꯤꯔꯗꯕꯅꯤ ꯍꯥꯏꯅ ꯑꯜꯂꯥꯍ ꯇꯕꯥꯔꯛ ꯇꯥꯂꯥꯅ ꯀꯨꯔꯥꯟ ꯃꯖꯤꯗ ꯑꯗꯨꯝꯕ ꯁꯨꯔꯥ ꯊꯥꯔꯛꯂꯤꯕꯅꯤ꯫ ꯑꯜꯂꯥꯍꯒꯤ ꯅꯕꯤ ꯃꯐꯝ ꯑꯁꯤꯗ ꯗꯤꯟꯒꯤ ꯗꯥꯋꯠ ꯇꯧꯔꯒ ꯂꯩꯕ ꯃꯇꯝꯗ ꯌꯥꯝꯅ ꯃꯨꯁꯀꯤꯜ꯫ ꯃꯇꯝ ꯑꯗꯨꯗ ꯈꯥꯂꯤꯗ ꯕꯤꯟ ꯋꯥꯂꯤꯗ ꯃꯛꯀꯥꯗ ꯂꯩꯇꯦ꯫ ꯀꯔꯤꯒꯨꯝꯕ ꯃꯔꯝ ꯑꯃꯒꯤꯗꯃꯛꯇ ꯃꯛꯀꯥꯒꯤ ꯋꯥꯡꯃꯗ ꯀꯗꯥꯏꯗꯅꯣꯃ ꯆꯠꯈꯤꯕꯒꯤ ꯇꯥꯟꯖꯥ ꯑꯣꯏꯕ꯫ ꯃꯇꯝ ꯑꯗꯨꯗ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝ ꯃꯛꯀꯥꯗ ꯗꯤꯟꯒꯤ ꯗꯥꯋꯠ ꯇꯧꯔꯛꯑꯕꯒꯤ ꯃꯇꯨꯡꯗ, ꯑꯗꯨꯒꯨꯝꯂꯕ ꯋꯥꯂꯤꯗ ꯕꯤꯟ ꯃꯨꯒꯩꯔꯥ, ꯈꯥꯂꯤꯗ ꯕꯤꯟ ꯋꯥꯂꯤꯗꯀꯤ ꯃꯄꯥꯁꯨ ꯃꯇꯝ ꯈꯔꯒꯤ ꯃꯇꯨꯡꯗ ꯑꯗꯨꯃꯛ ꯂꯩꯈꯤꯔꯝꯗ꯭ꯔꯦ, ꯁꯤꯈ꯭ꯔꯦ꯫ ꯑꯗꯨꯒ ꯑꯜꯂꯥꯍꯒꯤ ꯅꯕꯤ ꯗꯤꯟꯒꯤ ꯗꯥꯋꯠ ꯃꯛꯀꯥꯗ ꯇꯧꯕ ꯃꯇꯝꯗ ꯌꯥꯝꯅ ꯋꯥꯔꯛꯄ ꯑꯃꯁꯨꯡ ꯂꯩꯕ ꯉꯝꯃꯛꯇ꯭ꯔꯦꯕ, ꯑꯋꯥꯕ ꯄꯤꯔꯛꯄꯅ ꯃꯔꯝ ꯑꯣꯏꯔꯒ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝ ꯃꯗꯤꯅꯥꯒꯤ ꯃꯥꯏꯀꯩꯗ ꯍꯤꯖꯔꯠ ꯇꯧꯔꯝꯃꯤ꯫ ꯃꯗꯤꯅꯥꯒꯤ ꯃꯥꯏꯀꯩꯗ ꯍꯤꯖꯔꯠ ꯇꯧꯔꯕꯒꯤ ꯃꯇꯨꯡꯗ ꯈꯥꯂꯤꯗ ꯕꯤꯟ ꯋꯥꯂꯤꯗ ꯀꯔꯤꯒꯨꯝꯕ ꯗꯔꯀꯥꯔ ꯑꯃꯒꯤꯗꯃꯛꯇ ꯃꯛꯀꯥ ꯊꯥꯗꯣꯛꯂꯒ ꯕꯤꯖꯤꯅꯦꯁꯀꯤꯗꯃꯛꯇ ꯆꯠꯈꯤꯕ ꯑꯗꯨ ꯍꯜꯂꯛꯄ ꯃꯇꯝꯗ ꯃꯛꯀꯥꯒꯤ ꯃꯤꯑꯣꯏꯁꯤꯡ ꯀꯞꯄ ꯂꯥꯎꯕ ꯑꯃꯁꯨꯡ ꯌꯥꯝꯅ ꯃꯑꯣꯡ ꯃꯇꯧ ꯑꯣꯟꯊꯣꯛꯄ ꯃꯇꯝ ꯑꯁꯤꯗ ꯈꯥꯂꯤꯗ ꯕꯤꯟ ꯋꯥꯂꯤꯗꯅ ꯍꯪꯂꯝꯃꯤ, ꯀꯔꯤꯅ, "ꯀꯔꯤ ꯇꯧꯕ ꯌꯥꯎꯔꯕꯅꯣ ꯑꯩꯈꯣꯏꯒꯤ ꯃꯛꯀꯥꯗ? ꯍꯥꯟꯅ ꯑꯩꯅ ꯆꯠꯇ꯭ꯔꯤꯉꯩꯒꯤ ꯃꯔꯛꯇ ꯑꯣꯏꯔꯝꯕ ꯃꯑꯣꯡ ꯃꯇꯧ ꯑꯗꯨꯒ ꯍꯧꯖꯤꯛ ꯑꯣꯏꯔꯤꯁꯤꯒ ꯌꯥꯝꯅ ꯈꯦꯠꯅꯕ ꯂꯩ" ꯍꯥꯏꯅ ꯍꯪꯕ ꯃꯇꯝꯗ, ꯑꯗꯨꯒꯨꯝꯂꯕ ꯃꯛꯀꯥꯒꯤ ꯃꯤꯑꯣꯏꯁꯤꯡ ꯑꯗꯨꯅ, ꯑꯗꯨꯒꯨꯝꯕ ꯁꯔꯗꯥꯔꯁꯤꯡ ꯑꯗꯨꯅ ꯈꯥꯂꯤꯗ ꯕꯤꯟ ꯋꯥꯂꯤꯗꯇ ꯍꯥꯏꯔꯝꯃꯤ, ꯀꯔꯤꯅ, "ꯑꯦ ꯈꯥꯂꯤꯗ ꯕꯤꯟ ꯋꯥꯂꯤꯗ, ꯑꯗꯨꯒꯨꯝꯂꯕ ꯅꯪꯅ ꯆꯠꯈ꯭ꯔꯤꯉꯩꯒꯤ ꯃꯔꯛ ꯑꯗꯨꯗ ꯑꯗꯨꯒꯨꯝꯂꯕ ꯑꯩꯈꯣꯏꯒꯤ ꯏꯔꯛꯇ ꯃꯨꯍꯝꯃꯗ ꯀꯧꯕ ꯑꯃ ꯂꯩꯕ ꯑꯗꯨꯅ ꯃꯗꯤꯅꯥꯗ ꯍꯤꯖꯔꯠ ꯇꯧꯈꯤꯔꯝꯃꯤ, ꯑꯗꯨꯒ ꯃꯈꯣꯏꯒ ꯑꯩꯈꯣꯏꯒ ꯂꯥꯟ ꯊꯦꯡꯅꯕ ꯃꯇꯝ ꯑꯗꯨꯗ ꯑꯗꯨꯒꯨꯝꯂꯕ ꯒꯖꯋꯥꯏ ꯕꯗꯔ ꯍꯥꯏꯅ ꯏꯁꯂꯥꯝꯒꯤ ꯈ꯭ꯋꯥꯏꯗꯒꯤ ꯑꯍꯥꯟꯕ ꯂꯥꯟ ꯊꯦꯡꯅꯩ꯫ ꯃꯗꯨꯒꯤ ꯂꯥꯟ ꯊꯦꯡꯅꯕ ꯑꯗꯨ ꯃꯇꯝ ꯑꯗꯨꯗ ꯈꯥꯂꯤꯗ ꯕꯤꯟ ꯋꯥꯂꯤꯗ ꯃꯛꯀꯥꯗ ꯂꯩꯇꯦ꯫ ꯃꯍꯥꯛꯅ ꯍꯜꯂꯛꯄ ꯃꯇꯝꯗ ꯃꯛꯀꯥꯋꯥꯂꯥꯒꯤ ꯃꯤꯑꯣꯏꯁꯤꯡꯅ ꯃꯉꯣꯟꯗ ꯂꯤꯈ꯭ꯔꯦꯅ, ꯃꯗꯨꯒꯤ ꯂꯥꯟꯕꯨꯡ ꯑꯗꯨ ꯊꯦꯡꯅꯕ ꯃꯇꯝꯗ ꯑꯩꯈꯣꯏꯒꯤ ꯁꯔꯗꯥꯔ ꯍꯥꯏꯕꯗꯤ ꯑꯗꯨꯒꯨꯝꯂꯕ ꯑꯕꯨ ꯖꯥꯍꯤꯜꯁꯨ ꯃꯐꯝ ꯑꯗꯨꯗ ꯁꯤꯈ꯭ꯔꯕꯅꯤ꯫ ꯌꯍꯥ ꯇꯛ ꯀꯤ ꯑꯩꯈꯣꯏꯒꯤ ꯃꯛꯀꯥꯒꯤ ꯃꯤꯑꯣꯏ ꯀꯌꯥ ꯀꯌꯥꯁꯨ ꯃꯈꯣꯏꯅ ꯐꯥꯖꯤꯜꯂꯦ꯫ ꯅꯪꯒꯤ ꯅꯃꯥꯟꯅꯕ, ꯅꯪꯒꯤ ꯁꯍꯦꯂꯤ ꯈꯔ, ꯅꯪꯒꯤ ꯅꯃꯥꯟꯅꯕ ꯃꯤ 50-60 ꯀꯌꯥ ꯑꯃꯁꯨ ꯃꯈꯣꯏꯅ ꯏꯁꯂꯥꯃꯤꯛ ꯃꯨꯍꯝꯃꯗ ꯆꯠꯄ ꯃꯤꯑꯣꯏꯁꯤꯡ ꯑꯗꯨꯅ ꯑꯩꯈꯣꯏꯒꯤ ꯃꯤꯑꯣꯏ ꯀꯌꯥ ꯍꯥꯠꯇꯣꯛꯈ꯭ꯔꯕꯅꯤ, ꯑꯗꯨꯒ ꯃꯤ ꯃꯌꯥꯝ ꯑꯃꯁꯨ ꯑꯩꯈꯣꯏꯒꯤ ꯃꯐꯝ ꯑꯗꯨꯗ ꯐꯥꯖꯤꯜꯂꯒ ꯊꯝꯈ꯭ꯔꯕꯅꯤ꯫ ꯑꯗꯨꯒꯤ ꯃꯅꯨꯡꯗ ꯅꯪꯒꯤ ꯅꯌꯥꯝꯕ ꯋꯥꯂꯤꯗ ꯕꯤꯟ ꯋꯥꯂꯤꯗꯁꯨ ꯌꯥꯎꯔꯤꯕꯅꯤ" ꯍꯥꯏꯅ ꯍꯥꯏꯔꯝꯃꯤ꯫ ꯃꯇꯝ ꯑꯗꯨꯗ ꯈꯥꯂꯤꯗ ꯕꯤꯟ ꯋꯥꯂꯤꯗ ꯌꯥꯝꯅ ꯁꯥꯎꯔꯝꯃꯤ꯫ ꯃꯇꯝ ꯑꯗꯨꯗ ꯃꯨꯁꯜꯃꯥꯟ ꯃꯛꯀꯥ ꯋꯥꯂꯥꯒꯤ ꯃꯤꯑꯣꯏꯁꯤꯡ, ꯃꯗꯤꯅꯥꯅ ꯐꯥꯖꯤꯜꯂꯤꯕꯁꯤꯡ ꯑꯗꯨ, ꯃꯈꯣꯏꯁꯤꯡ ꯑꯗꯨꯗ ꯃꯤ ꯑꯃꯃꯝꯒꯤꯗꯃꯛꯇ ꯃꯨꯇꯥꯏꯜ, ꯑꯗꯨꯒꯨꯝꯂꯕ ꯔꯀꯝ ꯃꯨꯇꯥꯏꯜꯗꯣ ꯄꯩꯁꯥ ꯌꯥꯝꯅ ꯄꯥꯏꯔꯒꯅ, ꯃꯈꯣꯏꯅ ꯑꯩꯈꯣꯏꯅ ꯐꯥꯔꯤꯕ ꯃꯤꯁꯦ ꯊꯥꯗꯣꯛꯅꯤꯡꯕ ꯇꯥꯔꯒ ꯃꯁꯤꯒꯤ ꯃꯍꯨꯠꯇ ꯑꯩꯈꯣꯏꯗ ꯄꯩꯁꯥ ꯄꯤꯔꯒ ꯃꯁꯤ ꯂꯧꯊꯣꯛꯄ ꯌꯥꯒꯅꯤ ꯍꯥꯏꯅ ꯃꯤ ꯈꯨꯗꯤꯡꯃꯛꯀꯤ ꯑꯀꯛꯅꯕ ꯄꯩꯁꯥ ꯊꯝꯃꯝꯃꯤ꯫ ꯄꯩꯁꯥ ꯌꯥꯝꯅ ꯄꯥꯏꯕ ꯃꯤꯅ ꯈꯔ ꯌꯥꯝꯅ, ꯌꯥꯝꯅ ꯄꯥꯏꯗꯕ, ꯄꯩꯁꯥ ꯄꯤꯕ ꯁꯨꯛꯉꯝ ꯉꯝꯗꯕ ꯃꯤꯑꯣꯏꯁꯤꯡ ꯑꯗꯨꯅ ꯃꯍꯥꯛ ꯅꯪꯅ ꯊꯥꯗꯣꯛꯄ ꯑꯩꯈꯣꯏꯒꯤ ꯏꯔꯛꯇꯩ ꯄꯥꯝꯕ ꯇꯥꯔꯒꯗꯤ ꯑꯩꯈꯣꯏꯒꯤ ꯃꯗꯤꯅꯥ ꯂꯩꯕ ꯂꯥꯏꯔꯕ ꯑꯗꯨꯒꯨꯝꯂꯕ ꯂꯥꯏꯔꯤꯛ ꯁꯣꯟꯕ ꯉꯝꯗꯕ, ꯇꯥꯛꯄ ꯉꯝꯗꯕ ꯃꯤꯑꯣꯏ 10 ꯅꯪꯅ ꯐ꯭ꯔꯤꯗ ꯇꯥꯛꯂꯝꯒꯗꯕꯅꯤ, ꯃꯗꯨꯒꯤ ꯃꯇꯨꯡꯗ ꯅꯪ ꯑꯥꯖꯥꯗ ꯑꯣꯏꯍꯟꯒꯅꯤ ꯍꯥꯏꯕ꯫ ꯑꯗꯨꯒ ꯍꯖꯔꯠ ꯈꯥꯂꯤꯗ ꯕꯤꯟ ꯋꯥꯂꯤꯗꯅ ꯃꯗꯨꯒꯤ ꯄꯥꯎꯗꯨ ꯇꯥꯕ ꯃꯇꯝꯗ ꯃꯗꯤꯅꯥꯒꯤ ꯃꯥꯏꯀꯩꯗ ꯂꯥꯛꯑꯦ, ꯑꯗꯨꯒ ꯃꯥꯒꯤ ꯃꯌꯥꯝꯕ ꯑꯗꯨꯕꯨ ꯂꯧꯊꯣꯛꯅꯤꯡꯉꯥꯏꯒꯤꯗꯃꯛꯇꯅꯤ ꯍꯥꯏꯅ ꯂꯥꯛꯄ ꯃꯇꯝꯗ ꯋꯥꯂꯤꯗꯀꯤ ꯃꯌꯥꯝꯕꯒꯤ ꯔꯀꯝ ꯑꯁꯤ ꯃꯤ ꯃꯌꯥꯝ ꯐꯥꯔꯤꯕꯗꯨꯒꯤ ꯈ꯭ꯋꯥꯏꯗꯒꯤ ꯍꯦꯟꯅ ꯏꯌꯥꯝ ꯌꯥꯝꯅ ꯃꯃꯜ ꯌꯥꯝꯕ꯫ ꯃꯃꯜ ꯑꯗꯨꯗꯤ ꯀꯩꯅꯣ ꯍꯥꯏꯕ ꯃꯇꯝꯗ, ꯀꯌꯥꯅꯣ ꯍꯥꯏꯕ ꯃꯇꯝꯗ, ꯁꯅꯥꯒꯤ ꯄꯩꯁꯥ, ꯃꯇꯝ ꯑꯗꯨꯒꯤ ꯁꯅꯥꯒꯤ ꯄꯩꯁꯥ ꯑꯣꯏꯔꯝꯃꯤ꯫ ꯃꯗꯨꯒꯤ ꯗꯤꯅꯥꯔ ꯑꯗꯨ 4000, ꯍꯧꯖꯤꯛꯀꯤ ꯃꯇꯝꯗ ꯀꯔꯣꯔꯔꯣꯝꯒꯤ, ꯃꯗꯨꯒꯤ ꯄꯩꯁꯥ ꯑꯗꯨ ꯃꯌꯥꯝꯕ, ꯍꯦ ꯈꯥꯂꯤꯗ ꯕꯤꯟ ꯋꯥꯂꯤꯗ, ꯅꯪꯒꯤ ꯅꯌꯥꯝꯕꯁꯤ ꯑꯥꯖꯥꯗ ꯑꯣꯏꯍꯟꯕ ꯄꯥꯝꯕ ꯇꯥꯔꯒꯗꯤ ꯁꯅꯥꯒꯤ ꯄꯩꯁꯥ ꯀꯣꯏꯟ 4000 ꯄꯤꯌꯨ, ꯑꯗꯨꯒꯤ ꯃꯇꯝꯗ ꯑꯥꯖꯥꯗ ꯑꯣꯏꯒꯅꯤ꯫ ꯇꯣ ꯈꯥꯂꯤꯗ ꯕꯤꯟ ꯋꯥꯂꯤꯗ ꯏꯇꯅꯥ ꯄꯩꯁꯥ ꯄꯥꯏꯕꯅꯤꯅ ꯃꯗꯨꯒꯤ ꯄꯩꯁꯥꯗꯨ ꯀꯩꯁꯨ ꯅꯠꯇꯦ, ꯃꯍꯥꯛ ꯗꯛ ꯂꯥꯎ ꯄꯤꯊꯣꯛꯑꯦ, ꯑꯗꯨꯒ ꯃꯌꯥꯝꯕꯁꯤ ꯑꯥꯖꯥꯗ ꯇꯧꯍꯧꯔꯒ ꯃꯐꯝ ꯑꯗꯨꯒꯤ ꯄꯨꯔꯒ ꯂꯥꯛꯑꯦ꯫ ꯃꯇꯝ ꯑꯗꯨꯗ ꯃꯥꯒꯤ ꯊꯃꯣꯏꯗ ꯈꯜꯂꯤ, ꯃꯛꯀꯥꯋꯥꯂꯥꯅ ꯑꯩꯒꯤ ꯏꯌꯥꯝꯕꯁꯤ ꯄꯨꯔꯒ ꯂꯥꯛꯄ ꯃꯇꯝꯗ ꯃꯈꯣꯏꯅ ꯑꯩꯕꯨ ꯋꯥ ꯋꯥ ꯂꯥꯎꯅ ꯍꯥꯏꯅꯔꯅꯤ, ꯋꯥ ꯋꯥ ꯂꯥꯎꯅ ꯁꯣꯟꯅꯔꯅꯤ ꯍꯥꯏꯅ ꯃꯥꯒꯤ ꯊꯃꯣꯏꯗ ꯈꯜꯂꯦ꯫ ꯑꯗꯨꯒ ꯃꯥꯅ ꯃꯛꯀꯥꯒꯤ ꯃꯥꯏꯀꯩꯗ ꯂꯥꯛꯄ ꯃꯇꯝꯗꯗꯤ ꯃꯛꯀꯥ ꯌꯧꯗ꯭ꯔꯤꯉꯩꯒꯤ ꯃꯔꯛ ꯑꯗꯨꯗ ꯑꯍꯤꯡ ꯑꯃ ꯃꯥꯅ ꯂꯦꯞꯄꯒ ꯂꯩꯔꯦ꯫ ꯑꯍꯤꯡ ꯇꯨꯝꯃꯒ ꯂꯩꯕ ꯃꯇꯝꯗ, ꯅꯣꯡꯉꯥꯜꯂꯛꯑꯒ ꯍꯧꯒꯠꯂꯛꯄ ꯃꯇꯝꯗꯗꯤ ꯃꯥꯒꯤ ꯃꯌꯥꯝꯕꯒ ꯂꯩꯃꯤꯟꯅꯕ ꯃꯇꯝꯗ ꯃꯌꯥꯝꯕ ꯑꯗꯨ ꯂꯩꯔꯝꯗ꯭ꯔꯦ꯫ ꯃꯌꯥꯝꯕ ꯑꯗꯨꯅ ꯂꯦꯇꯔ ꯑꯃ, ꯃꯍꯥꯛꯅ ꯆꯤꯊꯤ ꯑꯃ ꯏꯔꯒ ꯄꯤꯔꯝꯃꯦ꯫ ꯆꯤꯊꯤꯗꯨ ꯀꯔꯤꯅꯣ ꯍꯥꯏꯕ ꯃꯇꯝꯗ, ꯃꯍꯥꯛꯅ ꯃꯌꯥꯝꯕꯗꯨ ꯍꯥꯏ, "ꯈꯥꯂꯤꯗ ꯕꯤꯟ ꯋꯥꯂꯤꯗ, ꯑꯩ ꯆꯠꯂꯕꯅꯤ ꯃꯗꯤꯅꯥꯒꯤ ꯃꯥꯏꯀꯩꯗ ꯃꯨꯍꯝꯃꯗꯀꯤ ꯃꯅꯥꯛꯇ꯫ ꯑꯩꯅ ꯑꯩꯒꯤ ꯄꯨꯟꯁꯤꯗ ꯃꯨꯍꯝꯃꯗꯀꯨꯝꯅ ꯑꯆꯨꯝꯕ ꯉꯥꯡꯕ ꯑꯃꯁꯨꯡ ꯑꯐꯕ ꯅꯨꯄꯥ ꯑꯃꯐꯥꯎ ꯎꯗ꯭ꯔꯤ꯫ ꯑꯩꯅ ꯃꯐꯝ ꯑꯗꯨꯗ ꯃꯨꯍꯝꯃꯗꯅ ꯐꯥꯔꯒ ꯂꯩꯕ ꯃꯇꯝ ꯑꯗꯨꯗ ꯑꯩ ꯃꯨꯁꯜꯃꯥꯟ ꯑꯣꯟꯕ ꯌꯥꯏ, ꯂꯦꯀꯤꯟ ꯃꯗꯨ ꯑꯩ ꯐꯥꯕꯗꯨꯒꯤ ꯀꯤꯕꯒꯤ ꯃꯔꯝꯗꯒꯤ ꯑꯩꯕꯨ ꯃꯨꯁꯜꯃꯥꯟ ꯑꯣꯟꯈꯤꯕꯅꯤ ꯍꯥꯏꯅ ꯍꯥꯏꯒꯗ꯭ꯔꯥ ꯍꯥꯏꯅ ꯑꯩꯅ ꯃꯐꯝ ꯑꯗꯨꯗ ꯃꯨꯁꯜꯃꯥꯟ ꯑꯣꯟꯗꯕꯅꯤ꯫ ꯍꯧꯖꯤꯛꯇꯤ ꯅꯪꯅ ꯑꯩꯕꯨ ꯑꯖꯥꯗ ꯇꯧꯔꯦ, ꯃꯨꯁꯜꯃꯥꯟ ꯑꯩꯒꯤꯕꯨ ꯅꯤꯡꯇꯝꯍꯜꯂꯦ꯫ ꯃꯗꯨꯒꯤ ꯃꯇꯨꯡꯗ ꯅꯪꯅ ꯄꯨꯔꯛꯑꯕ ꯃꯇꯨꯡꯗ ꯑꯩꯅ ꯑꯃꯨꯛꯀ ꯃꯨꯍꯝꯃꯗꯀꯤ ꯃꯅꯥꯛ ꯆꯠꯂꯦ, ꯃꯗꯤꯅꯥꯒꯤ ꯃꯥꯏꯀꯩꯗ꯫ ꯅꯪ ꯑꯩꯕꯨ ꯂꯧꯊꯣꯛꯄ ꯂꯥꯛꯀꯅꯨ, ꯑꯩ ꯃꯐꯝ ꯑꯗꯨꯗ ꯃꯨꯍꯝꯃꯗꯀꯤ ꯃꯅꯥꯛ ꯆꯠꯂꯒ ꯏꯁꯂꯥꯝ ꯄꯨꯔꯛꯑꯗꯕꯅꯤ ꯍꯥꯏꯅ ꯃꯍꯥꯛ ꯑꯁꯤ ꯆꯠꯈꯤꯔꯝꯃꯤ꯫ ꯃꯇꯝ ꯑꯗꯨꯗ ꯈꯥꯂꯤꯗ ꯕꯤꯟ ꯋꯂꯤꯗ ꯏꯇꯅꯥ ꯒꯨꯁꯥ, ꯃꯇꯝ ꯑꯗꯨꯗ ꯏꯃꯥꯟ ꯄꯨꯔꯛꯄ ꯅꯠꯇ꯭ꯔꯤ, ꯌꯥꯝꯅ ꯁꯥꯎꯕ ꯑꯃꯒ ꯂꯣꯏꯅꯔꯒ ꯃꯥꯅ ꯃꯛꯀꯥꯒꯤ ꯃꯥꯏꯀꯩꯗ ꯂꯥꯛꯑꯝꯃꯦ꯫ ꯑꯗꯨꯒ ꯃꯛꯀꯥꯒꯤ ꯃꯤꯑꯣꯏ ꯄꯨꯝꯅꯃꯛꯇ ꯍꯥꯏꯔꯝꯃꯤ, ꯀꯔꯤ ꯍꯥꯏꯅ? ꯃꯛꯀꯥꯒꯤ ꯑꯗꯨꯒꯨꯝꯂꯕ ꯑꯕꯨ ꯁꯨꯐꯤꯌꯥꯟ, ꯑꯆꯧ ꯑꯆꯧꯕ ꯁꯔꯗꯥꯔꯁꯤꯡ ꯑꯗꯨꯅ ꯃꯥꯒꯤ ꯑꯁꯥꯎꯕ ꯑꯗꯨꯒꯤ ꯃꯨꯀꯥꯕꯤꯂꯥꯗ ꯊꯧꯒꯠꯂꯒ, "ꯐꯔꯦ, ꯃꯈꯣꯏꯅ ꯑꯗꯨ ꯇꯧ ꯇꯥꯔꯒꯗꯤ ꯑꯩꯈꯣꯏ ꯁꯣꯏꯗꯅ ꯃꯈꯣꯏꯗ ꯕꯗꯂꯥ ꯂꯧꯒꯗꯕꯅꯤ" ꯍꯥꯏꯅ ꯍꯥꯏꯔꯒ ꯃꯈꯣꯏ ꯑꯗꯨꯅ ꯂꯥꯟꯃꯤ, ꯃꯗꯨꯒꯤ ꯆꯍꯤ ꯑꯃꯒꯤ ꯃꯇꯨꯡꯗ ꯂꯥꯟ ꯊꯦꯡꯅꯅꯕꯒꯤꯗꯃꯛꯇ ꯂꯥꯟꯃꯤ ꯇꯌꯥꯔꯤ ꯇꯧꯕ ꯍꯧꯔꯝꯃꯦ꯫ ꯃꯤ 3000 ꯂꯥꯟꯃꯤ ꯇꯌꯥꯔ ꯇꯧꯔꯝꯃꯦ꯫ ꯃꯛꯀꯥꯗ ꯑꯦꯂꯥꯟ ꯇꯧꯊꯣꯛꯑꯦ, ꯃꯛꯀꯥꯗ ꯑꯩꯈꯣꯏ ꯂꯥꯟ ꯊꯦꯡꯅꯔꯗꯕꯅꯤ, ꯃꯨꯍꯝꯃꯗ ꯑꯗꯨꯒ ꯂꯥꯟ ꯊꯦꯡꯅꯕ ꯆꯠꯂꯗꯕꯅꯤ ꯍꯥꯏꯅ ꯍꯥꯏꯔꯒ ꯃꯈꯣꯏ ꯑꯦꯂꯥꯟ ꯇꯧꯊꯣꯛꯑꯦ꯫ ꯑꯗꯨꯒ ꯑꯗꯨꯕꯨ ꯂꯥꯟ ꯑꯗꯨꯕꯨ ꯒꯖꯋꯥꯏ ꯎꯍꯗ ꯍꯥꯏꯅ ꯑꯩꯈꯣꯏꯅ ꯉꯁꯤ ꯈꯪꯅꯔꯤꯕꯗꯨ, ꯃꯗꯤꯅꯥꯒꯤ ꯃꯥꯏꯀꯩꯗꯒꯤ ꯃꯤꯑꯣꯏ 1000 ꯂꯥꯟ ꯊꯦꯡꯅꯕ ꯂꯥꯛꯏ꯫ ꯍꯖꯔꯠ ꯈꯥꯂꯤꯗ ꯕꯤꯟ ꯋꯂꯤꯗ, ꯀꯨꯐꯥꯔꯦ ꯃꯛꯀꯥꯒꯤ ꯍꯤꯟꯗꯨꯒꯤ ꯀꯥꯐꯤꯔꯒꯤ ꯃꯥꯏꯀꯩꯗꯒꯤ ꯃꯤ 3000 ꯂꯥꯛꯑꯦ꯫ ꯑꯗꯨꯒꯤ ꯃꯅꯨꯡꯗ ꯈꯥꯂꯤꯗ ꯕꯤꯟ ꯋꯂꯤꯗꯁꯨ ꯑꯗꯨꯃꯛ ꯌꯥꯎꯔꯛꯂꯤꯕꯅꯤ꯫ ꯃꯇꯝ ꯑꯗꯨ ꯑꯜꯂꯥꯍꯒꯤ ꯅꯕꯤꯒ ꯑꯃꯁꯨꯡ ꯃꯨꯁꯜꯃꯥꯟꯒ ꯂꯥꯟ ꯊꯦꯡꯅꯒꯗꯧꯔꯕꯅꯤ꯫ ꯈꯥꯂꯤꯗ ꯕꯤꯟ ꯋꯂꯤꯗ ꯏꯃꯥꯟ ꯄꯨꯔꯛꯄ ꯅꯠꯇ꯭ꯔꯤ꯫ ꯃꯇꯝ ꯑꯗꯨꯗ ꯑꯜꯂꯥꯍꯒꯤ ꯅꯕꯤꯒꯤ ꯃꯤꯑꯣꯏꯒ ꯂꯣꯏꯅꯔꯒ ꯃꯤꯑꯣꯏ 1000 ꯂꯥꯟꯕꯨꯡꯗ ꯂꯥꯛꯄ ꯃꯇꯝꯗ, ꯃꯗꯨꯗꯒꯤ ꯃꯤꯑꯣꯏ 300 ꯑꯃꯁꯨ ꯃꯨꯅꯥꯐꯤꯛ ꯑꯣꯏꯕ ꯃꯈꯣꯏꯁꯤꯡ ꯑꯗꯨ ꯂꯥꯟꯕꯨꯡ ꯊꯥꯗꯣꯛꯑꯒ ꯆꯠꯈꯤꯔꯝꯃꯤ꯫ ꯃꯤꯑꯣꯏ 700 ꯈꯛꯇꯅ ꯂꯥꯟ ꯊꯦꯡꯅꯉꯥꯏꯗꯃꯛꯇ ꯑꯜꯂꯥꯍꯒꯤ ꯅꯕꯤꯒ ꯂꯥꯛꯂꯝꯃꯤ꯫ ꯃꯇꯝ ꯑꯗꯨꯗ ꯑꯜꯂꯥꯍꯒꯤ ꯅꯕꯤꯅ ꯃꯤꯑꯣꯏ 50 ꯑꯃ ꯂꯧꯊꯣꯛꯑꯦ, ꯑꯗꯨꯒ ꯑꯜꯂꯥꯍꯒꯤ ꯅꯕꯤꯅ ꯆꯤꯡ ꯑꯃꯒꯤ ꯃꯄꯥꯟꯗ, "ꯅꯈꯣꯏ ꯀꯤꯁꯤ ꯚꯤ ꯇꯔꯥ ꯃꯨꯁꯜꯃꯥꯟꯁꯤꯡ ꯑꯁꯤꯅ ꯂꯥꯟ ꯉꯝꯃꯕ, ꯌꯍꯥ ꯇꯛ ꯀꯤ ꯃꯐꯝ ꯑꯗꯨꯗ ꯉꯝꯃꯕ ꯃꯇꯨꯡꯗ ꯎꯆꯦꯛꯁꯤꯡ ꯑꯁꯤꯅ ꯄꯥꯏꯔꯛꯑꯒ ꯃꯈꯣꯏꯒꯤ ꯁꯥꯁꯤꯡ ꯑꯗꯨ ꯆꯥꯕꯒꯤ ꯃꯈꯣꯟ ꯑꯃꯁꯨ ꯎꯕ ꯃꯇꯝꯗꯣ, ꯃꯗꯨꯒꯤ ꯃꯇꯝꯗ ꯑꯩꯈꯣꯏ ꯅꯣꯏꯅ ꯁꯤꯒꯤ ꯆꯤꯡꯒꯤ ꯀꯣꯅꯦꯁꯤꯗꯒꯤ ꯀꯨꯝꯃꯛꯄ ꯌꯥꯔꯣꯏ" ꯍꯥꯏꯅ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯃꯈꯣꯏꯗ ꯋꯥꯐꯝ ꯑꯗꯨ ꯊꯝꯃꯦꯕ꯫ ꯊꯝꯕ ꯃꯇꯝꯗ ꯃꯈꯣꯏꯅ ꯂꯥꯟ ꯊꯦꯡꯅꯔꯦ꯫ ꯊꯦꯡꯕ ꯃꯇꯝꯗ ꯈꯥꯂꯤꯗ ꯕꯤꯟ ꯋꯂꯤꯗ ꯑꯗꯨ ꯃꯐꯝ ꯑꯗꯨ ꯂꯦꯞꯄꯒ ꯂꯩꯌꯦꯕ꯫ ꯃꯐꯝꯗ ꯑꯗꯨꯝ ꯂꯦꯞꯄꯒ ꯂꯩꯌꯦꯕ꯫ ꯃꯌꯥꯝꯒꯤ, ꯎꯍꯗꯀꯤ ꯑꯗꯨꯒꯨꯝꯂꯕ ꯀꯨꯐꯥꯔꯦ ꯃꯛꯀꯥꯒꯤ ꯃꯤ, "ꯈꯥꯂꯤꯗ ꯕꯤꯟ, ꯅꯪ ꯀꯔꯤꯒꯤꯅꯣ ꯑꯗꯨ ꯃꯐꯝꯗ ꯂꯦꯞꯄꯒ ꯂꯩꯔꯤꯁꯤ ꯀꯔꯤꯒꯤꯅꯣ?" ꯍꯥꯏꯕ ꯃꯇꯝꯗ ꯈꯥꯂꯤꯗ ꯕꯤꯟ ꯋꯂꯤꯗꯅ ꯎꯏꯌꯦꯕ, ꯉꯁꯥꯏ ꯑꯜꯂꯥꯍꯒꯤ ꯅꯕꯤꯅ ꯃꯐꯝ ꯑꯗꯨꯗ ꯃꯤꯑꯣꯏ 50 ꯊꯝꯍꯜꯂꯤꯕ ꯑꯗꯣ, ꯖꯕ ꯇꯛ ꯀꯤ ꯃꯈꯣꯏ ꯆꯤꯡꯒꯤ ꯃꯄꯥꯟ ꯑꯁꯤꯗ ꯑꯇꯣꯞꯄ ꯒꯩꯔ ꯀꯧꯝꯒꯤ ꯀꯨꯐꯥꯔꯦ ꯃꯛꯀꯥꯒꯤ ꯃꯤꯑꯣꯏꯁꯤꯡꯅ ꯃꯗꯨꯗꯒꯤ ꯆꯪꯉꯛꯑꯒ ꯑꯦꯇꯦꯛ ꯇꯧꯔꯛꯇꯅꯤꯡꯉꯥꯏꯗꯃꯛꯇ ꯃꯈꯣꯏꯕꯨ ꯉꯥꯏꯍꯜꯂꯤꯕ ꯄꯣꯠ ꯑꯗꯨ, ꯃꯈꯣꯏꯁꯤꯡ ꯑꯗꯨ ꯑꯇꯣꯞꯄ ꯂꯝꯕꯤ ꯑꯃꯗ ꯆꯤꯡꯊꯣꯛꯇ꯭ꯔꯤ ꯐꯥꯎꯕ ꯑꯩꯈꯣꯏꯒꯤ ꯂꯥꯟ ꯑꯁꯤ ꯃꯥꯏ ꯄꯥꯛꯄ ꯁꯨꯡꯉꯝ ꯉꯝꯃꯣꯏ ꯍꯥꯏꯁꯦ ꯈꯥꯂꯤꯗ ꯕꯤꯟ ꯋꯂꯤꯗ ꯌꯥꯝꯅ ꯀꯣꯛ ꯂꯩꯕ ꯅꯨꯄꯥ ꯑꯃꯅꯤ, ꯃꯥꯅ ꯈꯪꯉꯦꯕ꯫ ꯃꯇꯝ ꯑꯗꯨꯗ ꯃꯥꯅ ꯂꯦꯞꯄꯒ ꯑꯗꯨꯝ ꯂꯩꯔꯦ꯫ ꯑꯗꯨꯒ ꯃꯨꯁꯜꯃꯥꯟꯁꯤꯡ ꯂꯥꯟꯗꯨ ꯇꯛꯁꯤꯜꯂꯛꯄ ꯂꯥꯞꯁꯤꯜꯂꯛꯄ ꯃꯇꯝꯗ ꯑꯗꯨꯛꯀꯤ ꯃꯇꯤꯛ ꯂꯥꯞꯊꯣꯔꯛꯑꯦ꯫ ꯉꯁꯥꯏ ꯆꯤꯡꯒꯤ ꯃꯊꯛꯇ ꯂꯩꯕ ꯃꯤꯑꯣꯏꯁꯤꯡ ꯑꯗꯨꯅ ꯃꯨꯁꯜꯃꯥꯟꯁꯤꯡ ꯑꯗꯨ ꯎꯔꯛꯇ꯭ꯔꯦꯅꯦ꯫ ꯎꯔꯛꯇꯕ ꯃꯇꯝꯗ ꯃꯈꯣꯏꯅ ꯈꯜꯂꯤ ꯀꯔꯤ? ꯃꯤꯑꯣꯏ 50, ꯑꯜꯂꯥꯍꯒꯤ ꯅꯕꯤꯅ ꯊꯝꯕ ꯃꯤꯑꯣꯏ 50 ꯑꯗꯨꯅ ꯃꯨꯁꯜꯃꯥꯟ ꯑꯩꯈꯣꯏꯅ ꯂꯥꯟꯁꯤ ꯉꯝꯃꯕ ꯃꯥꯜꯂꯦ ꯍꯥꯏꯅ ꯈꯜꯂꯒ ꯃꯈꯣꯏꯅ ꯀꯨꯝꯂꯕ ꯀꯨꯐꯥꯔꯦ ꯃꯛꯀꯥꯒꯤ ꯌꯦꯛꯅꯕ ꯗꯨꯁꯃꯟꯁꯤꯡꯒꯤ ꯄꯣꯠꯂꯝꯁꯤꯡ ꯑꯗꯨ ꯂꯧꯈꯠꯂꯒ ꯈꯨꯜꯂꯤꯉꯩꯒꯤ ꯃꯔꯛ ꯑꯜꯂꯥꯍꯒꯤ ꯅꯕꯤꯅ ꯀꯤꯁꯤ ꯚꯤ ꯇꯔꯥꯗ ꯑꯣꯏꯅꯤꯡꯕ ꯑꯣꯏꯁꯅꯨ, ꯑꯩꯈꯣꯏ ꯃꯐꯝ ꯑꯁꯤꯗ ꯀꯨꯝꯃꯛꯄ ꯌꯥꯔꯣꯏ ꯍꯥꯏꯅ ꯍꯥꯏꯕ ꯄꯣꯠꯇꯨ ꯃꯈꯣꯏꯅ ꯀꯨꯝꯃꯛꯈꯤꯕ ꯑꯗꯨꯒꯤ ꯃꯔꯝꯗꯒꯤ ꯍꯖꯔꯠ ꯈꯥꯂꯤꯗ ꯕꯤꯟ ꯋꯥꯂꯤꯗꯅ ꯇꯥꯟꯖꯥꯗꯨꯗ ꯃꯣꯀꯥ ꯂꯧꯔꯒ ꯃꯤꯑꯣꯏ ꯂꯥꯟꯃꯤ ꯈꯔꯒ ꯃꯍꯥꯛꯀ ꯌꯥꯎꯔꯒ ꯉꯁꯥꯏ ꯑꯜꯂꯥꯍꯒꯤ ꯅꯕꯤꯅ ꯁꯤꯗꯩ ꯂꯦꯡꯒꯅꯨ ꯍꯥꯏꯕ ꯃꯐꯝ ꯑꯗꯨꯗ ꯇꯨꯡꯂꯣꯝꯗ ꯆꯠꯂꯒ ꯑꯦꯇꯦꯛ ꯇꯧꯔꯛꯄ ꯃꯇꯝꯗꯗꯤ ꯑꯗꯨꯝ ꯈꯥꯂꯤꯗ ꯕꯤꯟ ꯋꯥꯂꯤꯗꯅ ꯃꯐꯝ ꯑꯗꯨꯒꯤ ꯂꯥꯟꯕꯨꯡ ꯑꯗꯨ ꯑꯜꯂꯥꯍꯒꯤ ꯅꯕꯤꯅ ꯍꯥꯏꯕ ꯍꯨꯀꯨꯝ ꯑꯗꯨ ꯏꯟꯗꯕꯒꯤ ꯃꯔꯝꯗꯒꯤ ꯃꯗꯨꯒꯤ ꯇꯥꯟꯖꯥ ꯑꯗꯨ ꯃꯣꯀꯥ ꯂꯧꯔꯒ ꯈꯥꯂꯤꯗ ꯕꯤꯟ ꯋꯥꯂꯤꯗ ꯌꯥꯎꯔꯒ ꯀꯨꯐꯥꯔꯦ ꯃꯛꯀꯥꯒꯤ ꯃꯤꯑꯣꯏꯁꯤꯡ ꯑꯗꯨꯅ ꯃꯐꯝ ꯑꯗꯨꯗ ꯁꯍꯥꯕꯥ ꯃꯁꯤꯡ ꯊꯤꯉꯝꯗꯕ ꯃꯈꯩ ꯁꯍꯤꯗ ꯑꯣꯏꯔꯒ ꯀꯨꯐꯥꯔꯦ ꯃꯛꯀꯥꯒꯤ ꯃꯤꯑꯣꯏꯁꯤꯡ ꯑꯗꯨꯅ ꯃꯥꯏ ꯄꯥꯛꯄꯒꯨꯝ ꯑꯣꯏꯈꯤꯑꯕ꯫ ꯃꯗꯨꯗꯒꯤꯗꯤ ꯂꯥꯛꯑꯦ ꯃꯛꯀꯥꯗ꯫ ꯇꯣ ꯈꯥꯂꯤꯗ ꯕꯤꯟ ꯋꯥꯂꯤꯗꯀꯤ ꯃꯌꯥꯝꯕ ꯏꯁꯂꯥꯝ ꯄꯨꯔꯛꯈꯤꯕ ꯑꯃꯁꯨꯡ ꯃꯥꯒꯤ ꯃꯔꯤ ꯃꯇꯥ ꯃꯌꯥꯝ ꯍꯥꯠꯈꯤꯕ ꯑꯗꯨꯒꯤ ꯃꯥꯒꯤꯗ ꯃꯥꯏꯀꯩꯗꯒꯤꯗꯤ ꯂꯃꯟ ꯈꯨꯝꯈ꯭ꯔꯦ꯫ ꯃꯗꯨꯒꯤ ꯃꯇꯨꯡꯗꯒꯤꯗꯤ ꯃꯛꯀꯥ ꯋꯥꯂꯥꯒꯤ ꯃꯤꯑꯣꯏꯁꯤꯡ ꯑꯗꯨꯝ ꯈꯥꯂꯤꯗ ꯕꯤꯟ ꯋꯥꯂꯤꯗꯅ ꯃꯗꯤꯅꯥꯗ ꯂꯩꯕ ꯑꯃꯨꯛ ꯍꯜꯂꯒ ꯂꯥꯟ ꯊꯦꯡꯅꯕ ꯈꯣꯠꯅꯕꯒꯤ ꯃꯉꯣꯟꯗ ꯃꯊꯧ ꯀꯔꯤꯁꯨ ꯇꯥꯗ꯭ꯔꯦ꯫ ꯃꯥꯒꯤ ꯇꯧꯒꯗꯕ ꯃꯊꯧ ꯇꯧꯈ꯭ꯔꯕꯅꯤꯅ ꯃꯥꯒꯤ ꯃꯌꯥꯝꯕ ꯁꯣꯝ ꯏꯁꯂꯥꯝ ꯄꯨꯔꯛꯑꯒ ꯂꯩꯔꯕꯅꯤ꯫ ꯃꯗꯨꯒꯤ ꯃꯇꯨꯡꯗꯒꯤꯁꯨ ꯒꯖꯋꯥꯏ ꯈꯟꯗꯛꯅ ꯂꯥꯟꯕꯨꯡ ꯑꯃ ꯂꯥꯟ ꯊꯦꯡꯅꯩ꯫ ꯃꯗꯨꯗꯁꯨ ꯈꯥꯂꯤꯗ ꯕꯤꯟ ꯋꯥꯂꯤꯗ ꯃꯨꯁꯜꯃꯥꯟꯒꯤ ꯃꯨꯀꯥꯕꯤꯂꯥꯗ ꯒꯥꯏꯔꯀꯣꯡꯒꯤ ꯑꯗꯨꯒꯨꯝꯂꯕ ꯀꯨꯐꯥꯔꯦ ꯃꯛꯀꯥꯒꯤ ꯁꯥꯠꯇ ꯂꯥꯛꯑꯒ ꯏꯁꯂꯥꯝꯒ ꯂꯥꯟ ꯊꯦꯡꯅꯉꯩꯗꯃꯛꯇ ꯂꯥꯛꯏ꯫ ꯃꯇꯝ ꯑꯗꯨꯒꯤ ꯃꯇꯨꯡ ꯈꯥꯂꯤꯗ ꯕꯤꯟ ꯋꯥꯂꯤꯗ ꯌꯥꯎꯅ ꯌꯥꯎꯅ ꯃꯐꯝ ꯑꯗꯨ ꯈꯥꯂꯤꯗ ꯕꯤꯟ ꯀꯔꯤꯁꯨ ꯂꯥꯟ ꯆꯠꯅꯤꯡꯕꯒꯤ ꯑꯄꯥꯝꯕ ꯄꯣꯛꯇꯕꯅꯤꯅ ꯑꯜꯂꯥꯍꯒꯤ ꯍꯨꯀꯨꯝ ꯑꯗꯨ ꯃꯨꯁꯜꯃꯥꯟꯁꯤꯡꯅ ꯂꯥꯟ ꯑꯗꯨ ꯃꯥꯏ ꯄꯥꯛꯈꯤꯕꯅꯦꯕ꯫ ꯑꯁꯨꯝ ꯇꯧꯗꯅ ꯈꯥꯂꯤꯗ ꯕꯤꯟ ꯋꯥꯂꯤꯗ ꯔꯖꯤꯌꯜꯂꯥꯍꯨ ꯇꯥꯂꯥ ꯑꯟꯍꯨ ꯑꯁꯤ ꯃꯇꯝ ꯈꯔ ꯂꯩꯔꯕꯒꯤ ꯃꯇꯨꯡꯗ ꯑꯜꯂꯥꯍꯒꯤ ꯅꯕꯤ ꯀꯔꯤꯝ ꯃꯍꯥꯛꯀꯤ ꯊꯃꯣꯏꯗ ꯏꯁꯂꯥꯝ ꯑꯁꯤ ꯑꯜꯂꯥꯍꯒꯤ ꯅꯕꯤꯒꯤ ꯃꯇꯥꯡꯗ ꯑꯐ ꯑꯐꯕ ꯄꯥꯎ ꯇꯥꯔꯛꯄ ꯃꯇꯝꯗ ꯃꯥꯒꯤ ꯊꯃꯣꯏꯗ ꯏꯁꯂꯥꯝ ꯑꯩꯈꯣꯏꯅ ꯉꯁꯤ ꯇꯧꯔꯤꯕ ꯑꯁꯤ ꯑꯣꯟꯅꯔꯕ ꯃꯥꯜꯂꯦ, ꯑꯗꯨꯅ ꯑꯜꯂꯥꯍꯒꯤ ꯅꯕꯤ ꯃꯨꯍꯝꯃꯗꯁꯤ ꯖꯥꯗꯨꯒꯔꯗꯤ ꯅꯠꯇꯦ ꯍꯥꯏꯅ ꯃꯥꯒꯤ ꯊꯃꯣꯏꯗ ꯈꯜꯂꯦ꯫ ꯑꯥꯈꯤꯔꯀꯥꯔ ꯅꯣꯡꯃ ꯍꯖ ꯇꯧꯅꯉꯥꯏꯗꯃꯛꯇ ꯃꯤꯑꯣꯏ ꯈꯔ ꯂꯥꯛꯑꯦ ꯍꯥꯏꯅ ꯃꯥꯅ ꯄꯥꯎ ꯇꯥꯔꯝꯃꯤ꯫ ꯃꯇꯝ ꯑꯗꯨꯗ ꯃꯍꯥꯛꯅ ꯃꯤꯑꯣꯏ ꯈꯔ ꯂꯥꯛꯂꯤꯕ ꯑꯗꯨ ꯀꯗꯥꯏꯗꯅꯣ ꯌꯦꯡꯒꯦ ꯍꯥꯏꯔꯒ ꯃꯥꯅ ꯁꯒꯣꯜ ꯇꯣꯡꯉꯒ ꯊꯧꯔ ꯆꯠꯂꯦ꯫ ꯊꯧꯔ ꯆꯠꯄ ꯃꯇꯝꯗ ꯃꯛꯀꯥꯒꯤ ꯃꯤꯑꯣꯏ ꯄꯨꯝꯅꯃꯛꯁꯤ ꯃꯗꯤꯅꯥꯗꯒꯤ ꯂꯥꯛꯄ ꯃꯤꯑꯣꯏ ꯈꯔ ꯑꯗꯨꯅ ꯈꯥꯂꯤꯗ ꯕꯤꯟ ꯋꯥꯂꯤꯗꯅ ꯀꯣꯛ ꯂꯩꯕ ꯃꯤꯑꯣꯏ ꯑꯗꯨ ꯃꯥꯅ ꯃꯥꯏꯀꯩ ꯃꯔꯤꯗ ꯇꯧꯁꯤꯜꯂꯒ ꯃꯨꯁꯜꯃꯥꯟꯁꯤꯡ ꯑꯗꯨꯅ ꯀꯣꯏꯁꯤꯜꯂꯒ ꯃꯥꯁꯤ ꯀꯣꯏꯁꯤꯟꯕ ꯃꯇꯝꯗ ꯈꯥꯂꯤꯗ ꯕꯤꯟ ꯋꯥꯂꯤꯗꯁꯤ ꯉꯛꯈ꯭ꯔꯦ꯫ "ꯏꯃꯥꯏ, ꯑꯗꯨꯛ ꯌꯥꯝꯅ ꯀꯣꯛ ꯂꯩꯕ ꯑꯩꯕꯨ ꯃꯈꯣꯏꯅ ꯀꯃꯥꯏꯅ ꯑꯩꯕꯨ ꯀꯣꯏꯁꯤꯜꯂꯒ ꯑꯩꯕꯨ ꯀꯣꯛ ꯉꯥꯎꯍꯜꯂꯤꯕꯅꯣ?" ꯍꯥꯏꯅ ꯈꯜꯂꯒ ꯃꯍꯥꯛ ꯃꯍꯥꯛ ꯑꯗꯨꯅ ꯑꯉꯛꯄ ꯑꯃ ꯐꯥꯎꯔꯝꯃꯤ꯫ ꯕꯍꯔꯍꯥꯜ, ꯑꯁꯨꯝ ꯇꯧꯗꯅ ꯈꯥꯂꯤꯗ ꯕꯤꯟ ꯋꯂꯤꯗ ꯔꯖꯤꯌꯜꯂꯥꯍꯨ ꯇꯥꯂꯥ ꯑꯟꯍꯨ ꯑꯁꯤꯅ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯒꯤ ꯂꯝꯆꯠ ꯑꯃꯁꯨꯡ ꯃꯥꯒꯤ ꯃꯑꯣꯡ ꯃꯇꯧ ꯑꯁꯤ ꯑꯦꯇ꯭ꯔꯦꯛ ꯌꯥꯝꯅ ꯑꯩꯈꯣꯏꯒꯤ ꯆꯪꯁꯤꯜꯂꯝꯃꯤ꯫ ꯑꯗꯨꯒ ꯃꯗꯤꯅꯥꯗ ꯂꯩꯈ꯭ꯔꯤꯕ ꯃꯥꯒꯤ ꯃꯌꯥꯝꯕ ꯑꯗꯨꯒꯁꯨ ꯀꯔꯤꯒꯨꯝꯕ ꯃꯇꯝꯗꯁꯨ ꯈꯥꯂꯤꯗ ꯕꯤꯟ ꯋꯂꯤꯗꯀ ꯑꯗꯨꯃꯛ ꯆꯤꯊꯤ ꯊꯥꯅꯔꯒ ꯑꯃꯁꯨꯡ ꯄꯥꯎ ꯄꯤꯅꯔꯝꯃꯦꯕ꯫ ꯅꯣꯡꯃꯗꯤ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯈꯥꯂꯤꯗ ꯕꯤꯟ ꯋꯂꯤꯗꯀꯤ ꯃꯌꯥꯝꯕ, ꯑꯜꯂꯥꯍꯒꯤ ꯅꯕꯤꯅ ꯍꯪꯉꯤ, "ꯍꯦ ꯋꯥꯂꯤꯗ ꯕꯤꯟ, ꯅꯍꯥꯛꯀꯤ ꯅꯌꯥꯝꯕ, ꯅꯪꯒꯤ ꯅꯅꯥꯎꯅꯨꯄꯥ ꯈꯥꯂꯤꯗ ꯕꯤꯟ ꯋꯂꯤꯗ ꯑꯗꯣ ꯍꯧꯖꯤꯛꯐꯥꯎ ꯏꯁꯂꯥꯝ ꯄꯨꯔꯛꯇ꯭ꯔꯤꯕ꯭ꯔꯥ? ꯃꯥ ꯑꯗꯨꯛ ꯌꯥꯝ ꯃꯀꯣꯛ ꯂꯩꯕ, ꯂꯧꯁꯤꯡ ꯂꯩꯕ ꯃꯍꯥꯛꯇꯤ ꯏꯁꯂꯥꯝ ꯄꯨꯔꯛꯄ ꯌꯥꯔꯕꯅꯤꯅ ꯍꯧꯖꯤꯛꯐꯥꯎ ꯀꯩꯗꯧꯔ ꯂꯩꯔꯤꯕꯅꯣ?" ꯍꯥꯏꯅ ꯑꯜꯂꯥꯍꯒꯤ ꯅꯕꯤꯅ ꯃꯉꯣꯟꯗ ꯍꯪꯕ ꯃꯇꯝꯗ ꯃꯍꯥꯛꯅ ꯈꯨꯗꯛꯀꯤ ꯈꯨꯗꯛꯇ ꯆꯤꯊꯤ ꯄꯤꯔꯦ꯫ ꯑꯗꯨꯗꯨꯒ ꯑꯜꯂꯥꯍꯒꯤ ꯅꯕꯤꯅ ꯍꯥꯏꯔꯛꯄ ꯋꯥꯐꯝ ꯑꯗꯨ ꯃꯥꯒꯤ ꯃꯅꯥꯎꯅꯨꯄꯥ ꯑꯗꯨꯒꯨꯝꯂꯕ ꯈꯥꯂꯤꯗ ꯕꯤꯟ ꯋꯂꯤꯗꯀꯤ ꯃꯅꯥꯛꯇ ꯄꯥꯎꯁꯦ ꯊꯥꯕ ꯃꯇꯝꯗ ꯈꯥꯂꯤꯗ ꯕꯤꯟ ꯋꯂꯤꯗꯀꯤ ꯃꯅꯥꯛꯇ ꯆꯤꯊꯤ ꯑꯁꯤ ꯌꯧꯔꯦ꯫ ꯌꯧꯕ ꯃꯇꯝꯗ ꯈꯥꯂꯤꯗ ꯕꯤꯟ ꯋꯂꯤꯗ ꯔꯖꯤꯌꯜꯂꯥꯍꯨ ꯇꯥꯂꯥ ꯑꯟꯍꯨꯅ ꯆꯤꯊꯤ ꯑꯗꯨ ꯌꯧꯕ ꯃꯇꯝꯗ ꯑꯜꯂꯥꯍꯒꯤ ꯅꯕꯤꯒꯤ ꯈ꯭ꯋꯥꯏꯗꯒꯤ ꯆꯥꯎꯕ ꯗꯨꯁꯃꯟ ꯑꯃ ꯑꯣꯏꯔꯤꯕ ꯑꯩꯕꯨ ꯃꯥꯐ ꯇꯧꯔꯒ ꯏꯁꯂꯥꯝꯗ ꯑꯣꯟꯁꯤꯜꯂꯛꯎ ꯍꯥꯏꯅ ꯍꯥꯏꯔꯛꯏꯕꯁꯤꯅ ꯇꯥꯛꯄꯗꯤ ꯃꯗꯨ ꯑꯁꯦꯡꯕ ꯏꯁꯂꯥꯝ ꯑꯣꯏꯒꯗꯕꯅꯤ, ꯃꯁꯤ ꯑꯔꯥꯟꯕ ꯑꯃꯁꯨꯡ ꯖꯥꯗꯨꯒꯔ ꯑꯣꯏꯔꯣꯏ ꯍꯥꯏꯅ ꯃꯥꯒꯤ ꯊꯃꯣꯏꯗ ꯈꯜꯂꯤ꯫ ꯃꯛꯀꯥꯒꯤ ꯃꯤꯑꯣꯏ ꯄꯨꯝꯅꯃꯛ ꯃꯤ ꯄꯨꯜꯂꯒ ꯃꯈꯣꯏ ꯃꯌꯥꯝ ꯋꯥꯔꯤ ꯁꯥꯟꯅꯕ ꯃꯇꯝꯗ ꯑꯜꯂꯥꯍꯒꯤ ꯅꯕꯤꯒꯤ ꯃꯔꯝꯗ ꯅꯠꯇ ꯑꯣꯏꯗꯕ ꯋꯥ ꯍꯥꯏꯔꯛꯄ ꯃꯇꯝꯗ ꯈꯥꯂꯤꯗ ꯕꯤꯟ ꯋꯂꯤꯗ ꯃꯇꯝ ꯑꯗꯨꯗ ꯃꯥꯅ ꯍꯥꯏꯈꯤ, "ꯑꯦ, ꯅꯈꯣꯏ ꯃꯌꯥꯝ ꯈꯪꯉꯨ, ꯑꯩꯈꯣꯏꯒꯤ ꯅꯕꯤ ꯍꯥꯏꯗꯤ ꯃꯨꯍꯝꯃꯗ ꯁꯜꯂꯜꯂꯥꯍꯨ ꯑꯂꯩꯍꯤ ꯋꯁꯜꯂꯝ ꯖꯥꯗꯨꯒꯔ ꯅꯠꯇꯦ, ꯏꯇꯅꯥ ꯀꯣꯛ ꯂꯩꯕ, ꯏꯇꯅꯥ ꯁꯤꯡꯕ ꯃꯤꯁꯤ ꯖꯥꯗꯨꯒꯔ ꯑꯣꯏꯕ ꯌꯥꯕ ꯊꯕꯛ ꯅꯠꯇꯦ꯫ ꯑꯗꯨꯅ ꯑꯩꯗꯤ ꯃꯨꯍꯝꯃꯗꯀꯤ ꯃꯅꯥꯛꯇ ꯆꯠꯂꯅꯤ ꯏꯁꯂꯥꯝ ꯄꯨꯔꯛꯄ" ꯍꯥꯏꯕ ꯃꯇꯝꯗꯗꯤ ꯃꯛꯀꯥꯒꯤ ꯃꯤꯑꯣꯏ ꯄꯨꯝꯅꯃꯛ ꯉꯛꯈ꯭ꯔꯦ꯫ "ꯍꯦ, ꯑꯁꯨꯛ, ꯈꯥꯂꯤꯗ ꯕꯤꯟ ꯋꯂꯤꯗ, ꯀꯔꯤꯅꯣ ꯅꯪ ꯍꯥꯏꯕꯗꯣ? ꯑꯗꯨꯒ ꯃꯨꯍꯝꯃꯗ ꯑꯗꯨꯒꯤ ꯃꯅꯥꯛꯇ ꯅꯪꯒꯤ ꯅꯌꯥꯝꯕꯁꯨ ꯃꯣꯏꯅ ꯐꯥꯖꯤꯜꯂꯒ ꯃꯨꯁꯜꯃꯥꯟ ꯑꯣꯜꯍꯟꯈ꯭ꯔꯕꯅꯤ꯫ ꯃꯤ ꯀꯌꯥ ꯀꯌꯥ ꯑꯩꯈꯣꯏꯒꯤ ꯃꯥꯅ ꯍꯥꯠꯈ꯭ꯔꯤꯕ ꯅꯠꯇ꯭ꯔꯥ? ꯑꯗꯣ ꯅꯪ ꯃꯥꯒꯤ ꯃꯇꯨꯡ ꯏꯟꯗ꯭ꯔꯣ?" ꯂꯦꯀꯤꯟ ꯈꯥꯂꯤꯗ ꯕꯤꯟ ꯋꯂꯤꯗ ꯀꯅꯥꯗꯩ ꯀꯤꯕꯤꯒꯗ꯭ꯔꯣ? ꯃꯥꯅ ꯍꯥꯏ, "ꯑꯩ ꯀꯩꯗꯧꯕꯩ ꯀꯤꯗ꯭ꯔꯣꯃꯣ? ꯑꯩꯗꯤ ꯁꯨꯃꯥꯏꯅ ꯇꯧꯔꯒ, ꯁꯨꯃꯥꯏꯅ ꯇꯧꯔꯒ ꯃꯨꯁꯜꯃꯥꯟ ꯑꯣꯜꯂꯅꯤ" ꯍꯥꯏꯔꯒ ꯃꯐꯝ ꯑꯗꯨꯒꯤ ꯃꯥꯅ ꯀꯅꯥꯁꯨ ꯀꯤꯕꯤꯕ ꯅꯠꯇꯦ꯫ ꯃꯥꯗꯤ ꯃꯥꯒ ꯂꯣꯏꯅ ꯃꯥ ꯁꯒꯣꯜ ꯇꯣꯡꯈꯠꯂꯦ, ꯃꯥꯒꯤ ꯄꯣꯠ ꯇꯌꯥꯔ ꯇꯧꯔꯦ, ꯑꯗꯨꯒ ꯃꯛꯀꯥꯒꯤ ꯃꯥꯏꯀꯩꯗ ꯃꯥ, ꯃꯗꯤꯅꯥꯒꯤ ꯃꯥꯏꯀꯩꯗ ꯃꯥꯅ ꯆꯠꯂꯦ꯫ ꯑꯗꯨꯒ ꯃꯥꯒꯤ ꯂꯝꯕꯤꯗ ꯁꯍꯥꯕꯥ ꯑꯃ ꯊꯦꯡꯅꯔꯝꯃꯤ꯫ ꯃꯍꯥꯛ ꯑꯗꯨꯒ ꯃꯈꯣꯏ ꯑꯅꯤ ꯄꯨꯟꯅ ꯆꯠꯂꯦ꯫ ꯑꯗꯨꯒ ꯃꯗꯤꯅꯥꯒꯤ ꯃꯥꯏꯀꯩ ꯆꯠꯄ ꯃꯇꯝꯗ ꯃꯍꯥꯛꯄꯨ ꯃꯗꯤꯅꯥꯗ welcome ꯇꯧꯔꯝꯃꯤ꯫ ꯑꯗꯨꯒ ꯃꯍꯥꯛ ꯑꯁꯤ ꯃꯗꯤꯅꯥꯗ ꯆꯠꯂꯒ ꯏꯁꯂꯥꯝ ꯄꯨꯔꯛꯑꯒ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯗ ꯃꯍꯥꯛ ꯃꯥꯐ ꯇꯧꯔꯒ ꯃꯍꯥꯛ ꯏꯁꯂꯥꯝ ꯄꯨꯔꯛꯑꯒ ꯃꯍꯥꯛ ꯑꯗꯨ ꯏꯃꯥꯟ ꯋꯥꯂꯥ ꯑꯣꯏꯈꯤꯔꯝꯃꯦꯕ, ꯁꯍꯥꯕꯥꯒꯤ ꯃꯅꯨꯡ ꯆꯜꯂꯝꯃꯦꯕ꯫ ꯑꯃꯔ ꯕꯤꯟ ꯑꯥꯁ ꯔꯖꯤꯌꯜꯂꯥꯍꯨ ꯇꯥꯂꯥ ꯑꯟꯍꯨꯒ ꯃꯗꯤꯅꯥꯒꯤ ꯃꯥꯏꯀꯩꯗ ꯂꯥꯛꯑꯒ ꯃꯗꯤꯅꯥꯗ ꯃꯈꯣꯏ ꯏꯁꯂꯥꯝ ꯄꯨꯔꯛꯑꯦ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯗ ꯏꯃꯥꯟ ꯄꯨꯔꯛꯑꯕꯒꯤ ꯃꯇꯨꯡꯗ ꯏꯃꯥꯟ ꯋꯥꯂꯥ ꯑꯣꯏꯔꯒ ꯁꯍꯥꯕꯥꯒꯤ ꯃꯅꯨꯡꯗ ꯆꯜꯂꯦ꯫ ꯃꯗꯨꯒꯤ ꯃꯇꯨꯡꯗ ꯃꯐꯝ ꯑꯗꯨꯃꯛꯇꯗ ꯃꯍꯥꯛꯅ ꯃꯇꯝ ꯆꯨꯞꯄꯗ ꯃꯥꯒꯤ ꯃꯄꯥ ꯑꯗꯨꯒꯤ ꯃꯇꯥꯡꯗ ꯀꯨꯔꯥꯟ ꯑꯥꯌꯥꯠ ꯑꯜꯂꯥꯍꯅ ꯊꯥꯔꯛꯄ ꯑꯗꯨ ꯁꯣꯜꯂꯒ ꯑꯗꯨꯃꯛ ꯇꯥꯔꯝꯃꯤ꯫ ꯍꯜꯂꯒ ꯑꯃꯨꯛ ꯁꯣꯜꯂꯨ ꯍꯥꯏꯅ ꯁꯍꯥꯕꯥ ꯑꯃꯗ ꯍꯥꯏꯔꯝꯃꯤ꯫ ꯃꯗꯨ ꯑꯃꯨꯛꯀ ꯍꯜꯂꯒ ꯃꯥꯅ ꯁꯣꯜꯂꯝꯃꯤ꯫ ꯑꯃꯨꯛꯀ ꯁꯣꯜꯂꯨ ꯍꯥꯏꯔꯒ ꯃꯥꯅ ꯕꯥꯔ ꯕꯥꯔ ꯇꯠꯇꯅ ꯇꯥꯔꯝꯃꯒ ꯃꯗꯨꯕꯨ ꯃꯥꯅ ꯑꯦꯛꯁꯦꯞ ꯇꯧꯕ ꯃꯇꯝꯗ, ꯃꯄꯥꯗꯨꯒꯤ ꯃꯇꯥꯡꯗ ꯍꯥꯏꯔꯛꯄ ꯃꯇꯝꯗ ꯃꯥꯅ ꯑꯋꯥꯕ ꯑꯃ ꯃꯥꯒꯤ ꯊꯃꯣꯏꯗ ꯐꯥꯎꯔꯝꯃꯦꯕ꯫ ꯃꯇꯝ ꯑꯗꯨꯗ ꯃꯥꯅ ꯍꯥꯏꯔꯝꯃꯤ, ꯃꯇꯝ ꯑꯗꯨꯗ ꯃꯥꯒꯤ ꯃꯃꯤꯡꯁꯦ ꯑꯕꯨ ꯁꯨꯂꯩꯃꯥꯟ ꯍꯥꯏꯅ ꯃꯥꯅ ꯊꯣꯜꯂꯝꯃꯤ꯫ ꯑꯩꯒꯤ ꯃꯃꯤꯡ ꯈꯥꯂꯤꯗ ꯕꯤꯟ ꯋꯥꯂꯤꯗ ꯍꯥꯏꯅ ꯊꯣꯟꯕꯁꯤ ꯏꯄꯥꯒꯤ ꯃꯆꯥꯅꯤ ꯍꯥꯏꯕꯗꯤ ꯏꯀꯥꯏ ꯍꯥꯏꯅ ꯈꯜꯂꯒ ꯃꯥꯒꯤ ꯃꯃꯤꯡ ꯑꯇꯣꯞꯄ ꯑꯃ ꯊꯦꯜꯂꯤ꯫ ꯕꯔꯍꯥꯟ ꯑꯁꯨꯝ ꯇꯧꯗꯅ ꯈꯥꯂꯤꯗ ꯕꯤꯟ ꯋꯥꯂꯤꯗ ꯔꯖꯤꯌꯜꯂꯥꯍꯨ ꯇꯥꯂꯥ ꯑꯟꯍꯨ ꯑꯁꯤ ꯏꯁꯂꯥꯝ ꯄꯨꯔꯛꯑꯕꯒꯤ ꯃꯇꯨꯡꯗ ꯃꯗꯤꯅꯥꯗ ꯃꯇꯝ ꯈꯔ ꯂꯩꯔꯕꯒꯤ ꯃꯇꯨꯡꯗ ꯏꯀꯨꯏ ꯀꯨꯏꯗꯅ ꯖꯪ ꯑꯃ, ꯂꯥꯜ ꯑꯃ, ꯔꯣꯝ ꯑꯝꯄꯥꯌꯔ ꯍꯥꯏꯔꯤꯕ ꯑꯗꯨꯒꯨꯝꯂꯕ ꯔꯣꯝ ꯍꯥꯏꯔꯤꯕ ꯃꯐꯝ ꯑꯁꯤꯗ ꯖꯪ ꯑꯃ ꯆꯠꯇꯕ ꯌꯥꯗ꯭ꯔꯦ꯫ ꯃꯗꯨꯒꯤ ꯖꯪ ꯑꯗꯨꯕꯨ ꯖꯪꯒꯦ ꯃꯨꯇꯥ ꯍꯥꯏꯅ ꯀꯧꯏ꯫ ꯑꯩꯈꯣꯏꯅ ꯖꯪꯒꯦ ꯃꯨꯇꯥ ꯍꯥꯏꯔꯤꯕ ꯑꯗꯨꯒꯨꯝꯂꯕ ꯖꯪ ꯑꯁꯤꯗ ꯃꯨꯁꯜꯃꯥꯟꯁꯤꯡꯒꯤꯗꯃꯛꯇꯅꯤ ꯍꯥꯏꯅ ꯂꯥꯟ ꯆꯠꯅꯤꯡꯉꯥꯏꯒꯤꯗꯃꯛꯇ, ꯔꯣꯝ ꯑꯝꯄꯥꯌꯔꯒꯤꯗꯃꯛ ꯃꯈꯣꯏꯒ ꯂꯥꯟ ꯊꯦꯡꯉꯩꯗꯃꯛꯇ ꯃꯨꯁꯜꯃꯥꯟꯁꯤꯡ ꯑꯗꯨꯒꯤ ꯁꯍꯥꯕꯥꯁꯤꯡ ꯑꯗꯨꯒꯤꯗꯃꯛꯇꯅꯤ ꯍꯥꯏꯅ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯑꯗꯨꯒꯨꯝꯂꯕ ꯖꯌꯤꯗ ꯕꯤꯟ ꯍꯥꯔꯤꯁꯥ ꯍꯥꯏꯔꯤꯕ ꯁꯍꯥꯕꯥ ꯑꯁꯤ ꯀꯃꯥꯟꯗꯔ ꯑꯣꯏꯅ ꯈ꯭ꯋꯥꯏꯒꯤ ꯃꯌꯥꯝꯒꯤ ꯂꯨꯆꯤꯡꯕ ꯃꯀꯣꯛ ꯑꯣꯏꯅ ꯃꯥꯅ ꯁꯦꯝꯂꯝꯃꯦ꯫ ꯑꯗꯨꯒ ꯃꯇꯝ ꯑꯗꯨꯒꯤ ꯂꯥꯟꯕꯨꯡ ꯑꯗꯨꯒꯤ ꯃꯅꯨꯡꯗꯁꯨ ꯈꯥꯂꯤꯗ ꯕꯤꯟ ꯋꯥꯂꯤꯗ ꯔꯖꯤꯌꯜꯂꯥꯍꯨ ꯇꯥꯂꯥ ꯑꯟꯍꯨ ꯑꯁꯤ ꯅꯧꯅ ꯏꯁꯂꯥꯝ ꯄꯨꯔꯛꯑꯕꯅꯤꯅ ꯃꯥꯁꯨ ꯏꯆꯝ ꯆꯝꯕ ꯃꯤ ꯑꯃꯒꯨꯝꯅ, ꯂꯥꯜꯃꯤ ꯑꯃꯒꯨꯝꯅ ꯂꯥꯜ ꯑꯗꯨꯗ ꯂꯥꯟꯗꯨ ꯌꯥꯎꯕ ꯆꯠꯂꯝꯃꯦꯕ꯫ ꯃꯇꯝ ꯑꯗꯨꯗ ꯍꯖꯔꯠ ꯈꯥꯂꯤꯗ ꯕꯤꯟ ꯋꯥꯂꯤꯗ ꯔꯖꯤꯌꯜꯂꯥꯍꯨ ꯇꯥꯂꯥ ꯑꯟꯍꯨ ꯌꯥꯎꯔꯦ꯫ ꯑꯗꯨꯒ ꯑꯜꯂꯥꯍꯒꯤ ꯅꯕꯤꯅ ꯍꯥꯏꯔꯦ, "ꯉꯁꯤ ꯑꯩꯅ ꯂꯥꯟ ꯊꯦꯡꯉꯩꯗꯃꯛꯇ ꯊꯥꯔꯤꯕ ꯂꯥꯟꯃꯤꯁꯤꯡ ꯑꯁꯤꯒꯤ ꯀꯃꯥꯟꯗꯔ ꯈ꯭ꯋꯥꯏꯒꯤ ꯃꯀꯣꯛ ꯑꯣꯏꯒꯗꯕꯁꯤ ꯖꯌꯤꯗ ꯕꯤꯟ ꯍꯥꯔꯤꯁꯥ ꯍꯥꯏꯔꯤꯕ ꯁꯍꯥꯕꯥ ꯑꯁꯤꯅ ꯈ꯭ꯋꯥꯏꯒꯤ ꯃꯀꯣꯛ ꯑꯣꯏꯒꯗꯕꯅꯤ꯫ ꯑꯗꯨꯒ ꯅꯈꯣꯏ ꯑꯃꯅ ꯀꯔꯤꯒꯨꯝꯕ ꯂꯥꯟꯕꯨꯡ ꯑꯁꯤꯒꯤ ꯃꯐꯝꯗ ꯖꯌꯤꯗ ꯕꯤꯟ ꯍꯥꯔꯤꯁꯥ ꯍꯥꯏꯔꯤꯕ ꯁꯍꯥꯕꯥ ꯑꯁꯤ ꯀꯔꯤꯒꯨꯝꯕ ꯁꯍꯤꯗ ꯑꯣꯏꯈꯤꯕ ꯇꯥꯔꯒꯗꯤ, ꯖꯐꯔ ꯕꯤꯟ ꯑꯕꯤ ꯇꯥꯂꯤꯕ ꯍꯥꯏꯔꯤꯕ ꯁꯍꯥꯕꯥ ꯑꯁꯤꯅ ꯑꯅꯤꯁꯨꯕ ꯂꯨꯆꯤꯡꯕ ꯃꯀꯣꯛ ꯀꯃꯥꯟꯗꯔ ꯑꯣꯏꯒꯗꯕꯅꯤ, ꯑꯃꯤꯔ ꯑꯣꯏꯒꯗꯕꯅꯤ" ꯍꯥꯏꯅ ꯑꯜꯂꯥꯍꯒꯤ ꯅꯕꯤꯅ ꯍꯥꯏꯔꯦ꯫ ꯃꯗꯨꯒꯤ ꯃꯇꯨꯡꯗ ꯑꯃꯨꯛꯀ ꯑꯜꯂꯥꯍꯒꯤ ꯅꯕꯤꯅ ꯍꯥꯏ, ꯀꯔꯤꯒꯨꯝꯕ ꯖꯥꯐꯔ ꯕꯤꯟ ꯑꯕꯤ ꯇꯥꯂꯤꯕ ꯍꯦꯛ ꯁꯍꯤꯗ ꯑꯣꯏꯈꯤꯕ ꯇꯥꯔꯒꯗꯤ, ꯑꯕꯗꯨꯜꯂꯥ ꯕꯤꯟ ꯔꯋꯥꯍꯥ ꯍꯥꯏꯔꯤꯕ ꯁꯍꯥꯕꯥ ꯑꯁꯤꯅ ꯅꯈꯣꯏꯒꯤ ꯃꯌꯥꯝꯒꯤ ꯑꯃꯤꯔ ꯑꯣꯏꯒꯗꯕꯅꯤ, ꯃꯀꯣꯛ ꯑꯣꯏꯒꯗꯕꯅꯤ ꯍꯥꯏꯅ ꯑꯜꯂꯥꯍꯒꯤ ꯅꯕꯤꯅ ꯍꯥꯏꯔꯦ꯫ ꯑꯁꯨꯝ ꯇꯧꯗꯅ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯒꯤ ꯍꯨꯀꯨꯝꯒꯤ ꯃꯈꯥꯗ ꯔꯣꯝ ꯑꯝꯄꯥꯌꯔꯗ ꯂꯥꯟ ꯊꯦꯡꯅꯕꯅꯤ ꯍꯥꯏꯅ, ꯂꯥꯟ ꯇꯧꯕꯅꯤ ꯍꯥꯏꯅ ꯆꯠꯂꯦ꯫ ꯃꯗꯨꯒꯤ ꯂꯥꯟꯗꯨꯃꯅꯤ ꯖꯪꯒꯦ ꯃꯨꯇꯥ ꯍꯥꯏꯅ ꯑꯩꯈꯣꯏꯅ ꯉꯁꯤ ꯍꯥꯏꯅꯔꯤꯕ ꯑꯁꯤ꯫ ꯃꯗꯨꯒ ꯑꯁꯨꯝꯅ ꯍꯥꯏꯕꯤꯔꯤ, ꯃꯨꯁꯜꯃꯥꯟꯗꯒꯤ ꯗꯕꯟ ꯗꯕꯟ ꯍꯦꯟꯅ ꯃꯈꯣꯏꯅ ꯃꯤ ꯃꯁꯤꯡ ꯌꯥꯝꯔꯝꯃꯤ꯫ ꯃꯇꯝ ꯑꯗꯨꯗ ꯃꯈꯣꯏꯒꯤ ꯃꯤ ꯃꯁꯤꯡ ꯃꯌꯥꯝ ꯑꯃꯁꯤ ꯎꯔꯒ ꯃꯨꯁꯜꯃꯥꯟꯁꯤꯡ ꯑꯗꯨꯅ ꯑꯗꯨꯒꯨꯝꯂꯕ ꯖꯌꯤꯗ ꯕꯤꯟ ꯍꯥꯔꯤꯁꯥ ꯑꯃꯁꯨꯡ ꯃꯈꯣꯏ ꯄꯨꯝꯅꯃꯛꯁꯤꯡ ꯑꯁꯤꯅ ꯍꯥꯏꯅꯔꯝꯃꯤ, "ꯑꯩꯈꯣꯏꯒꯤ ꯃꯤ ꯃꯤ ꯃꯁꯤꯡꯗꯤ ꯌꯥꯝꯗꯦ, ꯃꯈꯣꯏꯒꯤꯅ ꯃꯤ ꯃꯁꯤꯡ ꯌꯥꯝꯃꯤ꯫ ꯑꯗꯨꯅ ꯈꯨꯗꯣꯡꯆꯥꯕ ꯑꯃ ꯌꯦꯡꯉꯒ ꯂꯥꯟꯁꯤ ꯊꯦꯡꯅꯔꯒ ꯍꯧꯖꯤꯛ ꯃꯥꯏ ꯂꯩꯔꯒ ꯆꯠꯈꯤꯕꯗꯤ ꯀꯔꯤ ꯀꯥꯏꯒꯦ ꯍꯥꯏꯅ ꯁꯍꯥꯕꯥ ꯑꯃꯅ ꯍꯥꯏꯔꯝꯃꯤ꯫ ꯃꯇꯝ ꯑꯗꯨꯗ ꯑꯕꯗꯨꯜꯂꯥ ꯕꯤꯟ ꯔꯋꯥꯍꯥ ꯍꯥꯏꯔꯤꯕ ꯁꯍꯥꯕꯥ ꯑꯁꯤꯅ ꯍꯥꯏꯔꯝꯃꯤ, "ꯑꯩꯈꯣꯏ ꯂꯥꯟ ꯊꯦꯡꯅꯕ ꯂꯥꯛꯄꯅꯤ, ꯆꯥꯍꯦ ꯃꯨꯁꯜꯃꯥꯟ ꯑꯩꯈꯣꯏ ꯀꯕꯤꯗ ꯃꯥꯏ ꯂꯩꯔꯒ ꯆꯠꯄ ꯌꯥꯔꯣꯏ꯫ ꯃꯈꯣꯏꯅ ꯉꯝꯃꯦ, ꯉꯝꯃꯦ, ꯑꯩꯈꯣꯏ ꯁꯍꯤꯗ ꯑꯣꯏꯊꯣꯛꯀꯅꯤ, ꯂꯥꯟꯕꯨꯡꯗ ꯁꯤꯗꯣꯛꯀꯅꯤ꯫ ꯀꯔꯤꯒꯨꯝꯕ ꯃꯈꯣꯏꯅ ꯉꯝꯗ꯭ꯔꯦ, ꯑꯩꯈꯣꯏꯅ ꯉꯝꯃꯦ, ꯃꯥꯏ ꯄꯥꯛꯑꯒ ꯃꯗꯤꯅꯥꯒꯤ ꯃꯥꯏꯀꯩꯗ ꯍꯟꯒꯅꯤ꯫ ꯂꯦꯀꯤꯟ ꯂꯥꯟ ꯂꯥꯛꯑꯕꯒꯤ ꯃꯇꯨꯡꯗ ꯑꯩꯈꯣꯏꯅ ꯂꯥꯟ ꯌꯥꯎꯗꯕꯤꯗ, ꯂꯥꯟ ꯇꯧꯗꯕꯤꯗ ꯃꯥꯏ ꯂꯩꯔ ꯆꯠꯄꯗꯤ ꯑꯩꯈꯣꯏꯒꯤ ꯁꯥꯟꯗ ꯑꯆꯨꯝꯕ ꯌꯥꯎꯗꯦ" ꯍꯥꯏꯔꯒ, "ꯐꯔꯦ, ꯑꯗꯨ ꯑꯣꯏꯇꯥꯔꯒꯗꯤ" ꯍꯥꯏꯅ ꯂꯥꯟ ꯊꯦꯡꯅꯔꯦ꯫ ꯂꯥꯟ ꯊꯦꯡꯅꯕ ꯃꯇꯝꯗ ꯑꯗꯨꯒꯨꯝꯂꯕ ꯃꯐꯝ ꯑꯃ ꯃꯈꯣꯏꯅ ꯆꯣꯏꯁ ꯇꯧꯔꯦ, ꯈꯜꯂꯦ꯫ ꯀꯔꯤ? ꯌꯦꯠ ꯑꯣꯏꯗ ꯑꯗꯨꯒꯨꯝꯕ ꯆꯤꯡ ꯂꯩꯕ ꯃꯐꯝ ꯑꯍꯥꯡꯕ ꯑꯃꯗ꯫ ꯀꯔꯤꯒꯤ? ꯑꯗꯨꯒꯨꯝꯂꯕ ꯀꯨꯐꯥꯔꯒꯤ ꯃꯤꯑꯣꯏꯁꯤꯡ, ꯔꯣꯝꯒꯤ ꯃꯤꯑꯣꯏꯁꯤꯡ ꯑꯗꯨ ꯌꯥꯝꯕꯅꯤꯅ, ꯃꯈꯣꯏꯁꯤꯡ ꯑꯗꯨꯅ ꯖꯒꯥ ꯑꯗꯨꯗ ꯂꯥꯛꯄ ꯃꯇꯝꯗ ꯃꯤꯑꯣꯏꯁꯤꯡ ꯑꯗꯨꯅ ꯑꯃꯒꯤ ꯃꯇꯨꯡ ꯑꯃꯒꯤ ꯃꯇꯨꯡ ꯌꯦꯠ ꯑꯣꯏꯗ ꯍꯝꯂꯥ ꯇꯧꯔꯛꯇꯅꯤꯡꯉꯥꯏꯗꯃꯛꯇ ꯃꯈꯣꯏ ꯃꯤ ꯑꯃꯒꯤ ꯃꯈꯥꯗ ꯑꯃꯒꯤ ꯃꯈꯥꯗ ꯂꯩꯅꯤꯡꯉꯥꯏꯗꯃꯛꯇ ꯍꯥꯏꯅ ꯃꯐꯝ ꯑꯃ ꯃꯨꯇꯥꯌꯤꯟ ꯇꯧꯔꯦ, ꯑꯗꯨ ꯈꯜꯂꯦ꯫ ꯂꯦꯀꯤꯟ ꯂꯥꯟꯕꯨꯡ ꯑꯁꯤ ꯂꯥꯟ ꯊꯦꯡꯅꯔꯦ꯫ ꯂꯥꯟ ꯑꯗꯨꯗ ꯍꯖꯔꯠ ꯈꯥꯂꯤꯗ ꯕꯤꯟ ꯋꯥꯂꯤꯗ ꯌꯥꯎꯔꯤꯕꯅꯤ꯫ ꯃꯗꯨꯒꯤ ꯈꯥꯂꯤꯗ ꯕꯤꯟ ꯑꯗꯨ ꯏꯆꯝ ꯆꯝꯕ ꯁꯍꯥꯕꯥ ꯑꯃꯒꯨꯝꯅ ꯂꯥꯟ ꯊꯦꯡꯅꯔꯤꯕꯅꯤ꯫ ꯂꯥꯟꯗꯨ ꯊꯦꯡꯅꯔꯛꯄ ꯃꯇꯝꯗ, ꯉꯥꯏꯍꯥꯛꯇꯪ ꯂꯥꯟ ꯊꯦꯡꯅꯔꯕꯒꯤ ꯃꯇꯨꯡꯗ, ꯑꯜꯂꯥꯍꯀꯤ ꯅꯕꯤꯅ ꯈ꯭ꯋꯥꯏꯗꯒꯤ ꯃꯀꯣꯛ ꯑꯃꯤꯔ ꯑꯣꯏꯅ ꯁꯦꯝꯃꯛꯄ ꯖꯌꯤꯗ ꯕꯤꯟ ꯍꯥꯔꯤꯁꯥ ꯔꯖꯤꯌꯜꯂꯥꯍꯨ ꯇꯥꯂꯥ ꯑꯟꯍꯨ ꯑꯁꯤ ꯃꯐꯝ ꯑꯗꯨꯗ ꯉꯥꯏꯍꯥꯛꯇꯪ ꯂꯥꯟ ꯊꯦꯡꯅꯔ ꯃꯇꯨꯡ ꯁꯍꯤꯗ ꯑꯣꯏꯈ꯭ꯔꯦ꯫ ꯑꯜꯂꯥꯍꯀꯤ ꯅꯕꯤꯅ ꯍꯥꯏꯔꯛꯄꯒꯤ ꯃꯇꯨꯡ ꯏꯟꯅ, ꯖꯌꯤꯗ ꯕꯤꯟ ꯍꯥꯔꯤꯁꯥ ꯁꯍꯤꯗ ꯑꯣꯏꯔꯕꯒꯤ ꯃꯇꯨꯡꯗ, ꯖꯥꯐꯔ ꯕꯤꯟ ꯑꯕꯤ ꯇꯥꯂꯤꯕ ꯑꯁꯤ ꯃꯈꯣꯏꯒꯤ ꯀꯃꯥꯟꯗꯔ ꯃꯀꯣꯛꯅꯤ, ꯑꯩꯈꯣꯏꯒꯤ ꯃꯀꯣꯛꯅꯤ, ꯂꯨꯆꯤꯡꯕꯅꯤ ꯍꯥꯏꯅ ꯃꯈꯣꯏꯅ ꯑꯃꯨꯛꯀ ꯁꯍꯥꯕꯥꯁꯤꯡ ꯑꯗꯨꯅ ꯈꯜꯂꯦ꯫ ꯃꯗꯨꯒꯤ ꯃꯇꯨꯡꯗ ꯉꯥꯏꯍꯥꯛꯇꯪ ꯂꯥꯟ ꯊꯦꯡꯅꯔꯕꯒꯤ ꯃꯇꯨꯡꯗ ꯑꯜꯂꯥꯍꯀꯤ ꯅꯕꯤꯅ ꯍꯥꯏꯔꯛꯑꯦ ꯀꯔꯤꯅ, ꯖꯥꯐꯔ ꯕꯤꯟ ꯑꯕꯤ ꯇꯥꯂꯤꯕꯁꯨ ꯃꯐꯝꯗꯨꯃꯛꯇ ꯁꯍꯤꯗ ꯑꯣꯏꯈ꯭ꯔꯦ꯫ ꯖꯥꯐꯔ ꯕꯤꯟ ꯑꯕꯤ ꯇꯥꯂꯤꯕꯁꯨ ꯁꯍꯤꯗ ꯑꯣꯏꯔꯕꯒꯤ ꯃꯇꯨꯡꯗ ꯃꯈꯣꯏ ꯑꯜꯂꯥꯍꯀꯤ ꯅꯕꯤꯅ ꯍꯥꯏꯔꯛꯄꯗꯨꯒꯤ ꯃꯇꯨꯡ ꯏꯟꯅ ꯑꯕꯗꯨꯜꯂꯥ ꯕꯤꯟ ꯔꯋꯥꯍꯥ ꯍꯥꯏꯔꯤꯕ ꯁꯍꯥꯕꯥ ꯑꯁꯤꯁꯨ ꯃꯐꯝ ꯑꯗꯨꯒꯤꯗꯃꯛꯇ ꯀꯃꯥꯟꯗꯔ ꯃꯀꯣꯛ ꯑꯣꯏꯅ ꯃꯈꯣꯏꯅ ꯑꯃꯤꯔ ꯑꯣꯏꯅ ꯁꯦꯝꯃꯦ, ꯃꯨꯁꯜꯃꯥꯟꯒꯤ ꯐꯤꯂꯥꯟ ꯃꯈꯣꯏꯗ ꯄꯥꯏꯍꯜꯂꯦ꯫ ꯑꯗꯨꯒ ꯑꯕꯗꯨꯜꯂꯥ ꯕꯤꯟ ꯔꯋꯥꯍꯥꯁꯤꯅ ꯃꯐꯝꯗꯨꯗ ꯑꯥꯔꯃꯤ ꯃꯀꯣꯛ ꯑꯣꯏꯅ ꯏꯁꯂꯥꯝꯒꯤ ꯐꯤꯔꯥꯟ ꯄꯥꯏꯔꯒ ꯂꯥꯟ ꯊꯦꯡꯅꯔꯤꯉꯩ ꯃꯇꯝꯗ ꯃꯥꯅ ꯐꯤꯔꯥꯟ ꯄꯥꯏꯔꯕ ꯈꯨꯠ ꯑꯃꯒꯤ ꯃꯈꯨꯠ ꯑꯗꯨ ꯑꯇꯣꯞꯄ ꯌꯦꯛꯅꯕ ꯗꯨꯁꯃꯟꯅ ꯃꯥꯒꯤ ꯃꯈꯨꯠꯇꯨ ꯀꯛꯊꯠꯂꯝꯃꯤ꯫ ꯀꯛꯊꯠꯄ ꯃꯇꯝꯗ ꯃꯥꯒꯤ ꯃꯈꯨꯠ ꯑꯃꯅ ꯑꯃꯨꯛꯀ ꯐꯤꯔꯥꯟꯗꯨ ꯂꯧꯔꯒ ꯃꯈꯥꯗ ꯇꯥꯍꯟꯗꯦ꯫ ꯑꯗꯨꯒ ꯑꯃꯨꯛꯀ ꯃꯥꯒꯤ ꯃꯈꯨꯠ ꯑꯃ ꯂꯦꯝꯕꯗꯨ ꯑꯃꯨꯛꯀ ꯍꯜꯂꯒ ꯀꯨꯐꯥꯔꯦ ꯃꯛꯀꯥ ꯌꯦꯛꯅꯕꯅ ꯀꯛꯊꯠꯂꯤ꯫ ꯃꯗꯨꯒꯤ ꯃꯇꯝ ꯑꯗꯨꯗ ꯖꯌꯤꯗ ꯕꯤꯟ ꯍꯥꯔꯤꯁꯥ ꯑꯃꯁꯨꯡ ꯖꯥꯐꯔ ꯕꯤꯟ ꯑꯕꯤ ꯇꯥꯂꯤꯕꯁꯨ ꯁꯍꯤꯗ ꯑꯣꯏꯈ꯭ꯔꯕꯒꯤ ꯃꯇꯨꯡꯗ ꯑꯕꯗꯨꯜꯂꯥ ꯕꯤꯟ ꯔꯋꯥꯍꯥ ꯈꯛꯇ ꯉꯥꯏꯔꯦ ꯑꯜꯂꯥꯍꯒꯤ ꯅꯕꯤꯅ ꯍꯥꯏꯔꯛꯏꯕ꯫ ꯂꯦꯀꯤꯟ ꯃꯍꯥꯛ ꯑꯗꯨꯁꯨ ꯃꯐꯝ ꯑꯗꯨꯃꯛꯇꯗ ꯁꯍꯤꯗ ꯑꯣꯏꯔꯝꯃꯤ꯫ ꯂꯦꯀꯤꯟ ꯃꯈꯣꯏ ꯄꯨꯝꯅꯃꯛꯀꯤ ꯁꯍꯤꯗ ꯑꯣꯏꯕꯒꯤ ꯄꯥꯎ ꯑꯁꯤ ꯑꯜꯂꯥꯍꯒꯤ ꯅꯕꯤꯗꯤ ꯂꯣꯏꯅ ꯈꯪꯉꯤꯕꯅꯤꯅ, ꯑꯜꯂꯥꯍꯒꯤ ꯅꯕꯤꯅ ꯃꯗꯤꯅꯥꯗ ꯁꯍꯥꯕꯥ ꯄꯨꯝꯅꯃꯛ ꯂꯣꯏꯅ ꯃꯤ ꯈꯨꯗꯤꯡꯃꯛ ꯈꯣꯝꯖꯤꯜꯂꯦ, ꯑꯗꯨꯒ ꯃꯃꯤꯠꯇ ꯃꯄꯤ ꯇꯥꯔꯒ ꯑꯜꯂꯥꯍꯒꯤ ꯅꯕꯤꯅ ꯕꯌꯥꯟ ꯇꯧꯔꯒ ꯍꯥꯏ ꯀꯔꯦꯅ, ꯑꯗꯨꯒꯨꯝꯂꯕ ꯖꯪꯒꯦ ꯃꯨꯇꯥ ꯂꯥꯟꯕꯨꯡꯗ ꯖꯌꯤꯗ ꯕꯤꯟ ꯍꯥꯔꯤꯁꯥꯁꯨ, ꯖꯥꯐꯔ ꯕꯤꯟ ꯑꯕꯤ ꯇꯥꯂꯤꯕꯁꯨ, ꯑꯕꯗꯨꯜꯂꯥ ꯕꯤꯟ ꯔꯋꯥꯍꯥꯁꯨ ꯂꯣꯏꯅ ꯁꯍꯤꯗ ꯑꯣꯏꯈ꯭ꯔꯦꯅ ꯍꯥꯏꯔꯦ꯫ ꯃꯇꯝ ꯑꯗꯨꯗ ꯑꯍꯥꯟꯕ ꯂꯥꯟꯕꯨꯡ ꯂꯥꯛꯄ ꯃꯇꯝꯗ ꯑꯜꯂꯥꯍꯒꯤ ꯅꯕꯤꯅ ꯃꯈꯣꯏꯗ ꯍꯥꯏꯔꯛꯈꯤ ꯀꯔꯤ ꯍꯥꯏꯅ? ꯀꯔꯤꯒꯨꯝꯕ ꯃꯈꯣꯏ ꯑꯍꯨꯝꯃꯛꯀꯤ ꯁꯍꯤꯗ ꯑꯣꯏꯈꯤꯕ ꯇꯥꯔꯒꯗꯤ, ꯃꯨꯁꯜꯃꯥꯟꯒꯤ ꯐꯤꯔꯥꯟ ꯄꯥꯏꯅꯤꯡꯉꯥꯏꯒꯤꯗꯃꯛꯇ ꯅꯈꯣꯏꯒꯤ ꯃꯅꯨꯡꯗꯒꯤ ꯈ꯭ꯋꯥꯏꯗꯒꯤ ꯍꯦꯟꯅ ꯅꯈꯣꯏꯅ ꯄꯥꯝꯕ ꯏꯃꯥꯟ ꯂꯩꯕ ꯑꯐꯕ ꯃꯤ ꯑꯗꯣ ꯀꯃꯥꯟꯗꯔ ꯑꯣꯏꯅ, ꯃꯀꯣꯛ ꯑꯣꯏꯅ, ꯑꯃꯤꯔ ꯑꯣꯏꯅ ꯅꯈꯣꯏ ꯁꯦꯝꯒꯗꯕꯅꯤ ꯍꯥꯏꯅ ꯍꯥꯏꯔꯛꯑꯦ꯫ ꯂꯦꯀꯤꯟ ꯑꯜꯂꯥꯍꯒꯤ ꯅꯕꯤꯅ ꯁꯤꯟꯅꯔꯛꯄ ꯑꯍꯨꯝꯃꯛ ꯂꯥꯟꯕꯨꯡꯗ ꯁꯍꯤꯗ ꯑꯣꯏꯈ꯭ꯔꯦ꯫ ꯃꯨꯁꯜꯃꯥꯟꯁꯤꯡ ꯀꯣꯏꯉꯥꯎꯇ ꯉꯥꯎꯔꯒ ꯆꯦꯜꯂꯦ꯫ ꯑꯩꯈꯣꯏꯒꯤ ꯐꯤꯔꯥꯟ ꯄꯥꯏꯅꯤꯡꯉꯩꯗꯃꯛꯇ ꯑꯩꯈꯣꯏꯒꯤ ꯑꯃꯤꯔ ꯑꯃ, ꯑꯩꯈꯣꯏꯒꯤ ꯂꯨꯆꯤꯡꯕ ꯑꯃꯗꯤ ꯁꯦꯝꯗꯕ ꯌꯥꯔꯣꯏ꯫ ꯀꯅꯥ ꯁꯦꯝꯁꯤꯅꯣ ꯍꯥꯏꯅ ꯈꯜꯂꯒ ꯃꯌꯥꯝꯁꯤꯡ ꯑꯁꯤ ꯌꯦꯠꯇ ꯑꯣꯏꯗ ꯌꯦꯡꯉꯩ ꯃꯇꯝꯗ, ꯃꯗꯨꯒꯤ ꯇꯥꯟꯖꯥ ꯑꯗꯨꯗ ꯃꯃꯥꯏꯗ ꯐꯤ ꯄꯨꯜꯂꯒ ꯊꯥꯡꯁꯥꯡ ꯑꯃ ꯄꯥꯏꯔꯒ ꯁꯒꯣꯜꯒꯤ ꯃꯊꯛꯇ ꯇꯣꯡꯉꯒ ꯅꯨꯡꯁꯤꯠꯅ ꯍꯨꯝꯕꯒꯨꯝꯅ ꯂꯥꯟ ꯑꯗꯨꯝ ꯌꯦꯛꯅꯕ ꯗꯨꯁꯃꯟꯁꯤꯡꯒꯤ ꯃꯔꯛ ꯑꯗꯨꯗ ꯆꯪꯉꯒ ꯖꯔ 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 ꯂꯥꯎꯅ ꯍꯨꯝꯗꯠꯂꯒ ꯁꯣꯏꯗꯠꯄ ꯑꯁꯤ ꯃꯤ ꯑꯃ ꯎꯔꯛꯑꯦ꯫ ꯁꯍꯥꯕꯥ ꯑꯃ ꯑꯩꯈꯣꯏ ꯃꯌꯥꯝꯒꯤ ꯃꯅꯨꯡꯗ ꯈ꯭ꯋꯥꯏꯗꯒꯤ ꯃꯄꯥꯡꯒꯜ ꯀꯟꯕ꯫ ꯃꯇꯝ ꯑꯗꯨꯗ ꯌꯦꯡꯕ ꯃꯇꯝꯗꯗꯤ ꯀꯅꯥꯅꯣ ꯍꯥꯏꯅ ꯌꯦꯡꯕ ꯃꯇꯝꯗꯗꯤ ꯀꯅꯥꯁꯨ ꯑꯣꯏꯔꯝꯗ꯭ꯔꯦ, ꯈꯥꯂꯤꯗ ꯕꯤꯟ ꯋꯥꯂꯤꯗ ꯔꯖꯤꯌꯜꯂꯥꯍꯨ ꯇꯥꯂꯥ ꯑꯟꯍꯨ ꯁꯍꯥꯕꯥ ꯑꯣꯏꯔꯝꯃꯦ꯫ ꯃꯇꯝ ꯑꯗꯨ ꯁꯍꯥꯕꯥꯁꯤꯡꯅ ꯈꯜꯂꯦ, "ꯑꯩꯁ, ꯃꯁꯤꯒꯤ ꯅꯨꯄꯥ ꯑꯩꯈꯣꯏꯒꯤ ꯅꯧꯅ ꯏꯁꯂꯥꯝ ꯄꯨꯔꯛꯏꯕ ꯈꯥꯂꯤꯗ ꯕꯤꯟ ꯋꯥꯂꯤꯗ ꯑꯁꯦ ꯃꯍꯥꯛꯅ ꯏꯃꯥꯟ ꯄꯨꯔꯛꯇ꯭ꯔꯤꯉꯩ ꯃꯇꯝꯗ ꯒꯖꯋꯥ ꯎꯍꯗ ꯍꯥꯏꯕ ꯂꯥꯟ ꯑꯗꯨ ꯃꯈꯣꯏꯅ ꯑꯩꯈꯣꯏꯒꯤ ꯌꯦꯛꯅꯕ ꯑꯣꯏꯅ ꯂꯥꯛꯑꯒ ꯃꯍꯥꯛꯀꯤ ꯖꯔꯤꯌꯥꯗꯒꯤ ꯃꯈꯣꯏ ꯃꯥꯏ ꯄꯥꯛꯄꯒꯤ ꯆꯥꯡ ꯐꯥꯎ ꯌꯧꯔꯒ ꯃꯇꯝ ꯑꯗꯨ ꯀꯨꯐꯥꯔꯦ ꯃꯛꯀꯥꯒꯤ ꯃꯤꯑꯣꯏ ꯄꯨꯝꯅꯃꯛꯅ ꯃꯍꯥꯛꯄꯨ ꯈ꯭ꯋꯥꯏꯗꯒꯤ ꯍꯦꯟꯅ ꯂꯥꯟꯃꯤ ꯑꯣꯏꯕ ꯑꯐꯥꯎꯕ ꯑꯃꯁꯨꯡ ꯑꯐꯕ ꯃꯤꯅꯤ, ꯀꯣꯛ ꯂꯩꯕ, ꯃꯄꯥꯡꯒꯜ ꯐꯕꯅꯤ ꯍꯥꯏꯅ ꯑꯦꯋꯥꯔꯗ ꯃꯌꯥꯝ ꯄꯤꯈꯤꯕ ꯑꯗꯣ, ꯃꯗꯨ ꯅꯤꯡꯁꯤꯡꯉꯛꯑꯒ ꯃꯈꯣꯏꯅ ꯍꯥꯏꯔꯦ, ꯍꯖꯔꯠ ꯈꯥꯂꯤꯗ ꯕꯤꯟ ꯋꯥꯂꯤꯗꯀꯤ ꯃꯅꯥꯛꯇ ꯆꯪꯉꯦ꯫ ꯑꯗꯣ ꯈꯥꯂꯤꯗ ꯕꯤꯟ ꯋꯥꯂꯤꯗ, ꯑꯩꯈꯣꯏꯒꯤ ꯑꯕꯗꯨꯜꯂꯥ ꯕꯤꯟ ꯔꯋꯥꯍꯥꯁꯨ ꯑꯩꯈꯣꯏꯒꯤ ꯏꯅꯥꯛꯇ, ꯖꯥꯐꯔ ꯕꯤꯟ ꯑꯕꯤ ꯇꯥꯂꯤꯕꯁꯨ, ꯖꯌꯤꯗ ꯕꯤꯟ ꯍꯥꯔꯤꯁꯥꯗꯨ, ꯃꯈꯣꯏ ꯑꯍꯨꯝꯃꯛ ꯂꯣꯏꯅꯃꯛ ꯁꯍꯤꯗ ꯑꯣꯏꯈ꯭ꯔꯦ꯫ ꯅꯍꯥꯛ ꯑꯩꯈꯣꯏꯒꯤ ꯀꯃꯥꯟꯗꯔ ꯃꯀꯣꯛ ꯑꯣꯏꯅ ꯑꯣꯏꯕꯤꯌꯨꯅ ꯍꯥꯏꯔꯒ ꯃꯍꯥꯛꯅꯗꯤ ꯌꯥꯅꯤꯡꯗꯕꯒꯨꯝ ꯐꯥꯎꯏ꯫ ꯑꯗꯨꯕꯨ ꯃꯌꯥꯝꯁꯤꯡ ꯑꯗꯨꯅ ꯍꯥꯏꯔꯛꯄꯒꯤ ꯃꯇꯨꯡ ꯏꯟꯅ ꯃꯐꯝ ꯑꯗꯨꯃꯛꯇꯗ ꯃꯍꯥꯛ ꯑꯗꯨ ꯂꯨꯆꯤꯡꯕ ꯑꯩꯈꯣꯏꯒꯤ ꯈꯥꯂꯤꯗ ꯕꯤꯟ ꯋꯥꯂꯤꯗ ꯑꯁꯤꯅ ꯏꯁꯂꯥꯝꯒꯤ ꯀꯃꯥꯟꯗꯔ ꯑꯗꯨꯒꯤꯗꯃꯛꯇ ꯈ꯭ꯋꯥꯏꯗꯒꯤ ꯃꯀꯣꯛ ꯊꯪꯕ ꯂꯨꯆꯤꯡꯕ ꯑꯃ ꯑꯣꯏꯔꯦ꯫ ꯑꯣꯏꯔꯒ ꯃꯐꯝꯗꯨꯃꯛꯇꯗ ꯃꯥꯅ ꯏꯁꯂꯥꯝꯒꯤ ꯐꯤꯔꯥꯟ ꯄꯥꯏꯔꯦ꯫ ꯑꯗꯨꯒ ꯑꯃꯨꯛꯀ ꯍꯜꯂꯒ ꯃꯨꯁꯜꯃꯥꯟꯁꯤꯡꯅ ꯏꯇꯅꯥ ꯂꯥꯟ ꯊꯦꯡꯅꯕ ꯃꯇꯝꯗ ꯑꯜꯂꯥꯍꯒꯤ ꯅꯕꯤꯅ ꯃꯐꯝ ꯑꯗꯨꯗ ꯑꯦꯂꯥꯟ ꯇꯧꯊꯣꯛꯑꯦ꯫ ꯑꯗꯨꯒꯨꯝꯂꯕ ꯂꯥꯟꯕꯨꯡ ꯑꯗꯨꯒꯤꯗꯃꯛꯇ ꯅꯧꯅ ꯏꯁꯂꯥꯝ ꯄꯨꯔꯛꯄ ꯈꯥꯂꯤꯗ ꯕꯤꯟ ꯋꯥꯂꯤꯗ ꯑꯗꯣ ꯑꯣꯏꯅ ꯏꯁꯂꯥꯝꯒꯤ ꯐꯤꯔꯥꯟ ꯄꯥꯏꯔꯒ ꯃꯍꯥꯛ ꯑꯗꯨꯅ ꯏꯁꯂꯥꯝꯒꯤꯗꯃꯛꯇ ꯀꯃꯥꯟꯗꯔ, ꯃꯀꯣꯛ ꯂꯨꯆꯤꯡꯕ ꯑꯃꯤꯔ ꯑꯣꯏꯈ꯭ꯔꯒ ꯂꯥꯟ ꯊꯦꯡꯅꯔꯤ ꯍꯥꯏꯅ ꯑꯜꯂꯥꯍꯒꯤ ꯅꯕꯤꯅ ꯍꯥꯏꯔꯦ꯫ ꯃꯇꯝ ꯑꯗꯨꯗꯅꯤ ꯑꯜꯂꯥꯍꯒꯤ ꯅꯕꯤꯅ ꯍꯖꯔꯠ ꯈꯥꯂꯤꯗ ꯕꯤꯟ ꯋꯥꯂꯤꯗꯀꯤ ꯃꯃꯤꯡ ꯁꯩꯐꯨꯜꯂꯥ, ꯑꯜꯂꯥꯍꯒꯤ ꯊꯥꯡꯁꯥꯡ ꯍꯥꯏꯅ ꯂꯀꯕ ꯄꯤꯔꯒ ꯃꯥꯒꯤ ꯃꯃꯤꯡ ꯑꯜꯂꯥꯍꯒꯤ ꯊꯥꯡꯁꯥꯡ ꯍꯥꯏꯅ ꯆꯠꯂꯤꯕ ꯑꯁꯤ꯫ ꯑꯗꯨꯝꯅ ꯏꯁꯂꯥꯝ ꯑꯗꯨ ꯃꯨꯁꯜꯃꯥꯟ ꯑꯩꯈꯣꯏꯅ ꯂꯥꯟ ꯉꯝꯃꯛꯑꯕꯒꯤ ꯃꯇꯨꯡꯗ ꯃꯈꯣꯏꯁꯤꯡ ꯑꯗꯨ ꯑꯩꯈꯣꯏꯗꯨ ꯃꯗꯤꯅꯥꯒꯤ ꯃꯥꯏꯀꯩꯗ ꯏꯁꯂꯥꯝ ꯂꯥꯟ ꯑꯗꯨ ꯃꯥꯏ ꯄꯥꯛꯑꯒ ꯍꯜꯂꯛꯑꯦ꯫ ꯍꯜꯂꯛꯑꯕꯒꯤ ꯃꯇꯨꯡꯗ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯁꯤꯡꯅ ꯁꯍꯥꯕꯥꯁꯤꯡꯁꯨ welcome ꯇꯧꯔꯦ꯫ ꯑꯗꯨꯒ ꯃꯐꯝ ꯑꯗꯨꯃꯛꯇꯗ ꯂꯩꯔꯦ꯫ ꯂꯩꯔꯕꯒꯤ ꯃꯇꯨꯡꯗ ꯏꯁꯂꯥꯝꯒꯤ ꯀꯃꯥꯟꯗꯔꯗ ꯈ꯭ꯋꯥꯏꯗꯒꯤ ꯂꯨꯆꯤꯡꯕ ꯑꯃꯁꯨꯡ ꯈ꯭ꯋꯥꯏꯗꯒꯤ ꯃꯀꯣꯛ ꯊꯪꯕ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝ ꯑꯗꯨꯝ ꯈꯥꯂꯤꯗ ꯕꯤꯟ ꯋꯥꯂꯤꯗ ꯔꯖꯤꯌꯜꯂꯥꯍꯨ ꯇꯥꯂꯥ ꯑꯟꯍꯨꯕꯨ ꯑꯜꯂꯥꯍꯒꯤ ꯅꯕꯤꯅ ꯁꯦꯝꯃꯒ ꯃꯍꯥꯛꯄꯨ ꯊꯝꯈꯤꯑꯕ꯫ ꯑꯗꯨꯒ ꯁꯤꯒꯤ ꯃꯇꯨꯡꯗꯁꯨ ꯍꯖꯔꯠ ꯈꯥꯂꯤꯗ ꯕꯤꯟ ꯋꯥꯂꯤꯗ ꯏꯁꯂꯥꯝ ꯄꯨꯔꯛꯑꯕꯒꯤ ꯃꯇꯨꯡꯗ ꯑꯜꯂꯥꯍꯒꯤ ꯅꯕꯤꯅ ꯃꯗꯤꯅꯥꯗ ꯂꯩꯔꯤꯉꯩ ꯃꯇꯝꯗ ꯈꯥꯅꯥ ꯀꯕꯥ ꯑꯗꯨ ꯃꯐꯝ ꯑꯗꯨꯃꯛꯇꯗ ꯑꯜꯂꯥꯍꯒꯤ ꯅꯕꯤꯅ ꯂꯥꯟ ꯇꯧꯍꯜꯂꯒ ꯈꯥꯅꯥ ꯀꯕꯥ ꯐꯇꯥ ꯇꯧꯕ ꯃꯇꯝꯗ, ꯃꯛꯀꯥ ꯐꯇꯥ ꯇꯧꯕ ꯃꯇꯝꯗ, ꯑꯗꯨꯒꯤ ꯃꯇꯝ ꯑꯗꯨꯗ ꯈꯥꯂꯤꯗ ꯕꯤꯟ ꯋꯥꯂꯤꯗ ꯔꯖꯤꯌꯜꯂꯥꯍꯨ ꯇꯥꯂꯥ ꯑꯟꯍꯨ ꯑꯁꯤꯅ ꯈ꯭ꯋꯥꯏꯒꯤ ꯃꯀꯣꯛ ꯊꯪꯕ ꯂꯨꯆꯤꯡꯕ ꯑꯃ ꯑꯣꯏꯔꯒ ꯃꯛꯀꯥꯗꯨꯁꯨ ꯐꯇꯥ ꯇꯧꯈꯤꯑꯕ꯫ ꯌꯥꯝꯅ ꯊꯧꯅꯥ ꯂꯩꯕ, ꯃꯥꯅ ꯆꯪꯈꯤꯕ ꯃꯇꯝꯗ ꯃꯍꯥꯛꯄꯨ ꯀꯅꯥꯒꯨꯝꯕ ꯗꯨꯁꯃꯟ ꯌꯦꯛꯅꯕ ꯑꯃꯠꯇꯅ ꯍꯥꯠꯄ ꯉꯝꯗꯕ ꯑꯜꯂꯥꯍꯒꯤ ꯊꯥꯡꯁꯥꯡ ꯍꯥꯏꯔꯒ, ꯑꯜꯂꯥꯍꯒꯤ ꯊꯥꯡꯁꯥꯡꯕꯨ ꯀꯅꯥꯅ ꯀꯛꯄ, ꯀꯅꯥ ꯑꯃꯐꯥꯎꯅ ꯀꯛꯄ ꯉꯝꯃꯣꯏꯕ꯫ ꯑꯗꯨꯅ ꯃꯁꯤ ꯂꯩꯔꯕꯒꯤ ꯃꯇꯨꯡꯗ ꯃꯁꯤꯗ ꯈ꯭ꯋꯥꯏꯗꯒꯤ ꯆꯥꯎꯕ ꯗꯔꯀꯥꯔ ꯑꯃ ꯂꯥꯛꯏ꯫ ꯀꯔꯝꯕꯅꯣ ꯍꯥꯏꯕ ꯃꯇꯝꯗ, ꯃꯥꯒꯤ ꯈ꯭ꯋꯥꯏꯗꯒꯤ ꯃꯤꯁꯇꯦꯛ ꯑꯃ, ꯑꯁꯣꯏꯕ ꯑꯃ, ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯅꯣꯡꯃ ꯈꯥꯂꯤꯗ ꯕꯤꯟ ꯋꯥꯂꯤꯗꯇ ꯍꯥꯏꯔꯦ, "ꯈꯥꯂꯤꯗ ꯕꯤꯟ ꯋꯥꯂꯤꯗ, ꯑꯗꯨꯒꯨꯝꯂꯕ ꯐꯨꯂꯥꯅ ꯃꯐꯝ ꯑꯁꯤ ꯅꯪ ꯆꯠꯂꯣ, ꯑꯗꯨꯒ ꯑꯩꯈꯣꯏꯒꯤ ꯃꯗꯤꯅꯥꯒꯤ ꯈꯤꯂꯥꯐꯠꯇ ꯃꯈꯣꯏ ꯄꯨꯔꯛꯅꯤꯡꯉꯥꯏꯗꯃꯛꯇ ꯁꯝꯖꯥꯏꯌꯨ, ꯃꯈꯣꯏ ꯃꯔꯝ ꯌꯥꯝꯅ ꯍꯦꯟꯈ꯭ꯔꯕ ꯃꯥꯜꯂꯤ" ꯍꯥꯏꯅ ꯑꯜꯂꯥꯍꯒꯤ ꯅꯕꯤꯅ ꯃꯍꯥꯛꯄꯨ, ꯈꯥꯂꯤꯗ ꯕꯤꯟ ꯋꯥꯂꯤꯗꯄꯨ ꯃꯐꯝ ꯑꯗꯨꯗ ꯊꯥꯔꯦ꯫ ꯊꯥꯔꯒ ꯃꯐꯝ ꯑꯗꯨ ꯆꯠꯄ ꯃꯇꯝꯗ ꯈꯥꯂꯤꯗ ꯕꯤꯟ ꯋꯥꯂꯤꯗꯅ ꯃꯈꯣꯏꯗ ꯋꯥ ꯍꯥꯏꯕ ꯃꯇꯝꯗ, ꯃꯈꯣꯏꯅ ꯈꯥꯂꯤꯗ ꯕꯤꯟ ꯋꯥꯂꯤꯗꯁꯨ ꯌꯥꯝꯅ ꯒ꯭ꯌꯥꯟ ꯇꯥꯗꯕ, ꯉꯁꯤ ꯐꯥꯎꯕ ꯑꯗꯨꯒꯤ ꯋꯥꯐꯝ ꯑꯗꯨ ꯀꯔꯤꯅꯣ ꯑꯗꯨꯒꯤ ꯃꯇꯂꯕꯇꯨ, ꯑꯥꯔꯊꯗꯨ ꯍꯥꯏꯅ ꯈꯪꯕꯗ ꯒ꯭ꯌꯥꯟ ꯇꯥꯗꯕ꯫ ꯌꯥꯗꯕ ꯑꯗꯨꯒꯨꯝꯂꯕ ꯂꯦꯡꯒ꯭ꯋꯦꯖ ꯈꯔ ꯃꯈꯣꯏꯅ ꯃꯇꯝ ꯑꯗꯨꯗ ꯍꯥꯏꯔꯛꯏ꯫ ꯃꯇꯝ ꯑꯗꯨꯗ ꯃꯣꯏꯅ ꯍꯥꯏꯔꯛꯏ, "ꯑꯩꯈꯣꯏꯗꯤ ꯀꯨꯏꯔꯕꯅꯤ ꯊꯥꯗꯣꯛꯈꯤꯕ" ꯍꯥꯏꯅ ꯍꯥꯏꯔꯛꯄ꯫ ꯃꯇꯝ ꯑꯗꯨꯗ ꯈꯥꯂꯤꯗ ꯕꯤꯟ ꯋꯥꯂꯤꯗꯅ ꯈꯜꯂꯦ, ꯃꯈꯣꯏꯅ ꯊꯥꯗꯣꯛꯑꯦ ꯍꯥꯏꯔꯤꯕꯁꯤꯅ ꯇꯥꯛꯄꯗꯤ ꯏꯁꯂꯥꯝ ꯊꯥꯗꯣꯛꯄ ꯃꯥꯜꯂꯤ, ꯃꯈꯣꯏꯁꯤꯡ ꯑꯁꯤ ꯍꯤꯡꯕꯒꯤ ꯀꯔꯤꯁꯨ ꯍꯤꯝꯃꯠ ꯂꯩꯇꯦ ꯍꯥꯏꯔꯒ ꯍꯖꯔꯠ ꯈꯥꯂꯤꯗ ꯕꯤꯟ ꯋꯥꯂꯤꯗꯅ ꯊꯥꯡ ꯂꯧꯊꯣꯛꯑꯒ ꯃꯉꯛꯁꯤꯡ ꯀꯛꯊꯠꯂꯒ ꯃꯤꯑꯣꯏ ꯈꯔꯁꯤꯡ, ꯈꯨꯟꯒꯤ ꯃꯤꯑꯣꯏꯁꯤꯡ ꯍꯥꯠꯇꯣꯛꯈꯤꯔꯝꯃꯦꯕ꯫ ꯑꯗꯨ ꯍꯖꯔꯠ ꯑꯕꯗꯨꯔ ꯔꯍꯃꯥꯟ ꯕꯤꯟ ꯑꯥꯎꯐ ꯔꯖꯤꯌꯜꯂꯥꯍꯨ ꯇꯥꯂꯥ ꯑꯟꯍꯨꯅꯁꯨ ꯃꯐꯝ ꯑꯗꯨ ꯎꯔꯦ꯫ ꯑꯗꯨꯒ ꯑꯗꯨꯒꯤ ꯍꯠꯄꯒꯤ ꯁꯤꯕꯒꯤ ꯄꯥꯎꯗꯣ ꯑꯜꯂꯥꯍꯒꯤ ꯅꯕꯤꯒꯤ ꯃꯅꯥꯛꯇ ꯌꯧꯕ ꯃꯇꯝꯗ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯑꯜꯂꯥꯍꯗ ꯗꯨꯋꯥ ꯇꯧꯏ, "ꯌꯥ ꯑꯜꯂꯥꯍ, ꯈꯥꯂꯤꯗ ꯕꯤꯟ ꯋꯥꯂꯤꯗꯅ ꯉꯁꯤ ꯇꯧꯈ꯭ꯔꯤꯕ ꯑꯁꯣꯏꯕ ꯑꯁꯦ ꯑꯩꯒꯤ ꯍꯨꯀꯨꯝꯗ ꯅꯠꯇꯦꯀꯣ" ꯍꯥꯏꯅ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝ ꯑꯜꯂꯥꯍꯗ ꯍꯥꯏꯔꯦ꯫ ꯃꯗꯨꯒ ꯑꯜꯂꯥꯍꯒꯤ ꯅꯕꯤꯅ ꯍꯨꯀꯨꯝ ꯖꯥꯔꯤ ꯇꯧꯔꯦ꯫ ꯑꯗꯨꯒ ꯑꯜꯂꯥꯍꯒꯤ ꯅꯕꯤꯗꯨ "ꯈꯥꯂꯤꯗ ꯕꯤꯟ ꯋꯥꯂꯤꯗ ꯑꯩꯒꯤ ꯅꯥꯛꯇ ꯄꯨꯔꯛꯑꯣ" ꯍꯥꯏꯔꯒ ꯈꯥꯂꯤꯗ ꯕꯤꯟ ꯋꯥꯂꯤꯗ ꯀꯧꯔꯛꯑꯦ꯫ ꯑꯗꯨꯒ "ꯈꯥꯂꯤꯗ ꯕꯤꯟ ꯋꯥꯂꯤꯗ, ꯅꯪꯅ ꯇꯧꯔꯤꯕ ꯑꯗꯨ ꯀꯔꯤꯅꯣ?" ꯍꯥꯏꯕ ꯃꯇꯝꯗ, ꯃꯇꯝ ꯑꯗꯨꯗ ꯑꯜꯂꯥꯍꯒꯤ ꯅꯕꯤ, ꯃꯐꯝ ꯑꯗꯨꯗ ꯑꯩꯅ ꯆꯠꯄ ꯃꯇꯝꯗ ꯃꯈꯣꯏꯅ ꯃꯁꯨꯝꯕ ꯋꯥꯍꯩ ꯁꯤꯖꯤꯟꯅꯔꯛꯄ ꯃꯇꯝꯗ ꯑꯩꯅ ꯍꯥꯠꯇꯣꯛꯈꯤꯕꯅꯤ, ꯑꯩꯅ ꯀꯇꯜ ꯇꯧꯈꯤꯕꯅꯤ, ꯃꯈꯣꯏ ꯍꯤꯡꯕꯒꯤ ꯑꯥꯔꯊ ꯂꯩꯇ꯭ꯔꯦ ꯍꯥꯏꯅ꯫ ꯂꯦꯀꯤꯟ ꯃꯇꯝ ꯑꯗꯨ ꯍꯖꯔꯠ ꯑꯕꯗꯨꯔ ꯔꯍꯃꯥꯟ ꯕꯤꯟ ꯑꯥꯎꯐ ꯍꯥꯏꯔꯤꯕ ꯁꯍꯥꯕꯥ ꯑꯁꯤꯅ ꯍꯖꯔꯠ ꯈꯥꯂꯤꯗ ꯕꯤꯟ ꯋꯥꯂꯤꯗꯇ ꯍꯥꯏꯔꯦ, "ꯅꯪꯅ ꯉꯁꯤ ꯁꯥꯎꯔꯒ ꯍꯠꯂꯤꯕ ꯑꯗꯨ ꯅꯪꯒꯤ ꯆꯆꯥ ꯑꯗꯨꯒꯤ ꯕꯗꯂꯥ ꯅꯪꯅ ꯂꯧꯕꯅꯤ" ꯍꯥꯏꯅ ꯀꯨꯏꯔꯕꯒꯤ ꯃꯃꯥꯡꯗ ꯍꯖꯔꯠ ꯈꯥꯂꯤꯗ ꯕꯤꯟ ꯋꯥꯂꯤꯗꯀꯤ ꯆꯆꯥ ꯑꯗꯣ ꯃꯐꯝꯒꯤ ꯈꯨꯟꯒꯤ ꯃꯤꯑꯣꯏꯁꯤꯡ ꯑꯗꯨꯅ ꯍꯥꯠꯈꯤꯑꯕ, ꯑꯗꯨꯒꯤꯗꯃꯛꯇ ꯂꯧꯕꯅꯤ ꯍꯥꯏꯅ ꯍꯖꯔꯠ ꯈꯥꯂꯤꯗ ꯕꯤꯟ ꯋꯥꯂꯤꯗꯇ ꯑꯕꯗꯨꯔ ꯔꯍꯃꯥꯟ ꯕꯤꯟ ꯑꯥꯎꯐꯅ ꯍꯥꯏꯕ ꯃꯇꯝꯗ ꯍꯖꯔꯠ ꯈꯥꯂꯤꯗ ꯕꯤꯟ ꯋꯥꯂꯤꯗꯁꯤ ꯌꯥꯝꯅ ꯁꯥꯎꯔꯝꯃꯤ꯫ ꯃꯈꯣꯏ ꯑꯅꯤ ꯈꯠꯅꯔꯝꯃꯤ꯫ ꯈꯠꯅꯕ ꯃꯇꯝꯗ ꯑꯜꯂꯥꯍꯒꯤ ꯅꯕꯤꯅ ꯍꯥꯏꯔꯦ, "ꯅꯈꯣꯏ ꯈꯠꯅꯒꯅꯨ, ꯑꯦ ꯈꯥꯂꯤꯗ ꯕꯤꯟ ꯋꯥꯂꯤꯗ, ꯑꯩꯒꯤ ꯁꯍꯥꯕꯥꯗ ꯅꯪ ꯑꯗꯨꯝꯅ ꯍꯥꯏꯒꯅꯨ" ꯍꯥꯏꯅ ꯑꯜꯂꯥꯍꯒꯤ ꯅꯕꯤꯅ ꯍꯥꯏꯔꯝꯃꯤ꯫ ꯃꯇꯝꯗꯨ ꯍꯖꯔꯠ ꯈꯥꯂꯤꯗ ꯕꯤꯟ ꯋꯥꯂꯤꯗ ꯇꯨꯃꯤꯟꯅ ꯂꯩꯔꯝꯃꯤ꯫ ꯑꯜꯂꯥꯍꯒꯤ ꯅꯕꯤꯅ ꯁꯤꯗ ꯇꯦꯁ ꯑꯃꯅ ꯀꯔꯤ, ꯑꯩꯒꯤ ꯁꯍꯥꯕꯥꯗ ꯍꯥꯏꯒꯅꯨ ꯍꯥꯏꯕꯗꯤ ꯑꯜꯂꯥꯍꯒꯤ ꯅꯕꯤꯅ ꯍꯥꯏꯔꯝꯃꯤ ꯀꯔꯤꯅ, ꯀꯅꯥꯒꯨꯝꯕ ꯃꯤ ꯑꯃꯅ ꯎꯍꯗꯀꯤ ꯄꯍꯥꯔꯁꯤꯃꯨꯛ ꯋꯥꯡꯕ ꯁꯋꯥꯕꯀꯤꯗꯃꯛꯇꯅꯤ ꯍꯥꯏꯅ ꯅꯦꯀꯤ ꯇꯧꯕ ꯇꯥꯔꯒꯁꯨ ꯑꯩꯒꯤ ꯁꯍꯥꯕꯥ ꯑꯃꯒꯤ ꯃꯇꯨ ꯅꯥꯝꯃ ꯐꯥꯎ ꯐꯪꯉꯣꯏ ꯍꯥꯏꯅ ꯑꯜꯂꯥꯍꯒꯤ ꯅꯕꯤꯅ ꯍꯥꯏꯔꯝꯃꯦꯕ꯫ ꯁꯤꯗ ꯄꯣꯏꯟ ꯑꯃꯅ ꯀꯔꯤꯅꯣ ꯍꯥꯏꯕ ꯃꯇꯝꯗ ꯈꯥꯂꯤꯗ ꯕꯤꯟ ꯋꯥꯂꯤꯗꯁꯨ ꯏꯁꯂꯥꯝ ꯄꯨꯔꯛꯑꯕ ꯃꯇꯨꯡꯗ ꯑꯜꯂꯥꯍꯒꯤ ꯅꯕꯤ ꯎꯔꯒ ꯃꯍꯥꯛꯁꯨ ꯁꯍꯥꯕꯥꯅꯤ ꯑꯃꯁꯨꯡ ꯍꯖꯔꯠ ꯑꯕꯗꯨꯔ ꯔꯍꯃꯥꯟ ꯕꯤꯟ ꯑꯥꯎꯐ ꯍꯥꯏꯔꯤꯁꯤꯁꯨ ꯁꯍꯥꯕꯥꯅꯤ꯫ ꯀꯔꯤꯒꯤꯗꯃꯛꯇꯅꯣ ꯑꯜꯂꯥꯍꯒꯤ ꯅꯕꯤꯅ ꯍꯥꯏꯔꯤꯁꯤ ꯍꯥꯏꯕ ꯃꯇꯝꯗ ꯍꯖꯔꯠ ꯈꯥꯂꯤꯗ ꯕꯤꯟ ꯋꯥꯂꯤꯗꯅ ꯒ꯭ꯌꯥꯟ ꯇꯥꯔꯝꯃꯤ ꯀꯔꯤꯅ? ꯗꯦꯈꯣ, ꯍꯖꯔꯠ ꯈꯥꯂꯤꯗ ꯕꯤꯟ ꯋꯥꯂꯤꯗꯅ ꯏꯁꯂꯥꯝ ꯄꯨꯔꯛꯄ ꯃꯇꯝꯗꯗꯤ, ꯏꯁꯂꯥꯝ ꯑꯁꯤ ꯄꯨꯔꯛꯑꯕ ꯃꯇꯨꯡꯗ, ꯏꯁꯂꯥꯝꯒꯤ ꯄꯋꯥꯔꯁꯤ ꯈꯔ ꯈꯖꯤꯛ ꯂꯥꯛꯑꯕ ꯃꯇꯝꯗꯅꯦꯕ ꯃꯍꯥꯛꯅ ꯏꯁꯂꯥꯝ ꯄꯨꯔꯛꯏꯁꯤ꯫ ꯍꯖꯔꯠ ꯑꯕꯗꯨꯔ ꯔꯍꯃꯥꯟ ꯕꯤꯟ ꯑꯥꯎꯐ ꯍꯥꯏꯔꯤꯕ ꯁꯍꯥꯕꯥ ꯑꯁꯤꯅ ꯏꯁꯂꯥꯝ ꯄꯨꯔꯛꯄ ꯃꯇꯝꯗ ꯏꯁꯂꯥꯝꯒꯤ ꯄꯋꯥꯔ ꯀꯔꯤ ꯑꯃꯐꯥꯎ ꯂꯩꯇꯕ, ꯃꯛꯀꯥꯗ ꯂꯩꯕ ꯉꯝꯗ꯭ꯔꯒ ꯃꯗꯤꯅꯥꯒꯤ ꯃꯥꯏꯀꯩꯗ ꯍꯤꯖꯔꯠ ꯇꯧꯔꯛꯑꯒ ꯃꯥꯒꯤ ꯃꯥꯟ ꯗꯧꯂꯠ ꯂꯣꯏꯅꯃꯛꯇꯨ ꯃꯛꯀꯥꯗ ꯊꯥꯗꯣꯛꯑꯝꯃꯒ ꯏꯁꯂꯥꯝꯒꯤꯗꯃꯛꯇ ꯑꯜꯂꯥꯍꯒꯤ ꯅꯕꯤꯒ ꯂꯥꯛꯈꯤꯕꯅꯦꯕ꯫ ꯑꯗꯨꯅ ꯑꯍꯥꯟꯕ ꯄꯨꯔꯛꯈꯤꯕ ꯁꯍꯥꯕꯥ ꯑꯗꯨꯒꯤ ꯊꯥꯛꯀ ꯍꯧꯖꯤꯛ ꯑꯩꯅ ꯄꯨꯔꯛꯄꯒꯤ ꯁꯍꯥꯕꯥꯁꯤꯡꯒꯤ ꯊꯥꯛꯀ ꯀꯕꯤꯗ ꯃꯥꯟꯅꯔꯣꯏ ꯍꯥꯏꯕꯁꯦ ꯍꯖꯔꯠ ꯈꯥꯂꯤꯗ ꯕꯤꯟ ꯋꯥꯂꯤꯗ ꯔꯖꯤꯌꯜꯂꯥꯍꯨ ꯇꯥꯂꯥ ꯑꯟꯍꯨꯅ ꯒ꯭ꯌꯥꯟ ꯇꯥꯔꯝꯃꯦ꯫ ꯕꯔꯥ ꯑꯁꯨꯝ ꯇꯧꯔꯒ ꯂꯩꯔꯦ꯫ ꯂꯩꯔꯕꯒꯤ ꯃꯇꯨꯡꯗ ꯑꯜꯂꯥꯍꯒꯤ ꯅꯕꯤꯅ ꯍꯨꯀꯨꯝ ꯇꯧꯔꯦ, "ꯑꯂꯤ, ꯅꯪ ꯆꯠꯂꯣ, ꯑꯗꯨꯒ ꯍꯧꯖꯤꯛꯀꯤ ꯈꯨꯟꯒꯤ ꯃꯤꯑꯣꯏꯁꯤꯡ ꯑꯗꯨ ꯅꯪ ꯊꯦꯝꯃꯨ, ꯃꯈꯣꯏꯒꯤ ꯑꯋꯥꯠ ꯑꯄꯥ ꯈꯨꯗꯤꯡꯃꯛꯇꯨ ꯂꯣꯏꯅ ꯄꯤꯒꯗꯕꯅꯤ, ꯁꯣꯏꯈꯤꯕꯅꯤ ꯈꯣꯠꯈꯤꯕꯅꯤꯅ ꯍꯥꯏꯔꯒ ꯃꯈꯣꯏꯒꯤꯕꯨ ꯁꯥꯎꯍꯟꯒꯅꯨ, ꯃꯈꯣꯏꯒꯤ ꯑꯅꯤꯡꯕ ꯃꯈꯣꯏꯗꯨ ꯂꯣꯏꯅ ꯄꯤꯌꯨꯀꯣ" ꯍꯥꯏꯅ ꯈꯜꯂꯒ ꯑꯜꯂꯥꯍꯒꯤ ꯅꯕꯤꯅ ꯍꯖꯔꯠ ꯑꯂꯤ ꯔꯖꯤꯌꯜꯂꯥꯍꯨ ꯇꯥꯂꯥ ꯑꯟꯍꯨꯗꯨ ꯃꯐꯝ ꯑꯗꯨ ꯊꯥꯔꯝꯃꯦ꯫ ꯕꯔꯥꯟ ꯑꯁꯨꯝ ꯑꯗꯨꯒꯤ ꯃꯇꯨꯡ ꯏꯟꯅꯁꯨ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯃꯥꯒꯤ ꯑꯁꯣꯏꯕ ꯑꯗꯨ ꯎꯕ ꯇꯥꯔꯒꯁꯨ, ꯂꯦꯀꯤꯟ ꯃꯍꯥꯛ ꯑꯗꯨꯛꯀꯤ ꯃꯇꯤꯛ ꯍꯤꯝꯃꯠ ꯂꯩꯕ ꯑꯆꯧꯕ ꯃꯤ ꯑꯃ ꯑꯜꯂꯥꯍꯒꯤ ꯅꯕꯤꯅꯗꯤ ꯈꯪꯕꯅꯤꯅ, ꯃꯍꯥꯛꯀꯤ ꯏꯁꯂꯥꯝꯒꯤ ꯀꯃꯥꯟꯗꯔ ꯍꯥꯏꯕ ꯄꯣꯁ ꯑꯗꯨꯒꯨꯝꯂꯕ ꯃꯥꯒꯤ ꯑꯥꯔꯃꯤ ꯆꯤꯐ ꯑꯣꯏꯔꯝꯕ ꯄꯣꯠ, ꯃꯀꯣꯛ ꯑꯣꯏꯔꯝꯕꯗꯨ ꯑꯜꯂꯥꯍꯒꯤ ꯅꯕꯤꯅ ꯂꯧꯊꯣꯛꯈꯤꯗꯦ꯫ ꯕꯔꯥꯟ ꯃꯁꯤꯗꯒꯤ ꯃꯇꯝ ꯈꯔ ꯂꯩꯔꯕ ꯃꯇꯨꯡꯗ ꯂꯥꯟꯕꯨꯡ ꯑꯃ ꯂꯥꯟꯊꯦꯡꯅꯗꯕ ꯌꯥꯗꯦ, ꯌꯦꯛꯅꯕ ꯗꯨꯁꯃꯟꯒ, ꯃꯗꯨꯕꯨ ꯖꯪꯉꯦ ꯍꯨꯅꯦꯟ ꯍꯥꯏꯅ ꯑꯩꯈꯣꯏꯅ ꯉꯁꯤ ꯃꯃꯤꯡ ꯈꯪꯅꯔꯤ꯫ ꯃꯗꯨꯒꯤ ꯖꯪꯉꯦ ꯍꯨꯅꯦꯟ ꯍꯥꯏꯁꯦ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝ ꯈꯨꯠ ꯃꯁꯥ ꯌꯥꯎꯔꯒ ꯀꯨꯐꯥꯔꯦ ꯃꯛꯀꯥꯒꯤ, ꯍꯥꯏꯕꯗꯤ ꯌꯦꯛꯅꯕ ꯗꯨꯁꯃꯟꯒ ꯂꯥꯟꯊꯦꯡꯅꯕ ꯆꯠꯅꯔꯦ꯫ ꯂꯥꯟꯊꯦꯡꯅꯕ ꯆꯠꯄ ꯃꯇꯝ ꯑꯗꯨꯒꯤ ꯃꯅꯨꯡꯗꯁꯨ ꯑꯜꯂꯥꯍꯒꯤ ꯅꯕꯤꯅ ꯈ꯭ꯋꯥꯏꯒꯤ ꯃꯀꯣꯛ ꯑꯣꯏꯅ ꯂꯨꯆꯤꯡꯕ ꯑꯣꯏꯅ ꯆꯠꯂꯝꯃꯤ ꯃꯐꯝ ꯑꯗꯨꯗ ꯍꯖꯔꯠ ꯈꯥꯂꯤꯗ ꯕꯤꯟ ꯋꯥꯂꯤꯗꯅ ꯑꯍꯥꯟꯕ ꯑꯣꯏꯅ ꯏꯁꯂꯥꯝꯒꯤꯗꯃꯛꯇꯅꯤ ꯍꯥꯏꯅ ꯑꯥꯔꯃꯤ ꯑꯃꯒꯨꯝꯅ ꯏꯆꯝ ꯆꯝꯅ ꯆꯠꯂꯝꯃꯦ, ꯑꯜꯂꯥꯍꯒꯤ ꯅꯕꯤꯅ ꯂꯨꯆꯤꯡꯕ ꯑꯣꯏꯔꯒ꯫ ꯑꯗꯨꯒ ꯑꯜꯂꯥꯍꯒꯤ ꯅꯕꯤ ꯑꯃꯁꯨꯡ ꯁꯍꯥꯕꯥꯏ ꯀꯤꯔꯥꯝ ꯄꯨꯝꯅꯃꯛꯁꯦ ꯂꯥꯟ ꯊꯦꯡꯅꯅꯤꯡꯉꯥꯏ ꯆꯠꯅꯤꯡꯉꯥꯏ ꯆꯤꯡ ꯑꯅꯤꯒꯤ ꯃꯔꯛꯇ ꯁꯝꯃꯒ ꯆꯠꯄ ꯃꯇꯝꯗ ꯏꯈꯪ ꯈꯪꯍꯧꯗꯅ ꯌꯦꯠ ꯑꯃꯁꯨꯡ ꯑꯣꯏꯔꯣꯝꯒꯤ ꯅꯥꯀꯟꯗꯒꯤ ꯇꯤꯔꯁꯤ ꯄꯪꯀꯥꯞꯇ ꯀꯥꯞꯁꯤꯜꯂꯛꯄ ꯃꯇꯝꯗ ꯃꯨꯁꯜꯃꯥꯟꯁꯤꯡꯅ ꯕꯦꯛ ꯍꯜꯂꯒ ꯆꯠꯂꯝꯃꯦꯕ꯫ ꯍꯌꯥꯇꯀꯤ ꯈꯥꯂꯤꯗ ꯕꯤꯟ ꯋꯥꯂꯤꯗꯁꯨ ꯕꯦꯛ ꯍꯜꯂꯒ ꯆꯠꯂꯝꯃꯤ꯫ ꯀꯔꯤ ꯏꯈꯪ ꯈꯪꯍꯧꯗꯅ ꯀꯥꯞꯁꯤꯜꯂꯛꯄ ꯃꯇꯝꯗ ꯏꯇꯅꯥ ꯗꯨꯁꯃꯟꯒꯤ ꯃꯤꯑꯣꯏ ꯌꯦꯛꯅꯕꯁꯤꯡꯒꯤ ꯂꯥꯟꯃꯤꯁꯤ ꯌꯥꯝꯃꯤ꯫ ꯑꯗꯣ ꯆꯠꯄ ꯃꯇꯝꯗ ꯃꯨꯁꯜꯃꯥꯟꯁꯤꯡꯒꯤ ꯁꯍꯥꯕꯥꯁꯤꯡ ꯑꯗꯨꯒꯤ ꯃꯅꯨꯡꯗꯒꯤ ꯒ꯭ꯔꯨꯞ ꯑꯃ ꯏꯂꯦꯡ ꯂꯦꯡꯗꯕꯗ ꯃꯐꯝꯗ ꯆꯞ ꯂꯥꯎꯅ ꯌꯨꯡꯉꯒ ꯂꯩꯕ, ꯑꯗꯨꯒ ꯁꯍꯥꯕꯥ ꯑꯇꯩꯁꯤꯡ ꯑꯗꯨꯅꯁꯨ ꯎꯔꯦ ꯕꯦꯛ ꯍꯜꯂ ꯆꯠꯄ ꯃꯇꯝꯗ꯫ ꯑꯗꯨꯒ ꯑꯇꯣꯞꯄ ꯑꯁꯣꯝꯗꯒꯤ ꯂꯥꯛꯏꯕ ꯀꯨꯐꯥꯔꯒꯤ ꯌꯦꯛꯅꯕ ꯗꯨꯁꯃꯟꯁꯤꯡ ꯑꯗꯨꯅꯁꯨ ꯌꯦꯡꯉꯦ, ꯀꯅꯥꯕꯨ ꯑꯣꯏꯔꯤꯕꯅꯣ? ꯑꯩꯈꯣꯏꯅ ꯑꯗꯨꯛ ꯌꯥꯝꯅ ꯇꯤꯔ ꯀꯥꯞꯁꯤꯜꯂꯕ ꯇꯦꯟ ꯀꯥꯞꯁꯤꯟꯕꯁꯤꯗ ꯐꯥꯎꯕ ꯃꯈꯣꯏꯅ ꯂꯦꯞꯄꯤꯕꯁꯤꯗꯒꯤ ꯈꯖꯤꯛ ꯐꯥꯎꯕ ꯂꯦꯡꯗꯕꯤꯗ ꯑꯗꯨꯃꯛ ꯂꯦꯞꯄꯒ ꯂꯩꯅꯦ ꯍꯥꯏꯅ ꯈꯜꯂꯒ ꯃꯈꯣꯏꯁꯤꯡ ꯑꯉꯛꯄ ꯐꯥꯎꯅꯔꯝꯃꯤ꯫ ꯑꯗꯨꯒ ꯌꯦꯛꯅꯕ ꯗꯨꯁꯃꯟꯁꯨ ꯄꯨꯔꯥ ꯆꯦꯟꯁꯤꯜꯂꯛꯂꯦ꯫ ꯂꯦꯀꯤꯟ ꯂꯦꯞꯄꯤꯕ ꯁꯍꯥꯕꯥ ꯃꯤꯑꯣꯏ ꯈꯔꯁꯤꯡ ꯑꯗꯨꯒꯤ ꯃꯅꯨꯡꯗꯁꯨ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝ ꯌꯥꯎꯔꯤꯕꯅꯦꯕ꯫ ꯑꯜꯂꯥꯍꯒꯤ ꯅꯕꯤꯅ ꯌꯦꯛꯅꯕ ꯗꯨꯁꯃꯟꯒꯤ ꯃꯥꯏꯀꯩꯗ ꯆꯠꯂꯦ, ꯑꯗꯨꯒ ꯑꯜꯂꯥꯍꯒꯤ ꯅꯕꯤꯅ ꯂꯥꯎꯏ, ꯑꯗꯨꯒ ꯑꯩꯅꯤ ꯃꯨꯍꯝꯃꯗ ꯍꯥꯏꯔꯤꯕ ꯑꯗꯨ ꯍꯖꯔꯠ ꯑꯕꯗꯨꯜꯂꯥꯍꯒꯤ ꯃꯆꯥꯅꯨꯄꯥ ꯑꯕꯗꯨꯜ ꯃꯨꯠꯇꯂꯤꯕꯀꯤ ꯃꯁꯨ ꯃꯛꯀꯥꯗ ꯑꯜꯂꯥꯍꯅ ꯅꯕꯤꯅꯤ ꯍꯥꯏꯅ ꯊꯥꯔꯛꯄ ꯃꯨꯍꯝꯃꯗ ꯑꯗꯨ ꯑꯩꯅꯤ ꯍꯥꯏꯅ ꯑꯜꯂꯥꯍꯒꯤ ꯅꯕꯤꯅ ꯗꯥꯋꯥ ꯇꯧꯏ꯫ ꯑꯜꯂꯥꯍꯅ ꯑꯩꯕꯨ ꯔꯁꯨꯜ ꯑꯣꯏꯅ ꯊꯥꯔꯛꯄꯅꯤ ꯍꯥꯏꯔꯦ꯫ ꯃꯇꯝ ꯑꯗꯨꯗ ꯇꯨꯡꯗ ꯍꯜꯂꯒ ꯆꯠꯈꯤꯕ ꯁꯍꯥꯕꯥꯁꯤꯡ ꯑꯗꯨ ꯂꯣꯏꯅꯃꯛꯁꯤꯡꯅ ꯏꯀꯥꯏꯕ ꯐꯥꯎꯔꯦ꯫ ꯑꯩꯈꯣꯏꯒꯤ ꯅꯕꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯃꯇꯣꯝ ꯈꯛꯇꯅ ꯌꯦꯛꯅꯕ ꯗꯨꯁꯃꯟꯁꯤꯡ ꯑꯁꯤꯒ ꯃꯔꯛꯇ ꯂꯩꯔꯒ ꯃꯈꯣꯏꯅ ꯀꯩꯗꯧꯕ ꯍꯥꯏꯕꯁꯤ ꯍꯥꯏꯅ ꯃꯗꯨꯗꯒꯤꯗꯤ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝ ꯑꯗꯨꯅ 1,00,000 ꯑꯜꯂꯥꯍꯒꯤ ꯅꯕꯤ ꯂꯥꯟ ꯑꯇꯣꯞꯄꯗ ꯑꯜꯂꯥꯍꯒꯤ ꯅꯕꯤꯅ ꯌꯥꯎꯗ꯭ꯔꯒꯁꯨ ꯈꯥꯂꯤꯗ ꯕꯤꯟ ꯋꯥꯂꯤꯗ ꯑꯗꯨꯅ ꯏꯁꯂꯥꯝꯒꯤ ꯂꯥꯟꯕꯨꯡ ꯈꯨꯗꯤꯡꯃꯛꯇ ꯈ꯭ꯋꯥꯏꯗꯒꯤ ꯃꯀꯣꯛ ꯊꯪꯕ ꯑꯣꯏꯇꯥꯔꯒꯁꯨ, ꯂꯦꯀꯤꯟ ꯅꯕꯤꯗꯒꯤꯗꯤ ꯍꯦꯟꯗꯦ ꯍꯥꯏꯕꯗꯨ ꯑꯜꯂꯥꯍꯅ ꯇꯥꯛꯑꯕꯅꯦꯕ ꯅꯕꯤꯅ꯫ ꯑꯗꯨꯅ ꯈꯥꯂꯤꯗ ꯕꯤꯟ ꯋꯥꯂꯤꯗ ꯑꯃꯁꯨꯡ ꯑꯇꯣꯞꯄ ꯁꯍꯥꯕꯥ ꯈꯨꯗꯤꯡꯃꯛꯁꯤꯡ ꯂꯣꯏꯅꯃꯛꯁꯤꯡ ꯑꯁꯤ ꯑꯜꯂꯥꯍꯒꯤ ꯅꯕꯤꯒꯤ ꯊꯧꯅꯥ ꯑꯃꯁꯨꯡ ꯃꯑꯣꯡ ꯃꯇꯧꯗꯨ ꯎꯕ ꯃꯇꯝꯗꯗꯤ ꯕꯛ ꯂꯥꯎꯅ ꯆꯦꯟꯈꯠꯂꯤ, ꯑꯗꯨꯒ ꯖꯝ ꯂꯥꯎꯅ ꯀꯨꯐꯥꯔ ꯌꯦꯛꯅꯕꯁꯤꯡꯒ ꯂꯥꯟꯕꯨꯡꯗ ꯂꯥꯟꯊꯦꯡꯅꯔꯦ꯫ ꯑꯗꯨꯒ ꯃꯨꯁꯜꯃꯥꯟꯁꯤꯡ ꯑꯗꯨꯅ ꯑꯜꯂꯥꯍ ꯇꯕꯥꯔꯛ ꯇꯥꯂꯥꯅ ꯃꯐꯝ ꯑꯗꯨ ꯂꯥꯜ ꯑꯗꯨ ꯉꯝꯍꯜꯂꯦ꯫ ꯑꯗꯨꯒꯤ ꯃꯇꯨꯡꯗ ꯃꯨꯁꯜꯃꯥꯟꯁꯤꯡ ꯃꯛꯀꯥꯗꯒꯤ ꯃꯥꯏꯀꯩꯗ ꯑꯃꯨꯛ ꯍꯜꯂꯛꯂꯝꯃꯤ꯫ ꯃꯔꯝ ꯑꯁꯨꯝ ꯇꯧꯗꯨꯅ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝ ꯃꯇꯝ ꯈꯔꯒꯤ ꯃꯇꯨꯡꯗ, ꯁꯤꯗꯒꯤ ꯆꯍꯤ ꯈꯔ ꯂꯩꯔꯕꯒꯤ ꯃꯇꯨꯡꯗ, ꯃꯇꯝ ꯈꯔꯒꯤ ꯃꯇꯨꯡꯗ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝ ꯗꯨꯅꯤꯌꯥꯗꯒꯤ ꯂꯩꯈꯤꯗ꯭ꯔꯕ ꯃꯇꯨꯡꯗꯗꯤ ꯑꯕꯨ ꯕꯀꯔ ꯁꯤꯗꯤꯛ ꯔꯖꯤꯌꯜꯂꯥꯍꯨ ꯇꯥꯂꯥ ꯑꯟꯍꯨꯅ ꯈꯂꯤꯐꯥ ꯅꯤꯡꯊꯧ ꯑꯣꯏꯔꯕ ꯃꯇꯝꯗ ꯍꯖꯔꯠ ꯈꯥꯂꯤꯗ ꯕꯤꯟ ꯋꯥꯂꯤꯗꯀꯤ ꯃꯇꯥꯡꯗ ꯃꯥꯅ ꯄꯥꯎ ꯑꯃꯗꯤ ꯃꯨꯁꯜꯃꯥꯟꯁꯤꯡ ꯑꯗꯨ ꯃꯥꯅ ꯅꯤꯡꯊꯧ ꯑꯣꯏꯔꯛꯑ ꯃꯇꯝꯗ ꯑꯥꯔꯃꯤꯁꯤꯡ ꯑꯗꯨꯒꯤꯗꯃꯛꯇ ꯈ꯭ꯋꯥꯏꯗꯒꯤ ꯂꯨꯆꯤꯡꯕ ꯑꯃ ꯑꯣꯏꯅꯤꯡꯉꯥꯏꯗꯃꯛꯇ ꯗꯔꯀꯥꯔ ꯑꯣꯏꯕꯅꯤꯅ, ꯃꯇꯝ ꯑꯗꯨꯗ ꯃꯥꯅ ꯈꯪꯉꯤꯕꯅꯤ, ꯈꯥꯂꯤꯗ ꯕꯤꯟ ꯋꯥꯂꯤꯗꯁꯦ ꯑꯆꯧꯕ ꯂꯨꯆꯤꯡꯕ ꯑꯃ, ꯑꯐꯥꯎꯕ ꯃꯤ ꯑꯃꯅꯤ ꯍꯥꯏꯕꯁꯤ꯫ ꯃꯥꯒꯤ ꯃꯃꯥꯟꯅꯕ ꯑꯃ ꯀꯧꯔꯦ, ꯑꯗꯨꯒ ꯃꯥꯅ ꯍꯪꯉꯦ, "ꯑꯩ ꯈꯥꯂꯤꯗ ꯕꯤꯟ ꯋꯥꯂꯤꯗꯀꯤ ꯃꯇꯥꯡꯗ ꯅꯪ ꯋꯥꯐꯝ ꯈꯛꯇꯪ ꯍꯥꯏꯔꯛꯑꯣ, ꯇꯥꯒꯦꯅ"꯫ ꯑꯗꯣ ꯑꯜꯂꯥꯍꯒꯤ ꯅꯕꯤ ꯍꯧꯖꯤꯛꯀꯤ ꯁꯍꯥꯕꯥ ꯑꯗꯨꯅ ꯈꯥꯂꯤꯗ ꯕꯤꯟ ꯋꯥꯂꯤꯗꯇꯤ ꯌꯥꯝꯅ ꯀꯩꯒꯨꯝꯅ ꯊꯧꯅꯥ ꯂꯩꯕ, ꯃꯥꯅ ꯆꯪꯈꯤꯕ ꯃꯇꯝꯗ ꯃꯥꯏ ꯄꯥꯛꯄ, ꯀꯅꯥꯒꯨꯝꯕ ꯃꯤ ꯑꯃꯕꯨꯅ ꯃꯉꯣꯟꯗ ꯍꯥꯠꯄ ꯉꯝꯗꯕ, ꯂꯦꯀꯤꯟ ꯍꯧꯗꯣꯡꯗꯒꯨꯝꯅ, ꯍꯥꯏꯕꯗꯤ ꯌꯥꯝꯅ ꯁꯕꯔ ꯌꯥꯝꯅ ꯀꯟꯕ, ꯀꯩꯗꯒꯨꯝꯅ ꯃꯄꯥꯡ ꯌꯥꯝꯅ ꯀꯟꯕ, ꯑꯃꯁꯨꯡ ꯏꯃꯥꯟ ꯌꯥꯝ ꯂꯩꯕ, ꯃꯍꯥꯛꯄꯨ ꯎꯕ ꯃꯇꯝꯗ ꯍꯦꯛꯇ ꯂꯥꯟꯕꯨꯡ ꯆꯠꯈꯤꯕ ꯃꯇꯝꯗ ꯃꯍꯥꯛꯄꯨ ꯌꯥꯎꯔꯗꯤ ꯍꯦꯛꯇ ꯃꯥꯏ ꯄꯥꯛꯄ ꯑꯗꯨꯒꯨꯝꯂꯕ ꯑꯐꯕ ꯃꯤ ꯑꯃꯅꯤ ꯍꯥꯏꯕ ꯃꯇꯝꯗ, ꯑꯕꯨ ꯕꯀꯔ ꯁꯤꯗꯤꯛ ꯔꯖꯤꯌꯜꯂꯥꯍꯨ ꯇꯥꯂꯥ ꯑꯟꯍꯨꯅ ꯅꯤꯡꯊꯧ ꯑꯣꯏꯔꯛꯑꯕ ꯃꯇꯝꯗ ꯃꯍꯥꯛꯄꯨ ꯍꯜꯂꯒ ꯑꯃꯨꯛꯀ ꯀꯃꯥꯟꯗꯔ ꯑꯣꯏꯅ, ꯃꯀꯣꯛ ꯑꯣꯏꯅ ꯊꯝꯂꯝꯃꯤ꯫ ꯕꯍꯔꯍꯥꯜ, ꯑꯁꯨꯝ ꯇꯧꯗꯨꯅ ꯈꯥꯂꯤꯗ ꯕꯤꯟ ꯋꯂꯤꯗ, ꯑꯜꯂꯥꯍ ꯇꯕꯥꯔꯛ ꯇꯥꯂꯥꯅ ꯃꯍꯥꯛꯀꯤ ꯃꯃꯤꯡ ꯑꯃꯁꯨꯡ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯃꯍꯥꯛꯀꯤ ꯃꯃꯤꯡ ꯁꯩꯐꯨꯜꯂꯥꯍ ꯍꯥꯏꯅ ꯊꯣꯟꯕꯅꯦꯕ꯫ ꯑꯜꯂꯥꯍ ꯇꯕꯥꯔꯛ ꯇꯥꯂꯥꯅ ꯑꯗꯨꯒꯨꯝꯂꯕ ꯁꯍꯥꯕꯥ ꯑꯗꯨ ꯁꯤꯕ ꯃꯇꯝꯗ ꯂꯥꯟꯕꯨꯡ ꯑꯃꯐꯥꯎꯗ ꯃꯥ ꯁꯍꯤꯗ ꯑꯣꯏꯍꯟꯕ ꯉꯝꯍꯟꯈꯤꯗꯦꯕ꯫ ꯑꯜꯂꯥꯍ ꯇꯕꯥꯔꯛ ꯇꯥꯂꯥꯅ ꯑꯋꯥꯡꯕ ꯊꯥꯛꯇ ꯃꯍꯥꯛꯄꯨ ꯖꯟꯅꯇꯨꯜ ꯐꯤꯔꯗꯧꯁꯇ ꯊꯝꯕꯤꯕ ꯑꯣꯏꯁꯅꯨ꯫ ꯏꯁꯂꯥꯝꯒꯤꯗꯃꯛꯇ ꯌꯥꯝꯅ ꯃꯇꯤꯛ ꯃꯒꯨꯟ ꯂꯩꯔꯕ, ꯊꯧꯅꯥ ꯂꯩꯕ ꯑꯗꯨꯒꯨꯝꯂꯕ ꯅꯨꯄꯥ ꯑꯃꯅꯤ ꯍꯖꯔꯠ ꯈꯥꯂꯤꯗ ꯕꯤꯟ ꯋꯂꯤꯗ ꯍꯥꯏꯔꯤꯕ ꯑꯁꯤ꯫ ꯕꯁ, ꯁꯕꯁꯀ꯭ꯔꯥꯏꯕ꯫